ꯑꯩ ꯉꯥꯛꯇꯪ ꯂꯦꯞꯄꯦ꯫ ꯑꯩꯒꯤ ꯏꯆꯟ ꯖꯨꯂꯤꯌꯥ, ꯑꯩꯈꯣꯏꯒꯤ ꯑꯗꯨꯅ ꯏꯆꯟ ꯖꯨꯂꯤꯌꯥ ꯑꯩꯈꯣꯏꯒꯤ ꯆꯦ ꯍꯥꯏꯔꯤꯕ ꯑꯩꯈꯣꯏꯒꯤ ꯁꯨꯔꯦ꯫ ꯑꯩꯈꯣꯏꯒꯤ ꯄ꯭ꯔꯥꯏꯚꯦꯠ ꯑꯣꯔꯒꯅꯥꯏꯖꯦꯁꯟ ꯃꯔꯛꯇꯒꯤ ꯏꯆꯟ ꯖꯨꯂꯤꯌꯥ ꯑꯩꯈꯣꯏ ꯂꯥꯛꯑꯦ꯫ ꯃꯌꯥꯝꯅ ꯖꯨꯂꯤꯌꯥ, ꯖꯨꯂꯤꯌꯥ ꯍꯥꯏꯅ ꯑꯗꯨꯒ ꯏꯁꯇꯥꯐꯁꯨ ꯌꯥꯎꯔꯦ, ꯑꯩꯈꯣꯏ ꯌꯥꯎꯖꯔꯦ꯫ ꯀꯦꯃꯦꯔꯥ꯫ ꯃꯅꯤꯄꯨꯔꯁꯦ ꯃꯅꯤꯄꯨꯔ ꯅꯦꯠꯋꯥꯛꯁꯦ ꯌꯥꯗ꯭ꯔꯦ꯫ ꯂꯣꯏ ꯆꯠꯂꯦ꯫ ꯑꯩꯈꯣꯏꯅ ꯀꯨꯀꯤ ꯅꯥꯔꯀꯣ ꯇꯦꯔꯣꯔꯤꯁꯁꯤꯡꯅ ꯅꯣꯡꯃꯩ ꯀꯥꯞꯄ ꯂꯦꯞꯄꯦ ꯍꯥꯏꯕ ꯑꯩꯈꯣꯏ ꯂꯥꯟ ꯅꯠꯇꯦ꯫ ꯌꯥꯝ ꯁꯥꯊꯤꯕ ꯗ꯭ꯔꯒꯀꯤ ꯂꯥꯟ ꯑꯃ ꯑꯩꯈꯣꯏꯗ ꯆꯪꯁꯤꯜꯂꯛꯏ ꯍꯥꯏꯇꯥꯔꯦ꯫ ꯀꯔꯝꯕ ꯂꯥꯟ? ꯉꯁꯤ ꯃꯅꯤꯄꯨꯔ ꯋꯥꯔ ꯗ꯭ꯔꯒ ꯃꯤꯁꯟ ꯑꯃꯒꯤ ꯃꯅꯨꯡꯗ ꯆꯪꯁꯤꯜꯂꯛꯄ ꯄꯣꯄꯤꯁꯦ ꯗ꯭ꯔꯒꯀꯤ ꯋꯥꯔ ꯑꯃꯒꯤ ꯗ꯭ꯔꯒꯀꯤ ꯃꯅꯨꯡ ꯆꯜꯂꯤꯕ ꯄꯣꯄꯤ ꯊꯥꯕ ꯌꯥꯔꯣꯏ ꯍꯥꯏꯕ ꯃꯤꯁꯟꯗꯣ ꯁꯤꯒꯤ ꯌꯦꯡꯕꯤꯌꯣꯕꯀꯣ꯫ ꯂꯧ ꯄꯔꯤ ꯂꯝ ꯑꯦꯀꯔ 2, ꯑꯦꯀꯔ 100, 100 ꯉꯁꯤ ꯄꯣꯄꯤ ꯊꯥꯔꯤꯁꯦ ꯁꯤ ꯅꯠꯇꯦ꯫ ꯃꯣꯏꯅ ꯑꯩꯒꯤ ꯆꯨꯝꯒꯤ ꯃꯅꯤꯄꯨꯔ ꯑꯍꯥꯟꯕ ꯃꯌꯥꯝ ꯄꯤꯖꯔꯦ꯫ ꯃꯁꯤ ꯑꯩꯈꯣꯏ ꯒ꯭ꯌꯥꯟ ꯇꯥꯕ ꯑꯃ ꯆꯪꯉꯤ꯫ ꯑꯗꯣ ꯃꯣꯏꯒꯤ ꯕꯤꯖꯤꯅꯦꯁ ꯃꯁꯤ ꯑꯩꯈꯣꯏꯗ ꯂꯥꯛꯂꯦ꯫ ꯃꯁꯤ ꯑꯩꯈꯣꯏ ꯁꯦꯝꯕ ꯆꯪꯉꯦ꯫ ꯀꯣ? ꯑꯗꯣ ꯃꯅꯤꯄꯨꯔ ꯅꯍꯥꯁꯤ ꯌꯥꯝꯅ ꯆꯥꯎꯋꯤ꯫ ꯀ꯭ꯋꯦꯁꯆꯟ ꯍꯪꯕ ꯑꯩꯈꯣꯏ ꯇꯣꯛꯁꯦ꯫ ꯃꯁꯤ ꯆꯠꯁꯦ, ꯈꯪꯕ ꯌꯥꯕ ꯀꯣ, ꯑꯩꯈꯣꯏ ꯃꯁꯤ ꯈꯪꯃꯤꯟꯅꯕ ꯃꯔꯨ ꯑꯣꯏꯔꯦ꯫ ꯅꯦꯄꯥꯜꯗ ꯄꯔꯥ ꯑꯃ ꯑꯣꯏꯅ ꯑꯩꯈꯣꯏꯅ ꯌꯦꯡꯃꯤꯟꯅꯕ ꯌꯥꯏ꯫ ꯀꯣ, ꯖꯦꯟ ꯍꯥꯏꯗꯤ ꯍꯧꯔꯤꯕ ꯅꯍꯥ ꯑꯃ ꯂꯩꯔꯦ꯫ ꯃꯁꯤ ꯄꯣꯂꯤꯇꯤꯁꯤꯌꯥꯟꯁꯤꯡꯅ ꯈꯔ ꯌꯥꯝꯅ ꯑꯩꯈꯣꯏ ꯄꯥ ꯄꯔꯤꯕꯗ ꯑꯣꯏꯔꯝꯃꯤ꯫ ꯃꯃꯥ ꯂꯩꯕꯥꯛ ꯅꯨꯡꯁꯤꯗꯕ, ꯃꯔꯝꯗꯝ ꯅꯨꯡꯁꯤꯗꯕ, ꯍꯧꯔꯛꯏꯕ ꯅꯨꯡꯁꯤꯗꯕ, ꯉꯥꯏꯍꯥꯛꯀꯤ ꯃꯥꯒꯤ ꯚꯣꯠ ꯀꯥꯅꯕ ꯍꯣꯠꯅꯕ ꯃꯇꯝꯗ ꯍꯧꯔꯛꯏꯕ ꯃꯤꯑꯣꯏ ꯀꯌꯥ ꯑꯃ ꯃꯁꯤ ꯊꯋꯥꯏ ꯌꯥꯝꯁꯦ ꯑꯩꯈꯣꯏ ꯃꯤꯌꯥꯝꯅ ꯄꯨꯔꯥ ꯇꯧꯔꯦ꯫ ꯑꯩꯈꯣꯏꯅ ꯄꯤꯔꯤꯕ ꯑꯩꯈꯣꯏꯒꯤ ꯔꯥꯏꯠ ꯃꯌꯥꯝ ꯑꯃ ꯁꯔꯦꯟꯗꯔ ꯑꯩꯈꯣꯏ ꯑꯁꯤꯗꯤ ꯍꯣꯔꯦꯟ ꯅꯍꯥ ꯃꯌꯥꯝ ꯑꯩꯈꯣꯏꯅ ꯉꯁꯤ ꯃꯣꯏꯅ ꯈꯪꯃꯤꯟꯅꯁꯦ꯫ ꯀ꯭ꯋꯦꯁꯆꯟ ꯍꯪꯒꯦ꯫ ꯉꯁꯤꯗꯤ ꯁꯤ ꯑꯦꯔꯤꯌꯥꯗ, ꯇꯝꯄꯥꯛꯀꯤ ꯑꯦꯔꯤꯌꯥꯁꯤꯗ ꯅꯣꯟ ꯄꯤꯛ ꯑꯃ ꯂꯩꯔꯕꯁꯤ ꯀꯝꯃꯨꯅꯤꯇꯤ ꯑꯃ ꯆꯪꯕ ꯌꯥꯍꯟꯗ꯭ꯔꯤ꯫ ꯗꯦꯜꯂꯤ ꯌꯨꯅꯤꯚꯔꯁꯤꯇꯤ ꯆꯪꯕ ꯌꯥꯗ꯭ꯔꯦ ꯍꯥꯏ꯫ MLAꯁꯤꯡꯗꯣ ꯃꯃꯤꯡ ꯃꯆꯥ ꯂꯩꯕ ꯈꯔ ꯂꯩꯕ ꯅꯨꯡꯁꯤꯅ MLA ꯑꯣꯏꯕꯁꯨ ꯄ꯭ꯔꯖꯥꯗ ꯃꯊꯥ ꯇꯧꯕ, ꯄ꯭ꯔꯖꯥꯗ ꯑꯋꯥꯕ ꯄꯤꯔꯤꯕꯁꯤ ꯀꯅꯥ ꯀꯅꯥ ꯁꯦꯝꯗꯣꯛꯄ ꯇꯧꯈ꯭ꯔꯦ? ꯑꯩꯈꯣꯏ ꯃꯌꯥꯝꯒꯤ ꯑꯩꯈꯣꯏ ꯃꯌꯥꯝꯒꯤ ꯊꯧꯅꯥꯅꯤ꯫ ꯆꯥꯎꯈꯠꯄꯒꯤ ꯂꯝꯖꯦꯜ ꯁ꯭ꯇꯦꯠꯁꯤꯒ ꯃꯥꯟꯅꯅ ꯑꯩꯈꯣꯏ ꯃꯌꯥꯝꯒꯤ ꯄꯤꯕꯗꯣ꯫ ꯉꯁꯥꯏ ꯑꯦꯔꯤꯌꯥꯗ ꯑꯩꯈꯣꯏ ꯌꯥꯝ ꯆꯨꯝꯅ ꯁꯥꯡꯅ ꯃꯤꯌꯥꯝꯒꯤ ꯂꯤꯗꯔ ꯀꯌꯥ ꯇꯧꯈꯤ꯫ ꯆꯥꯎꯈꯠꯈ꯭ꯔꯦ꯫ ꯀꯅꯥꯅ ꯄꯨꯊꯣꯛꯈꯤꯕ? ꯀꯅꯥꯅ ꯉꯁꯤ MLA ꯐꯪꯍꯧꯔꯒ ꯉꯁꯤ ꯊꯕꯛ ꯌꯥꯎ? ꯅꯨꯡꯁꯤꯅꯅꯕ ꯂꯝꯕꯤ ꯑꯣꯏꯔꯛꯅꯕ ꯍꯣꯠꯅꯕ ꯃꯇꯝꯗ IDP ꯃꯌꯥꯝ ꯑꯩꯅ ꯇꯝꯖꯒꯦ ꯍꯥꯏ꯫ ꯑꯃꯒꯤꯁꯨ ꯑꯃꯒꯤꯁꯨ ꯑꯩꯈꯣꯏ ꯈꯔ ꯁꯤꯗꯤ ꯀꯔꯤꯅꯣ ꯍꯥꯏ? ꯀꯅꯥ ꯍꯥꯏꯒꯅꯣ? ꯈꯔ ꯄꯤꯔꯤꯕ ꯅꯨꯡꯁꯤꯅꯍꯟꯅ ꯍꯧꯖꯤꯛ ꯄꯩꯁꯥ ꯑꯗꯣ ꯄ꯭ꯔꯖꯥ ꯑꯃ ꯑꯣꯏꯅ ꯏꯆꯟꯒꯤ ꯃꯉꯥꯏ ꯃꯈꯣꯏꯒꯤ ꯂꯥꯏ ꯁꯤꯖꯤꯟꯅꯔꯛ ꯏꯆꯟꯁꯤꯡꯒꯤ ꯑꯣꯏꯕ ꯏꯆꯟ ꯁꯤꯖꯤꯟꯅꯔꯛ ꯇꯥꯔꯒꯗꯤ ꯃꯄꯨꯡ ꯑꯃ ꯑꯣꯏꯅ ꯑꯩꯈꯣꯏꯅ ꯏꯆꯟꯒꯤꯗꯃꯛ ꯍꯥꯏꯕꯗꯤ ꯃꯐꯝ ꯆꯥꯅ ꯊꯣꯛꯈꯤꯗꯦ꯫ ꯏꯁꯣꯔ ꯂꯨꯅ ꯌꯥꯎꯔꯛꯄꯅꯤ꯫ ꯑꯗꯣ ꯆꯥꯛ ꯌꯥꯎꯈꯤꯕ ꯃꯌꯨꯝꯗꯨ ꯃꯤꯅ ꯃꯩ ꯊꯥꯛꯀꯦꯔꯥ? ꯃꯌꯨꯝꯗꯨ ꯃꯩ ꯊꯥꯛꯀꯦꯔꯥ? ꯄ꯭ꯔꯣꯇꯦꯛ ꯇꯧꯕ ꯄꯩꯁꯥ ꯌꯥꯗꯦ꯫ ꯀꯅꯥ ꯇꯧꯗꯣꯔꯤ? ꯑꯗꯣ ꯌꯨꯝ ꯃꯩ ꯊꯥꯕ ꯂꯥꯛꯄ ꯏꯆꯦ ꯏꯆꯟ ꯃꯌꯥꯝꯒꯤ ꯂꯥꯏ ꯂꯥꯛꯄ ꯃꯌꯥꯝꯗꯣ ꯑꯗꯨ ꯀꯔꯝ ꯗꯥꯏꯇ ꯂꯧꯗꯣꯏꯅꯣ? ꯃꯁꯤ ꯑꯩꯈꯣꯏ ꯀꯔꯤ ꯇꯧꯗ꯭ꯔꯦ? ꯑꯗꯨꯝ ꯊꯥꯗꯣꯛꯑꯦ꯫ ꯃꯗꯨ ꯌꯥꯝ ꯑꯗꯨ ꯄ꯭ꯔꯃꯥꯟ ꯊꯤꯗꯣꯛꯎꯅꯦ꯫ ꯏꯃꯥ ꯋꯥꯊꯤꯒꯤ ꯃꯌꯥꯝ ꯄꯤꯕ ꯃꯌꯥꯝꯗꯣ ꯍꯥꯏꯔꯤꯕ ꯑꯩ ꯊꯤꯗꯣꯛꯎ꯫ ꯌꯥꯗꯣꯏꯔꯣ? ꯑꯃꯁꯨ ꯀꯩꯅꯣ, ꯅꯨꯡꯁꯤꯅꯕ ꯑꯣꯏꯕ ꯁꯦꯝꯕꯤꯔꯣ ꯍꯥꯏꯅ ꯀꯩꯗꯧꯋꯦ? ꯁꯤꯗ ꯉꯁꯤ ꯄ꯭ꯔꯖꯥ ꯍꯥꯏꯅ ꯂꯩ꯫ ꯅꯍꯥ ꯅꯍꯥ ꯇꯨꯡꯒꯤ ꯐ꯭ꯌꯨꯆꯔ ꯀꯅꯥ ꯂꯥꯏ ꯐꯔꯦ, ꯍꯣꯔꯦꯟ ꯌꯦꯡꯕ ꯆꯍꯤ 2 ꯊꯥ 8 ꯁꯨꯔꯦ꯫ ꯆꯍꯤ 3 ꯐꯥꯔꯛꯄꯗꯤ ꯂꯥꯟ ꯇꯧꯗꯕ, ꯂꯥꯟ ꯇꯧꯗꯕ ꯑꯩꯈꯣꯏꯒꯤ ꯑꯋꯥꯕꯁꯦ ꯈꯔ ꯃꯈꯩ ꯈꯪꯉꯒꯁꯨ ꯃꯦꯛꯁꯤꯃꯝ ꯐꯥꯎ ꯌꯦꯡꯕ ꯉꯝꯗꯦ꯫ ꯂꯥꯟꯖꯦꯟꯅꯔꯒ ꯂꯩꯕ ꯀꯨꯀꯤꯒꯤ ꯂꯩꯕ ꯑꯗꯨꯝ ꯄꯩꯁꯥ ꯄꯨꯖꯕ ꯉꯥꯏ, ꯃꯩꯇꯩꯒꯤ ꯑꯗꯨꯝ ꯄꯨꯖꯕ ꯉꯥꯏ꯫ ꯃꯣꯏꯅ ꯑꯋꯥꯕ ꯃꯣꯏꯅ ꯄꯨꯖꯩ꯫ ꯑꯗꯨꯒꯤ ꯑꯋꯥꯕꯗꯣ ꯍꯧꯖꯤꯛ ꯀꯔꯤ ꯄꯤꯔꯒꯦ ꯍꯥꯏꯕ ꯑꯗꯨ ꯍꯧꯔꯛꯏꯕ ꯅꯍꯥ ꯃꯌꯥꯝꯅ ꯑꯩꯈꯣꯏ ꯁꯤꯜꯂꯣ꯫ ꯁꯤꯜꯂꯣ꯫ ꯃꯅꯤꯄꯨꯔꯁꯦ ꯁꯤ ꯌꯥꯝꯅ ꯌꯥꯝꯅ ꯍꯩꯕ ꯁ꯭ꯀ꯭ꯔꯤꯞ ꯔꯥꯏꯇꯔ, ꯐꯤꯂꯝꯗ ꯍꯥꯏꯔꯒ ꯑꯩꯈꯣꯏꯒꯤ ꯁ꯭ꯀ꯭ꯔꯤꯞ ꯔꯥꯏꯇꯔ ꯑꯣꯏꯕ ꯃꯤꯑꯣꯏ ꯑꯃꯒ ꯐꯤꯂꯝꯗꯨ ꯄꯩꯁꯥ ꯃꯌꯥꯝ ꯊꯥꯗꯕ ꯄ꯭ꯔꯣꯗ꯭ꯌꯨꯁꯔ ꯑꯃꯒ, ꯑꯗꯨꯒ ꯄ꯭ꯔꯣꯗ꯭ꯌꯨꯁꯔ ꯑꯃꯗꯤ ꯁ꯭ꯀ꯭ꯔꯤꯞ ꯔꯥꯏꯇꯔ ꯏꯔꯤꯕ ꯀꯥꯡꯕꯨꯁꯤꯡꯗꯣ ꯐꯤꯂꯝ ꯑꯣꯏꯅ ꯑꯦꯛ ꯇꯧꯅꯕ ꯗꯥꯏꯔꯦꯛꯇꯔ ꯑꯃꯒ, ꯑꯗꯨꯒ ꯃꯤꯑꯣꯏ ꯈꯔ ꯃꯅꯤꯄꯨꯔꯁꯦ ꯂꯤꯂꯥ ꯁꯥꯟꯅꯔ ꯂꯩ ꯀꯥꯎꯕꯁꯦ꯫ ꯑꯗꯨꯒ ꯂꯤꯂꯥ ꯁꯥꯟꯅꯔꯤꯕ ꯃꯌꯥꯝꯗꯣ ꯀꯅꯥꯅ ꯄꯤꯗ꯭ꯔꯦ ꯍꯥꯏꯔꯗꯤ ꯌꯨꯊ, ꯃꯥꯡꯗ ꯂꯩꯔꯤꯕ ꯆꯦꯛꯁꯦ ꯃꯌꯥꯝ, ꯃꯥꯡꯗ ꯂꯩꯔꯤꯕ ꯅꯍꯥ ꯃꯌꯥꯝ ꯂꯩ꯫ ꯑꯩꯈꯣꯏꯒꯤ ꯐ꯭ꯌꯨꯆꯔ ꯍꯥꯏꯕ ꯇꯥꯔꯦ꯫ ꯉꯁꯤ ꯀ꯭ꯂꯥꯁ ꯑꯩ 12 ꯂꯣꯏꯔꯒ, ꯒ꯭ꯔꯦꯖꯨꯑꯦꯁꯟ ꯂꯣꯏꯔꯒ ꯑꯩ ꯇꯣꯉꯥꯟꯕ ꯑꯩꯒꯤ ꯍꯣꯞ, ꯑꯩ ꯏꯟꯖꯤꯅꯤꯌꯥꯔ ꯑꯣꯏꯒꯅꯤ, ꯑꯩ ꯗꯣꯛꯇꯔ ꯑꯣꯏꯒꯅꯤ, ꯑꯩ ꯁꯥꯏꯟꯇꯤꯁ ꯑꯣꯏꯒꯅꯤ, ꯑꯩ ꯕꯤꯖꯤꯅꯦꯁ ꯇꯧꯒꯅꯤ, ꯅꯠꯇ꯭ꯔꯒ ꯑꯩ ꯀꯩꯗꯧꯕ ꯁꯥꯗꯦ꯫ ꯑꯁꯤ ꯃꯅꯤꯄꯨꯔꯗ ꯍꯥꯏꯕꯤꯌꯨ꯫ ꯀꯔꯤ ꯑꯁꯥ ꯉꯝꯃꯒꯦ? ꯀꯔꯤ ꯑꯁꯥ ꯉꯝꯃꯒꯦ? ꯑꯁꯤ ꯇꯣꯇꯦꯜ ꯍꯥꯠꯄꯤꯔꯦꯕ꯫ ꯑꯁꯤ ꯀꯅꯥꯅꯣ? ꯃꯗꯨ ꯑꯩꯈꯣꯏꯅ ꯑꯗꯨꯒꯤ ꯑꯁꯥ ꯌꯨꯠ ꯊꯕꯛ ꯃꯌꯥꯝꯁꯤꯡ ꯑꯁꯤ ꯌꯦꯡꯉꯣ꯫ ꯃꯥꯒꯤ ꯃꯌꯨꯝ ꯌꯦꯡꯉꯣ꯫ ꯀꯔꯤ ꯑꯋꯥꯕ ꯂꯩꯒꯦ? ꯑꯗꯣ ꯇꯧꯔꯤꯕ ꯑꯁꯤ ꯇꯥꯛꯄꯤꯕ ꯂꯥꯏꯁꯤ ꯇꯨꯡꯒꯤ ꯑꯁꯥ ꯂꯩꯔꯦ꯫ ꯍꯥꯏꯇꯥꯔꯦ, ꯑꯩꯈꯣꯏꯁꯤ how many years? ꯆꯍꯤ ꯀꯌꯥ ꯑꯃ ꯉꯥꯏꯒꯦ ꯍꯥꯏꯕꯅꯣ? ꯏꯔꯥꯡ ꯇꯧꯕ ꯍꯥꯏꯕ ꯅꯠꯇꯦ꯫ ꯏꯁꯥꯅ ꯏꯁꯥꯒꯤ ꯔꯥꯏꯠ ꯑꯩꯈꯣꯏꯒꯤ ꯑꯁꯥ ꯑꯣꯏꯕ ꯇꯥꯏ ꯃꯌꯥꯝꯅ꯫ ꯑꯗꯨ ꯑꯁꯥ ꯂꯥꯎ ꯆꯪꯉꯤ, ꯈꯪꯕ ꯆꯪꯉꯤ꯫ ꯏꯆꯟ ꯈꯨꯁꯤ ꯍꯧꯖꯤꯛ ꯃꯌꯥꯝ ꯐꯦꯃꯤꯂꯤ ꯑꯍꯜ ꯃꯌꯥꯝ ꯀꯣ, ꯃꯃꯥ ꯃꯄꯥꯅ ꯃꯆꯥ ꯃꯔꯤ ꯄꯣꯛꯄ ꯃꯇꯝꯗ, ꯃꯆꯥ ꯑꯍꯨꯝ ꯃꯔꯤ ꯄꯣꯛꯄ ꯃꯇꯝꯗ, ꯑꯦꯛꯁꯦꯞ ꯐꯪꯕ ꯊꯕꯛ ꯑꯃ ꯇꯧꯔ ꯂꯣꯏꯔꯦ, ꯃꯤꯗꯨꯅ ꯂꯥꯛꯑꯦ꯫ ꯑꯇꯩ ꯀꯩꯗꯧꯔꯦ? ꯈꯤꯇꯪ ꯆꯥꯎꯈ꯭ꯔꯦꯅꯦ꯫ ꯀ꯭ꯂꯥꯁ ꯑꯃ ꯇꯧꯕꯗ ꯅꯤꯉꯣꯜ ꯐꯦꯃꯤꯂꯤ ꯂꯥꯏꯐꯁꯦ ꯃꯣꯏꯅ ꯈꯟꯕꯤꯔꯝꯂꯦ꯫ ꯃꯁꯤ ꯆꯥꯎꯈꯠꯂꯛꯀꯗꯕꯅꯤ꯫ ꯃꯁꯤ ꯀꯔꯤꯒꯨꯝꯕ ꯆꯍꯤ 30 ꯃꯃꯥꯡꯗ 100 ꯌꯦꯡꯕꯤꯌꯨ꯫ ꯆꯍꯤ 30 ꯃꯃꯥꯡꯗ ꯆꯍꯤ 20 ꯑꯣꯏꯔꯁꯨ ꯌꯥꯔꯦ꯫ ꯆꯍꯤ 20ꯗꯒꯤ ꯅꯨꯡꯁꯤꯕ ꯌꯦꯡꯉꯣ꯫ ꯅꯣꯏꯅ ꯑꯉꯥꯡ ꯑꯣꯏꯔꯤꯉꯩꯗ ꯅꯪꯒꯤ ꯐꯦꯃꯤꯂꯤ ꯏꯃꯥ ꯏꯄꯥꯅ ꯅꯨꯡꯁꯤꯕꯤꯕ꯭ꯔꯣ? ꯃꯁꯤ ꯆꯍꯤ 20 ꯃꯃꯥꯡꯗ ꯌꯦꯡꯉꯣ꯫ ꯑꯗꯣ ꯆꯍꯤ 20 ꯃꯇꯨꯡꯗ ꯑꯁꯤ ꯐꯤꯕꯝꯁꯦ ꯑꯁꯤ ꯑꯣꯏꯅ ꯌꯦꯡꯉꯣ꯫ ꯂꯥꯏꯔꯕ ꯏꯃꯥ ꯏꯄꯥꯗꯣ ꯆꯍꯤ 20ꯒꯤ ꯃꯃꯥꯡꯗꯅꯦ, ꯃꯤꯗ ꯃꯤꯗ ꯇꯥꯔꯝꯗꯦ꯫ ꯑꯩꯈꯣꯏ ꯁꯦꯝꯕ ꯍꯣꯠꯅꯕꯗꯅꯦ, ꯊꯤꯕ ꯍꯣꯠꯅꯕꯗꯅꯦ, ꯊꯕꯛ ꯁꯨꯕ ꯍꯣꯠꯅꯕꯗ ꯑꯩꯈꯣꯏ ꯁꯦꯝꯍꯧꯔꯦ꯫ ꯆꯍꯤ 20ꯒꯤ ꯃꯇꯨꯡꯗ 25, 20 ꯌꯧꯔ ꯀꯩꯗꯧꯔꯦ? ꯑꯩ ꯏꯃꯥ ꯏꯄꯥꯗꯣ ꯑꯃꯨꯛ ꯆꯠꯅꯕꯤ ꯑꯣꯏꯔꯦꯕ꯫ ꯀꯣ? ꯃꯤꯒꯤ ꯊꯕꯛꯇ ꯈꯨꯠ ꯆꯦꯟꯅ ꯍꯣꯠꯅꯕꯗ ꯆꯠꯅꯕꯤ ꯑꯣꯏꯔꯦꯕ꯫ ꯃꯁꯤ ꯆꯥꯎꯈꯠꯄ ꯈꯨꯗꯝꯅ, ꯆꯥꯎꯈꯠꯄꯗ ꯑꯩꯈꯣꯏꯅ ꯂꯦꯞꯊꯣꯛ ꯇꯥꯔꯦ꯫ ꯑꯗꯨꯗꯤ ꯃꯣꯏꯅ ꯂꯩꯔꯤꯕ ꯑꯁꯥꯁꯦ, ꯑꯗꯨ ꯏꯃꯥ ꯏꯄꯥꯗ ꯃꯃꯤ ꯇꯥꯕ ꯃꯇꯝꯗ ꯅꯣꯏ ꯅꯣꯏꯒꯤ ꯀꯦꯔꯤꯌꯔ ꯐꯪ ꯇꯥꯕꯅꯤ꯫ ꯐꯔꯦ, ꯑꯩ ꯃꯈꯥ ꯇꯥꯕꯁꯤ ꯇꯧꯔꯔꯣꯏ꯫ ꯏꯃꯥ ꯏꯄꯥꯒꯤ ꯄꯥꯡꯒꯦ꯫ ꯏꯆꯦ ꯏꯆꯜꯒꯤ ꯑꯋꯥꯕ ꯃꯇꯦꯡ ꯄꯥꯡꯒꯦ ꯆꯠꯈꯤ ꯇꯥꯕꯅꯤ꯫ ꯃꯁꯤ ꯀꯅꯥ? ꯑꯗꯨꯅ ꯑꯩ ꯌꯥꯝ ꯄꯦꯟꯗꯕ ꯊꯝꯕꯅꯤ꯫ ꯃꯅꯤꯄꯨꯔꯁꯦ ꯃꯇꯧ ꯃꯥꯟꯕꯒꯤ ꯋꯥꯅꯤ꯫ ꯊꯃꯣꯏ ꯑꯩꯈꯣꯏ ꯃꯁꯦꯟꯒꯤ ꯃꯔꯛꯇ ꯍꯨ ꯂꯥꯛꯁꯤꯜꯂꯕ, ꯅꯨꯡꯁꯤꯅꯅ ꯁꯥꯊꯤꯕ ꯗꯥꯏꯔꯦꯛꯇꯔ, ꯔꯥꯏꯇꯔ, ꯄ꯭ꯔꯣꯗ꯭ꯌꯨꯁꯔ ꯃꯤ ꯃꯌꯥꯝ ꯂꯩꯌꯦꯅ ꯑꯩꯈꯣꯏ ꯈꯪꯃꯤꯟꯅꯕ ꯆꯪꯉꯦ꯫ ꯑꯗꯨꯅ ꯑꯩꯈꯣꯏ ꯉꯁꯤ ꯃꯐꯝꯗ ꯂꯥꯛꯇ꯭ꯔꯀꯥꯟꯗ ꯃꯅꯤꯄꯨꯔ ꯀꯟꯅꯅꯕ ꯐꯨꯔꯨꯞ ꯈꯨꯗꯤꯡꯃꯛꯀꯤ ꯂꯥꯛꯅꯔꯦ ꯍꯥꯏꯕꯁꯦ ꯑꯩꯈꯣꯏ ꯀꯥꯎꯐꯗꯦ꯫ ꯃꯈꯣꯡꯁꯨ ꯇꯦꯛꯁꯅꯨ, ꯃꯃꯤꯠꯁꯨ ꯇꯥꯡꯁꯅꯨ, ꯄꯩꯁꯥꯁꯨ ꯄꯥꯏꯁꯅꯨ, ꯑꯣꯃꯣꯔꯁꯨ ꯑꯣꯏꯁꯅꯨ꯫ ꯑꯩꯈꯣꯏ ꯄꯨꯝꯅꯃꯛꯇꯤ ꯂꯥꯛꯅꯔꯦ ꯍꯥꯏꯕꯁꯦ ꯀꯥꯎꯐꯗꯦ꯫ ꯑꯗꯨꯒ ꯑꯩꯒꯤ ꯃꯉꯥꯏꯔꯦ, ꯑꯩꯒꯤ ꯍꯥꯏꯇꯥꯔꯒꯗꯤ ꯑꯗꯨ ꯄꯨꯟꯁꯤꯗ ꯃꯥꯏ ꯄꯥꯛꯄ ꯌꯥꯔꯣꯏ꯫ ꯑꯗꯨꯅ ꯀꯨꯝꯖꯥ 31ꯗ ꯃꯅꯤꯄꯨꯔ ꯑꯁꯤꯗ ꯌꯥꯎꯔꯤꯕ ꯈꯨꯗꯤꯡꯃꯛꯁꯦ ꯄꯨꯟꯅ ꯗꯥꯏꯔꯦꯛ ꯏꯃꯥ ꯂꯩꯕꯥꯛ ꯃꯅꯤꯄꯨꯔ ꯏꯃꯥ ꯂꯩꯕꯥꯛ ꯃꯅꯤꯄꯨꯔ ꯑꯃꯁꯨꯡ ꯑꯣꯖꯥ ꯉꯁꯤꯒꯤ ꯃꯔꯨꯑꯣꯏꯕ ꯑꯣꯏꯔꯤꯕꯗꯤ ꯃꯔꯝ ꯃꯌꯥꯝ ꯍꯥꯏꯁꯤꯅ ꯉꯁꯤꯒꯤ World Deaf People Peace Convention cum Senior Citizen Felicitation ꯑꯁꯤꯒꯤ ꯄ꯭ꯔꯥꯏꯖ ꯃꯦꯝꯕꯔꯗ ꯄꯤꯕꯤꯔꯤꯕ ꯏꯌꯥꯝꯕ ꯑꯃꯗꯤ ꯏꯆꯦ ꯁꯛꯂꯕꯁꯤꯡꯒꯤ ꯑꯩꯅ ꯏꯀꯥꯏ ꯈꯨꯝꯅꯕ ꯎꯠꯆꯔꯤ꯫ ꯂꯣꯏꯅꯅ ꯊꯧꯔꯝ ꯑꯁꯤꯕꯨ ꯃꯄꯨꯡ ꯐꯥꯍꯟꯕꯤꯔꯤꯕ ꯁꯥꯇ꯭ꯔꯤ, ꯁ꯭ꯇꯨꯗꯦꯟꯠꯁꯤꯡ, ꯌꯨꯠꯁꯤꯡ ꯑꯃꯗꯤ ꯅꯨꯄꯤ ꯃꯆꯥꯁꯤꯡ, ꯊꯧꯔꯝ ꯑꯁꯤꯒꯤꯗꯃꯛꯇ ꯃꯄꯨꯡ ꯐꯥꯅ ꯃꯤꯌꯥꯝꯗ ꯇꯦꯂꯤꯀꯥꯁ ꯇꯧꯕꯤꯅꯕꯒꯤꯗꯃꯛꯇ ꯂꯥꯛꯄꯤꯔꯤꯕ ꯃꯤꯗꯤꯌꯥ ꯏꯆꯤꯜ ꯏꯅꯥꯎꯕꯨ ꯑꯩ ꯏꯀꯥꯏ ꯈꯨꯝꯅꯕ ꯎꯠꯆꯔꯤ꯫ ꯑꯩꯍꯥꯛ ꯊꯧꯔꯝ ꯑꯁꯤ ꯑꯩꯈꯣꯏꯒꯤ ꯄ꯭ꯔꯁꯤꯗꯦꯟꯠ ꯅꯁꯤꯔꯅ ꯑꯣꯖꯥꯃꯛꯇ ꯌꯥꯎꯕꯤꯌꯨ ꯍꯥꯏꯕꯗꯒꯤ ꯑꯩ ꯂꯥꯛꯆꯕꯅꯤ꯫ ꯑꯩ ꯃꯁꯤ ꯊꯧꯔꯝꯁꯤꯗ ꯌꯥꯝꯅ ꯂꯩꯗꯅ ꯌꯥꯝꯅ ꯉꯥꯡꯕꯁꯨ ꯉꯥꯡꯅꯤꯡꯗꯦ꯫ ꯍꯧꯖꯤꯛ ꯃꯇꯝꯁꯤ ꯌꯥꯝ ꯐꯠꯇ꯭ꯔꯦ꯫ ꯑꯩꯈꯣꯏꯒꯤ ꯏꯝꯄ꯭ꯂꯣꯌꯔ ꯑꯣꯏꯕꯅꯤꯅ ꯋꯥꯁꯤ ꯌꯥꯝꯅ ꯌꯥꯝ ꯃꯇꯝ ꯑꯃꯗ 2005-6ꯇ ꯑꯣꯜ ꯃꯅꯤꯄꯨꯔ ꯑꯦꯟꯇꯤ ꯗ꯭ꯔꯒ ꯑꯦꯁꯣꯁꯤꯌꯦꯁꯟ ꯑꯃꯗ ꯍꯥꯏꯔꯤꯕ ꯁꯦꯀ꯭ꯔꯦꯇꯔꯤ, ꯖꯦꯅꯔꯦꯜ ꯁꯦꯀ꯭ꯔꯦꯇꯔꯤꯗꯤ ꯑꯩ ꯏꯁꯥꯃꯛꯅ ꯍꯧꯗꯣꯛꯆꯔꯛꯄꯅꯤ꯫ ꯑꯍꯥꯟꯕ ꯃꯅꯤꯄꯨꯔꯒꯤ ꯗ꯭ꯔꯒ ꯊꯤꯡꯕꯒꯤ ꯁꯤ ꯑꯩ ꯏꯁꯥꯃꯛꯅ ꯗ꯭ꯔꯒ ꯊꯤꯡꯕ ꯉꯝꯒꯅꯤ ꯍꯥꯏꯗꯅ ꯇꯧꯔꯝꯕ ꯀꯥꯅꯨꯟꯅꯤ ꯍꯥꯏꯕꯗꯨ ꯑꯩ ꯏꯁꯥꯃꯛ꯫ ꯑꯗꯨꯅ ꯑꯗꯨꯒꯤ ꯃꯇꯨꯡꯗ ꯑꯁꯨꯝꯅ ꯑꯩꯈꯣꯏ ꯂꯩꯕꯥꯛꯀꯤ ꯑꯣꯏꯕ ꯑꯩꯈꯣꯏꯅ ꯏꯃꯣꯏ ꯑꯣꯏꯔꯤꯉꯩꯒꯤ ꯃꯃꯥꯡꯗ ꯉꯁꯤꯒꯤ ꯆꯍꯤ 20ꯒꯤ ꯃꯃꯥꯡꯗ ꯗ꯭ꯔꯒ ꯍꯥꯏꯕꯁꯤꯗ ꯂꯥꯜꯂꯣꯡ ꯑꯆꯧꯕ ꯑꯃ ꯑꯣꯏꯔꯛꯇꯅ ꯇꯧꯕꯅꯤ꯫ ꯑꯗꯨ ꯑꯩꯈꯣꯏꯅ ꯅꯨꯄꯤ ꯃꯅꯥ ꯗ꯭ꯔꯒ ꯊꯤꯡꯕ ꯑꯃꯗꯤ ꯆꯥꯕ ꯌꯣꯟꯕ ꯃꯇꯝꯗ ꯑꯩꯈꯣꯏꯅ ꯂꯥꯛꯈꯤꯕ ꯄ꯭ꯔꯦꯁꯔꯁꯦ ꯑꯗꯨꯛꯀꯤ ꯃꯇꯤꯛ ꯂꯥꯛꯈꯤ꯫ ꯒꯣꯔꯃꯦꯟꯒꯤ ꯊꯕꯛ ꯇꯧꯔꯤꯕ ꯑꯆꯧ ꯑꯆꯧꯕ ꯃꯌꯥꯝ ꯑꯃ ꯂꯥꯛꯈꯤ꯫ ꯑꯩꯈꯣꯏꯒꯤ ꯂꯣꯀꯞꯇ ꯂꯩ, ꯖꯦꯜꯗ ꯂꯩ, ꯐꯥꯏꯟ ꯁꯨꯃꯥꯏꯅ ꯇꯧꯗꯅ ꯁꯤꯒꯤ ꯃꯥꯌꯣꯛꯇ ꯑꯩꯈꯣꯏ ꯌꯥꯝꯅ ꯃꯅꯤꯄꯨꯔ ꯁꯤꯟꯕ ꯊꯨꯡꯅ ꯐꯥꯔꯝꯃꯤ꯫ ꯃꯗꯨ ꯑꯩꯅ ꯍꯥꯏꯅꯤꯡꯕ ꯁꯣꯁꯤꯌꯦꯜ ꯃꯤꯗꯤꯌꯥꯗ ꯉꯁꯤꯒꯤ ꯆꯍꯤ 20ꯒꯤ ꯃꯃꯥꯡꯗ ꯑꯣꯜ ꯃꯅꯤꯄꯨꯔ ꯏꯟꯇꯦꯂꯦꯛꯆꯨꯋꯦꯜ ꯀꯥꯎꯟꯁꯤꯜ ꯍꯥꯏꯕꯁꯤ ꯑꯍꯥꯟꯕ ꯏꯁꯇꯦꯠꯀꯤ ꯅꯠꯇ꯭ꯔꯤꯕꯒꯤ ꯍꯧꯗꯣꯛꯈꯤꯕꯁꯤ ꯍꯧꯖꯤꯛꯀꯤ ꯍꯥꯏꯔꯤꯕ ꯑꯣꯔꯒꯅꯥꯏꯖꯦꯁꯟꯁꯤ꯫ ꯑꯁꯨꯝꯅ ꯑꯩꯈꯣꯏ ꯍꯣꯠꯅꯖꯔꯝꯃꯤ꯫ ꯑꯗꯨꯕꯨ ꯑꯗꯨꯒꯤ ꯍꯧꯖꯤꯛ ꯍꯥꯏꯔꯤꯕ ꯃꯅꯤꯄꯨꯔꯗ ꯂꯩꯔꯤꯕꯁꯤꯗ ꯊꯤꯡꯕꯒꯤ ꯑꯗꯨ ꯑꯗꯥ ꯇꯧꯔꯤ ꯃꯌꯥꯝ ꯑꯃ ꯐꯖ ꯐꯖꯕ ꯋꯥꯔꯤ ꯋꯥꯇꯥ ꯃꯌꯥꯝ ꯑꯃ ꯇꯧꯔꯤ꯫ ꯑꯗꯨꯕꯨ ꯆꯤꯡꯗ ꯄꯣꯄꯤ ꯊꯥꯔꯤꯕꯁꯤ ꯆꯤꯡꯗ ꯂꯩꯔꯤꯕ ꯃꯤꯁꯤꯡꯗꯨꯅ ꯊꯥꯖꯕꯅꯤ꯫ ꯁꯦꯟꯖꯥꯎ ꯄꯥꯏꯕ ꯑꯆꯧ ꯑꯆꯧꯕꯗꯤ ꯇꯝꯄꯥꯛꯇꯒꯤ ꯑꯣꯏꯒꯗꯕ ꯃꯥꯜꯂꯤ꯫ ꯁꯨꯃꯥꯏꯅ ꯑꯩ ꯈꯤꯇꯪ ꯊꯝꯖꯒꯦ꯫ ꯑꯗꯨꯅ ꯑꯩꯅ ꯂꯧ ꯈꯔ ꯂꯩꯔꯒ ꯊꯝꯃꯒ ꯁꯤꯒꯤ ꯊꯕꯛ ꯁꯨꯕ ꯌꯥꯝꯅ ꯍꯩꯅꯕ ꯑꯗꯨꯅ ꯄꯣꯄꯤ ꯍꯥꯏꯕꯁꯤ ꯊꯥ ꯆꯍꯤ ꯑꯃꯗ ꯃꯥꯒꯤ ꯃꯄꯨꯟꯁꯤꯁꯤ, ꯄ꯭ꯂꯥꯟꯇꯦꯁꯟꯒꯤ ꯃꯄꯨꯟꯁꯤꯁꯤ ꯆꯍꯤ 3 ꯅꯠꯇ꯭ꯔꯒ 4 ꯆꯪꯉꯤ꯫ ꯆꯍꯤ ꯑꯃꯗ ꯑꯃꯨꯛ ꯑꯗꯨꯝ ꯊꯥꯕ ꯌꯥꯏ꯫ ꯔꯣꯇꯦꯁꯟ ꯑꯃ ꯊꯥꯈ꯭ꯔꯒ ꯑꯗꯨꯝ ꯂꯩ꯫ ꯑꯗ ꯑꯩꯈꯣꯏꯒꯤ ꯁ꯭ꯋꯥꯏꯗ ꯏꯟꯗꯤꯌꯥ ꯌꯥꯝ ꯇꯥꯡꯉꯤꯁꯦ ꯀꯗꯥꯏꯗ ꯎꯔꯤꯕꯅꯣ ꯌꯦꯡꯕ ꯃꯇꯝꯗ ꯍꯥꯏꯔꯤꯕ ꯃꯐꯝꯁꯤꯡꯁꯤꯗ ꯌꯨꯔꯤꯌꯥꯁꯤ ꯊꯥꯖꯤꯜꯂꯒ ꯑꯣꯏꯔꯝꯃꯤ꯫ ꯑꯗꯨꯅ ꯂꯧ ꯑꯦꯀꯔ 1, ꯑꯦꯀꯔ 2 ꯄꯣꯄꯤ ꯊꯥꯕꯗ ꯃꯗꯨꯒꯤ ꯗꯥꯏꯇ ꯂꯧꯕ ꯃꯤꯁꯤꯡꯗꯨꯅ ꯄꯩꯁꯥ ꯊꯥꯗꯔꯒ ꯊꯥꯏ꯫ ꯑꯗꯨꯒꯤ ꯃꯊꯛꯇ ꯗꯥꯏꯇꯗꯤ ꯇꯧꯔꯒ ꯁꯨꯔꯤ ꯇꯧꯔꯤ꯫ ꯗꯔꯒꯤ ꯃꯇꯥꯡꯁꯤ ꯂꯣꯏꯔꯦ꯫ ꯏꯟꯈꯠꯂꯛꯂꯤꯕ ꯑꯉꯥꯡꯁꯤꯡꯁꯤꯅ ꯗ꯭ꯔꯒꯁꯤ ꯌꯥꯔꯤꯕ ꯃꯈꯩ ꯊꯥꯗꯣꯛꯄ ꯊꯥꯔꯁꯨ ꯆꯥꯒꯗꯕ ꯆꯥꯕꯤꯔꯒ ꯍꯧꯒꯠꯂꯛꯂꯤꯕ ꯑꯉꯥꯡꯁꯤꯡꯁꯦ ꯑꯩꯈꯣꯏꯒꯤ ꯍꯛꯆꯥꯡ ꯐꯕ, ꯂꯨꯕ ꯅꯥꯟꯕ, ꯀꯣꯛꯁꯤ ꯐꯕ, ꯑꯐꯕ ꯃꯍꯩ ꯃꯁꯤꯡ ꯇꯧꯕ ꯑꯃ ꯑꯣꯏꯍꯟꯁꯤ ꯍꯥꯏꯕ ꯋꯥꯈꯜꯗꯨ ꯑꯩ ꯑꯉꯥꯡꯁꯤꯡꯗ ꯊꯝꯖꯩ꯫ ꯃꯁꯤ ꯃꯇꯝ ꯁꯣꯁꯤꯌꯦꯜ ꯃꯤꯗꯤꯌꯥꯗ ꯃꯣꯕꯥꯏꯜ ꯑꯃ ꯄꯥꯏꯁꯤꯜꯂꯒ ꯐꯃꯨꯡꯗ ꯍꯤꯞꯆꯤꯜꯂꯒ ꯉꯥꯡꯅꯤꯡꯕ ꯉꯥꯡꯕ, ꯍꯥꯏꯅꯤꯡꯕ ꯍꯥꯏꯕ, ꯃꯗꯨꯗ ꯊꯣꯛꯂꯛꯏꯕ ꯔꯤꯌꯦꯛꯁꯟ ꯃꯌꯥꯝꯗꯨꯗꯤ ꯀꯩꯁꯨ ꯈꯟꯗꯅ ꯏꯆꯝ ꯆꯝꯕ ꯃꯤ ꯃꯌꯥꯝꯗ ꯁꯣꯛꯍꯜꯂꯤ꯫ ꯃꯔꯝ ꯑꯗꯨꯅ ꯁꯣꯁꯤꯌꯦꯜ ꯃꯤꯗꯤꯌꯥꯁꯤꯗ ꯑꯩꯈꯣꯏꯒꯤ ꯃꯥꯅ ꯑꯗꯨꯅꯤ, ꯃꯥꯅ ꯑꯗꯨꯅꯤ, ꯃꯥꯅ ꯖꯥꯇꯤ ꯑꯗꯨꯅꯤ ꯍꯥꯏꯕꯁꯤ ꯌꯥꯔꯤꯕ ꯃꯈꯩ ꯉꯥꯡꯗꯕ꯫ ꯑꯗꯨ ꯉꯥꯡꯕꯗꯤ ꯑꯗꯨꯝ ꯉꯥꯡꯉꯤ, ꯏꯪꯉꯤ꯫ ꯃꯅꯤꯄꯨꯔꯒꯤ ꯃꯔꯛꯇꯁꯨ, ꯃꯩꯇꯩꯒꯤ ꯃꯔꯛꯇꯁꯨ ꯀꯔꯤ ꯉꯥꯡꯒꯅꯤ, ꯀꯔꯤ ꯈꯟꯒꯅꯤ, ꯑꯩꯅ ꯍꯥꯏꯅꯤꯡꯕ ꯋꯥꯍꯩꯁꯦ ꯍꯥꯏꯔꯒ ꯃꯤꯇꯩ ꯏꯆꯤꯜ ꯏꯅꯥꯎꯁꯤꯡꯅ ꯀꯔꯤ ꯈꯟꯒꯅꯤ? ꯃꯩꯇꯩ ꯏꯆꯤꯜ ꯏꯅꯥꯎꯁꯤꯡꯒꯤ ꯃꯔꯛꯇꯁꯨ ꯑꯩꯅ ꯍꯥꯏꯔꯒ ꯄꯥꯉꯜ ꯏꯆꯤꯜ ꯏꯅꯥꯎꯒꯤ ꯀꯔꯤ ꯈꯟꯒꯅꯤ? ꯁꯨꯡꯈꯟ ꯈꯟꯒꯗꯕ ꯋꯥꯐꯝ ꯀꯌꯥ ꯑꯃ ꯊꯝꯃꯤ꯫ ꯊꯣꯛꯏ꯫ ꯑꯗꯨꯕꯨ ꯃꯄꯥꯟꯒꯤ ꯏꯟꯐ꯭ꯂꯨꯌꯦꯟꯁ ꯃꯌꯥꯝ ꯆꯪꯕ ꯎꯔꯦ꯫ ꯃꯩꯇꯩ ꯅꯣꯏꯗꯤ ꯑꯃ ꯍꯥꯏꯕ, ꯑꯃꯅꯤ ꯑꯃ ꯍꯥꯏꯕ, ꯄꯥꯉꯜꯅꯤ ꯍꯥꯏꯕ, ꯑꯩꯈꯣꯏ ꯃꯄꯥꯟꯗꯒꯤ ꯍꯨ ꯀꯟꯁꯤꯜꯂꯒ ꯁꯦꯝ ꯁꯥꯔꯒ ꯑꯩꯈꯣꯏꯒꯤ ꯗꯥꯏꯔꯦꯛꯇꯔ ꯑꯃꯅ ꯇꯧꯔꯒ ꯊꯥꯗꯣꯛꯑꯒ ꯗ꯭ꯔꯃꯥ ꯑꯣꯏꯅꯕꯒꯤꯗꯃꯛ ꯊꯥꯗꯣꯛꯑꯒ ꯁꯣꯁꯤꯌꯦꯜ ꯃꯦꯗꯤꯌꯥꯗ ꯊꯥꯗꯣꯛꯑꯒ ꯃꯃꯤꯡ ꯆꯠꯄꯁꯨ ꯌꯥꯎꯏ꯫ ꯑꯗꯩ ꯑꯩ ꯁꯤ ꯇꯧꯔꯒ ꯑꯥꯗ ꯃꯄꯨꯁꯤꯡꯗꯨꯅ ꯍꯥꯏꯗꯤ ꯆꯥꯟꯕꯤꯕꯁꯨ ꯌꯥꯎꯏ꯫ ꯁꯤꯒꯨꯝꯕ ꯃꯌꯥꯝ ꯑꯃ ꯎꯔꯤ, ꯌꯥꯝꯅꯗꯤ ꯍꯥꯏꯅꯤꯡꯗ꯭ꯔꯦ, ꯌꯥꯝ ꯍꯥꯏꯕꯗ ꯀꯥꯏꯗꯦ꯫ ꯑꯗꯨꯒ ꯍꯧꯖꯤꯛ ꯃꯅꯤꯄꯨꯔꯁꯤꯗ ꯀꯅꯥꯝꯇ ꯖꯥꯇꯤ ꯑꯃꯠꯇ ꯌꯥꯎꯗ꯭ꯔꯁꯨ ꯃꯅꯤꯄꯨꯔꯁꯤꯒꯤ ꯀꯟꯕ ꯉꯝꯕ ꯆꯤꯡꯊꯣꯛꯄꯁꯨ ꯌꯥꯎꯔꯤ꯫ ꯑꯗꯩ ꯀꯅꯥꯝꯇ ꯌꯥꯎꯗ꯭ꯔꯒꯁꯨ ꯑꯩꯈꯣꯏꯒꯤ ꯍꯦꯛꯇ ꯑꯩꯈꯣꯏꯅ ꯀꯟꯒꯅꯤ ꯍꯥꯏꯕꯒꯤ ꯋꯥꯁꯨ ꯃꯌꯥꯝꯁꯨ ꯌꯥꯎꯕ ꯃꯥꯜꯂꯤ꯫ ꯑꯗꯨꯅ ꯑꯩꯈꯣꯏ ꯉꯁꯤ ꯑꯩꯈꯣꯏꯒꯤ ꯈꯨꯗꯤꯡꯃꯛꯁꯦ ꯌꯥꯔꯤꯕ ꯃꯈꯩ ꯉꯁꯤ ꯑꯩꯈꯣꯏꯒꯤ ꯃꯩꯇꯩ ꯄꯥꯉꯜꯁꯤꯡꯁꯤ ꯆꯍꯤ 400 ꯍꯦꯟꯅ ꯃꯅꯤꯄꯨꯔꯗ ꯈꯨꯟꯗꯥꯔꯛꯏ꯫ ꯌꯥꯝꯅ ꯅꯨꯡꯁꯤꯅ ꯂꯩꯔꯝꯃꯤ꯫ ꯑꯃꯅ ꯃꯩꯇꯩ ꯄꯥꯉꯜꯁꯤ ꯃꯅꯤꯄꯨꯔꯒꯤ ꯃꯩꯇꯩꯒꯤ ꯃꯔꯛꯇ, ꯚꯤꯂꯦꯖꯒꯤ ꯃꯔꯛꯇ ꯏꯆꯤꯟ ꯆꯦꯛꯁꯤꯟꯅ ꯂꯩꯔꯝꯃꯤꯁꯤ ꯀꯔꯤꯒꯤꯅꯣ ꯍꯥꯏꯕ ꯃꯇꯝꯗ, ꯃꯃꯥꯡꯒꯤ ꯑꯍꯜ ꯂꯃꯟꯁꯤꯡꯗꯣ ꯑꯩꯈꯣꯏꯒꯤ ꯏꯃꯥ ꯏꯕꯨꯙꯧꯁꯤꯡꯁꯦ ꯑꯩꯈꯣꯏꯒꯤ ꯅꯤꯉꯣꯜꯁꯤꯡꯁꯦ ꯑꯌꯥꯝꯕ ꯃꯩꯇꯩ ꯅꯤꯉꯣꯜ ꯑꯣꯏꯕꯅꯤꯅ ꯃꯈꯣꯏ ꯃꯩꯇꯩ ꯄꯥꯉꯜꯁꯤꯡꯁꯤꯅ ꯂꯥꯛꯄ ꯃꯇꯝꯗ, ꯑꯌꯥꯝꯕ ꯃꯇꯝꯗ ꯑꯩꯈꯣꯏꯒꯤ ꯃꯔꯛ ꯃꯔꯛꯇ ꯇꯥꯏ꯫ ꯊꯥꯞꯅꯁꯨ ꯊꯥꯗꯦ, ꯃꯔꯛ ꯃꯔꯛꯇ ꯃꯅꯥꯛ ꯃꯅꯥꯛ ꯇꯣꯏ ꯇꯣꯏꯅ ꯊꯥꯏ꯫ ꯑꯗꯨꯕꯨ ꯃꯃꯥꯡꯉꯩꯗꯗꯤ ꯌꯥꯝꯅ ꯅꯨꯡꯁꯤꯅꯅ ꯂꯩꯔꯝꯃꯤ꯫ ꯃꯃꯥꯡꯉꯩꯗ ꯅꯨꯡꯁꯤꯅꯔꯝꯃꯤ ꯍꯥꯏꯗꯅ ꯑꯗꯨꯝ ꯅꯨꯡꯁꯤꯕ ꯍꯧꯖꯤꯛꯇꯤ ꯃꯃꯥꯡꯉꯩꯗ ꯅꯨꯡꯁꯤꯅꯕꯒꯤ ꯃꯔꯤꯗꯨ ꯇꯠꯄꯒꯨꯝꯕ ꯑꯃ ꯇꯧꯔꯒ ꯑꯩꯈꯣꯏ ꯃꯁꯦꯟꯒꯤ ꯃꯔꯛꯁꯤꯗ ꯑꯣꯖꯥ ꯑꯃꯅ, ꯏꯌꯥꯝꯕ ꯑꯃꯅ ꯍꯥꯏꯕꯤꯈ꯭ꯔꯦ꯫ ꯀꯥꯝꯁꯤꯜꯂꯤꯕꯁꯤ ꯃꯥꯒꯤ ꯃꯥꯒꯤ ꯋꯥꯈꯜ ꯑꯅꯤꯗꯨꯗ ꯊꯨꯡꯅꯅꯕ ꯂꯤꯗꯔꯁꯤꯡꯅ ꯆꯧꯀꯤ ꯊꯨꯡꯅꯅꯕ, ꯆꯧꯀꯤ ꯃꯨꯟꯅꯅꯕ, ꯆꯧꯀꯤ ꯇꯦꯛꯅꯅꯕ ꯅꯠꯇꯦ, ꯆꯧꯀꯤ ꯀꯟꯅꯅꯕ ꯃꯥꯒꯤ ꯃꯥꯒꯤ ꯍꯦꯛ ꯑꯅꯤꯡꯕ ꯑꯄꯥꯝꯕ ꯃꯤ ꯈꯔ ꯁꯦꯝꯒꯠꯂꯒ, ꯃꯤ ꯈꯔ ꯊꯥꯗꯣꯛꯑꯒ ꯂꯩꯕꯥꯛꯀꯤ ꯑꯣꯏꯅ ꯉꯁꯤ ꯁꯤꯗ ꯂꯩꯔꯤꯕ ꯃꯌꯥꯝꯁꯦ ꯑꯁꯤꯗꯤ ꯑꯩꯈꯣꯏꯒꯤ ꯃꯅꯨꯡꯗ ꯂꯩꯔꯤꯕ ꯅꯥꯒꯥ, ꯃꯩꯇꯩ, ꯀꯨꯀꯤ, ꯄꯥꯉꯜ ꯂꯩꯔꯤꯁꯤꯕꯨ, ꯏꯁꯇꯦꯠ ꯑꯃꯒꯤ ꯃꯅꯨꯡꯗ ꯂꯩꯔꯤꯁꯤꯕꯨ ꯂꯥꯟ ꯑꯃꯒꯨꯝꯅ ꯂꯧꯕ ꯂꯥꯟ, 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 ꯂꯥꯟ꯫ ꯑꯗꯨꯗꯤ ꯀꯨꯀꯤꯁꯤ ꯏꯁꯇꯦꯠ ꯑꯃ ꯑꯣꯏꯔꯦ, ꯁꯣꯝꯗ ꯑꯃ ꯑꯣꯏꯔꯦ, ꯅꯥꯒꯥꯁꯨ ꯏꯁꯇꯦꯠ ꯑꯃ ꯑꯣꯏꯔꯦ, ꯏꯁꯇꯦꯠꯁꯦ ꯑꯩꯈꯣꯏ ꯋꯥꯈꯜꯗ ꯂꯩꯅꯕꯒꯨꯝꯕ ꯑꯃ ꯉꯥꯡꯅꯕ ꯃꯇꯝꯗ ꯃꯁꯤ ꯊꯥꯗꯣꯛꯄꯤꯌꯨ꯫ ꯑꯩꯈꯣꯏ ꯃꯁꯦꯟ ꯄꯥꯉꯜ ꯃꯩꯇꯩ ꯈꯠꯅꯕ ꯂꯥꯟ ꯍꯥꯏꯔꯗꯤ, ꯂꯥꯟ ꯍꯥꯏꯕꯁꯤ ꯏꯁꯇꯦꯠ ꯑꯃꯒ ꯏꯁꯇꯦꯠ ꯑꯃꯒ ꯅꯠꯇꯦ, ꯀꯟꯇ꯭ꯔꯤ ꯑꯃꯒ ꯀꯟꯇ꯭ꯔꯤ ꯑꯃꯒ ꯇꯧꯕꯅꯤ꯫ ꯋꯥꯔꯤꯁꯤ ꯌꯥꯔꯤꯕ ꯃꯈꯩ ꯉꯥꯡꯅꯔꯛꯄꯗꯤ ꯍꯦꯕꯤ ꯑꯣꯏꯔꯤꯕ꯭ꯔꯥ? ꯃꯁꯤ ꯊꯥꯗꯣꯛꯄꯤꯔꯁꯤ꯫ ꯃꯇꯨꯡ ꯇꯥꯔꯛꯄꯗ ꯍꯧꯖꯤꯛꯁꯨ ꯄꯥꯡꯉꯤ, ꯌꯥꯕ ꯉꯁꯤ ꯑꯉꯥꯡ ꯈꯜꯂꯛꯄꯗ ꯏꯃꯥꯅ ꯑꯣꯔꯒꯅꯥꯏꯖꯦꯁꯟꯁꯤꯗ ꯆꯪꯁꯤꯜꯂꯛꯄ ꯈꯨꯗꯤꯡꯗ ꯑꯩ ꯑꯉꯝꯕ ꯃꯇꯦꯡ ꯄꯥꯡꯕꯤꯒꯦ ꯍꯥꯏꯕ ꯍꯥꯏꯔꯒ ꯉꯁꯤꯒꯤ ꯃꯇꯥꯡꯁꯤꯗ ꯑꯩ ꯂꯣꯏꯁꯤꯟꯖꯔꯤ ꯋꯥ ꯉꯥꯡꯕ꯫ ꯃꯈꯥ ꯇꯥꯔꯛꯄ ꯑꯣꯏꯅ ꯑꯣꯖꯥ ꯄ꯭ꯔꯤꯌꯥ ꯁꯤꯡꯍ, TGR꯫ ꯑꯍꯥꯟꯕꯃꯛꯇꯗ ꯑꯩꯈꯣꯏ ꯄꯨꯝꯅꯃꯛ ꯁꯤꯜꯂꯤꯕ ꯑꯩꯍꯥꯛ ꯏꯀꯥꯏ ꯈꯨꯝꯅꯕ ꯎꯠꯆꯔꯤ꯫ ꯑꯅꯤꯁꯨꯕꯗ ꯉꯁꯤ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟ, KMWO ꯃꯅꯤꯄꯨꯔꯒꯤ ꯑꯦꯛꯖꯤꯀ꯭ꯌꯨꯇꯤꯚ ꯃꯦꯝꯕꯔ, ꯚꯣꯂꯨꯟꯇꯤꯌꯔꯁ, ꯅꯣꯏ ꯃꯌꯥꯝꯕꯨꯁꯨ ꯑꯩꯕꯨ ꯅꯤꯡꯁꯤꯡꯕ ꯏꯟꯚꯤꯇꯦꯁꯟ ꯀꯥꯔꯗ ꯇꯧꯔꯛꯄ ꯑꯁꯤꯒꯤꯗꯃꯛꯇ ꯑꯩꯅ ꯏꯀꯥꯏ ꯈꯨꯝꯅꯕ ꯎꯠꯆꯔꯤ꯫ ꯑꯗꯨꯒ ꯗꯥꯏꯁꯇ ꯂꯦꯡꯁꯤꯟꯕꯤꯔꯤꯕ ꯑꯩꯒꯤ ꯏꯆꯦ, ꯑꯣꯖꯥꯁꯤꯡ, ꯏꯌꯥꯝꯕꯁꯤꯡ ꯈꯨꯗꯤꯡꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯑꯗꯨꯒ ꯃꯥꯡꯗ ꯐꯝꯂꯤꯕ ꯑꯩꯒꯤ ꯏꯅꯥꯎꯁꯤꯡ, ꯑꯗꯨꯒ ꯑꯩꯒꯤ ꯏꯌꯥꯝꯕꯁꯤꯡ, ꯏꯃꯥ, ꯏꯆꯦ ꯈꯨꯗꯤꯡꯃꯛꯄꯨꯁꯨ ꯑꯩꯅ ꯏꯀꯥꯏ ꯈꯨꯝꯅꯕ ꯉꯁꯤꯒꯤ ꯊꯤꯝꯁꯦ, ꯑꯁꯦꯡꯕꯗꯤ ꯍꯧꯖꯤꯛꯀꯥꯟꯒꯤ ꯄ꯭ꯔꯣꯒ꯭ꯔꯥꯝ ꯑꯅꯝꯕ ꯁꯦꯝꯕꯁꯦ ꯏꯪꯂꯤꯁꯇ ꯑꯅꯝꯕ ꯏꯕ, ꯍꯥꯏꯕꯗꯤ ꯃꯥꯒꯤ ꯑꯩꯈꯣꯏꯒꯤ ꯑꯣꯟ ꯇꯣꯄꯤꯛ ꯍꯥꯏꯔꯒ ꯑꯗꯨꯝ ꯏꯕꯗꯨ ꯏꯪꯂꯤꯁꯇ ꯑꯅꯝꯕ ꯏꯕꯅꯦ꯫ ꯑꯗꯣ ꯉꯁꯤꯁꯦ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟꯅ ꯃꯅꯤꯄꯨꯔ ꯀꯟꯕꯗ ꯐꯨꯔꯨꯞ ꯈꯨꯗꯤꯡꯃꯛꯀꯤ ꯊꯧꯗꯥꯡꯅꯤ ꯍꯥꯏꯅ ꯏꯕꯤꯔꯛꯄꯁꯦ ꯑꯩꯗꯤ ꯏꯪꯂꯤꯁꯇ ꯏꯕ꯭ꯔꯥ ꯍꯥꯏꯔꯒ ꯅꯍꯥꯟ ꯏꯟꯚꯤꯇꯦꯁꯟꯗ ꯃꯩꯇꯩꯂꯣꯟꯗ ꯏꯔꯝꯕꯀꯣ꯫ ꯑꯩꯈꯣꯏ ꯃꯩꯇꯩꯂꯣꯟꯗ ꯏꯈ꯭ꯔꯗꯤ ꯃꯩꯇꯩꯂꯣꯟꯗꯗꯤ ꯂꯥꯜꯂꯁꯨ ꯀꯔꯦꯛꯁꯟ ꯌꯥꯏꯌꯦꯕ꯫ ꯏꯪꯂꯤꯁꯁꯤꯗꯤ ꯈꯤꯇꯪ ꯂꯥꯜꯂꯕ ꯇ꯭ꯔꯣꯜ ꯇꯧꯕ ꯍꯧꯈ꯭ꯔꯅꯤꯕ꯫ ꯑꯗꯨꯅꯤꯅ ꯃꯩꯇꯩꯂꯣꯟ ꯁꯤ ꯑꯃꯔꯣꯝꯗ ꯗꯥꯎ ꯌꯥꯏ ꯍꯥꯏꯕ ꯇꯥꯔꯦ꯫ ꯑꯩꯈꯣꯏ ꯐꯨꯔꯨꯞ ꯈꯨꯗꯤꯡꯃꯛꯅ ꯃꯅꯤꯄꯨꯔ ꯀꯟꯕꯁꯤ, ꯐꯨꯔꯨꯞ ꯈꯨꯗꯤꯡꯃꯛꯅ ꯃꯅꯤꯄꯨꯔꯁꯤ ꯊꯨꯒꯥꯏꯅꯤꯡꯉꯦ, ꯂꯣꯏꯅꯃꯛꯅ ꯀꯟꯅꯤꯡꯉꯦ꯫ ꯑꯗꯨꯕꯨ ꯑꯩꯈꯣꯏꯒꯤ ꯃꯅꯤꯄꯨꯔ ꯍꯥꯏꯔꯤꯕ ꯂꯝ ꯑꯁꯦ ꯑꯃꯅ ꯃꯃꯤꯡ ꯑꯃ ꯄꯤꯕ, ꯑꯃꯅ ꯃꯃꯤꯡ ꯑꯃ ꯄꯤꯕ, ꯑꯗꯨꯕꯨ ꯂꯝꯗꯨꯗꯤ ꯑꯗꯨꯝ ꯂꯝ ꯑꯣꯏꯅ ꯂꯩꯕ꯫ ꯑꯇꯣꯞꯄ ꯀꯔꯤ ꯍꯥꯏꯁꯤꯔꯥ, ꯃꯃꯤꯡ ꯑꯇꯣꯞꯄꯗꯤ ꯂꯩꯇꯅ ꯃꯅꯤꯄꯨꯔ ꯍꯥꯏꯕꯗꯨ ꯍꯥꯏꯅꯤꯡꯗꯕ ꯃꯤꯁꯨ ꯌꯥꯎꯕ꯫ ꯃꯅꯤꯄꯨꯔꯁꯤꯕꯨ ꯃꯃꯤꯡ ꯑꯇꯣꯞꯄ ꯂꯣꯏꯅ ꯄꯤꯁꯜꯂꯒ ꯂꯝꯁꯤ ꯊꯨꯒꯥꯏꯕꯁꯨ ꯅꯠꯇꯦ꯫ ꯑꯩꯈꯣꯏꯅ ꯇꯝꯄꯥꯛꯇ ꯂꯩꯕ ꯑꯩꯈꯣꯏꯅ ꯃꯅꯤꯄꯨꯔꯒꯤ ꯂꯝ ꯊꯨꯒꯥꯏꯕ ꯌꯥꯔꯣꯏ, ꯈꯣꯠꯄ ꯌꯥꯔꯣꯏ ꯍꯥꯏꯅꯗꯤ ꯍꯥꯏꯕꯅꯦꯕ꯫ ꯑꯗꯨꯕꯨ ꯁꯤ ꯊꯨꯒꯥꯏꯕ ꯅꯠꯇꯦꯕ꯫ ꯃꯤꯑꯣꯏꯕꯒꯤ ꯋꯥꯈꯜꯂꯣꯟ, ꯏꯃꯣꯁꯅꯦꯜ ꯏꯟꯇꯤꯒ꯭ꯔꯤꯇꯤ ꯃꯔꯝꯗꯒꯤ ꯂꯣꯏꯅ ꯀꯥꯏꯔꯛꯄ ꯈꯨꯗꯤꯡꯃꯛꯇꯨꯅ ꯍꯧꯖꯤꯛꯇꯤ ꯃꯤꯑꯣꯏꯕꯁꯦ ꯑꯃꯅ ꯑꯩ ꯇꯣꯉꯥꯟꯈ꯭ꯔꯒꯦ, ꯃꯥ ꯀꯔꯤ ꯍꯥꯏꯁꯤꯔꯥ, ꯏꯃꯨꯡ ꯑꯃꯗ ꯂꯝ ꯃꯆꯤꯟ ꯃꯅꯥꯎ ꯂꯝ ꯌꯦꯟꯅꯕꯒꯤ ꯃꯑꯣꯡꯗꯣ, ꯍꯥꯏꯕꯗꯤ ꯑꯩ ꯏꯅꯥꯎꯅꯨꯄꯥꯒ ꯂꯩꯃꯤꯟꯅꯅꯤꯡꯗ꯭ꯔꯦ, ꯑꯩ ꯏꯌꯥꯝꯕꯒ ꯂꯩꯃꯤꯟꯅꯅꯤꯡꯗ꯭ꯔꯦ ꯍꯥꯏꯕꯒꯤ ꯏꯁꯨꯗꯨꯅꯦꯕ꯫ ꯑꯁꯤꯒꯨꯝꯕꯁꯤꯗꯤ ꯏꯃꯨꯡ ꯃꯅꯨꯡꯗ ꯂꯩꯃꯤꯟꯅꯔꯤꯕ ꯑꯩꯈꯣꯏ ꯈꯔ ꯇꯥꯟꯅꯔꯒ ꯃꯆꯤꯟ ꯃꯅꯥꯎ ꯅꯨꯡꯁꯤꯅꯗꯕ ꯃꯇꯝꯗ ꯏꯃꯨꯡꯁꯤ ꯀꯥꯏꯔꯦ, ꯀꯥꯏꯕ ꯌꯥꯗꯦ ꯍꯥꯏꯕꯁꯤ ꯂꯩꯕꯅꯦ꯫ ꯑꯗꯨꯅꯤꯅ ꯂꯩꯃꯤꯟꯅꯔꯤꯕ ꯐꯨꯔꯨꯞ ꯈꯨꯗꯤꯡꯃꯛꯁꯤꯅ ꯑꯃꯁꯨ ꯑꯃꯁꯨ ꯑꯩꯁꯤ ꯏꯆꯤꯟ ꯏꯅꯥꯎꯅꯦ, ꯑꯩꯁꯤ ꯏꯄꯥꯅꯦ, ꯏꯆꯦꯅꯦ, ꯑꯗꯨꯗꯒꯤ ꯑꯗꯨꯅꯦ ꯑꯗꯥꯅꯦ ꯍꯥꯏꯕꯒꯤ ꯋꯥꯈꯜꯂꯣꯟꯁꯦ ꯊꯝꯅꯔꯛꯇꯕꯗꯒꯤ, ꯏꯃꯣꯁꯅꯦꯜ ꯏꯟꯇꯤꯒ꯭ꯔꯤꯇꯤ ꯍꯥꯏꯔꯛꯄꯗꯒꯤ ꯐꯨꯔꯨꯞꯁꯤ ꯍꯥꯏꯔꯛꯄꯒꯤ ꯃꯑꯣꯡ ꯑꯃ ꯂꯥꯛꯄꯅꯦ ꯍꯥꯏꯅ ꯑꯩꯒꯤ ꯋꯥꯈꯜꯗꯗꯤ ꯍꯥꯏꯅꯤꯡꯉꯦ꯫ ꯍꯧꯖꯤꯛꯀꯤ ꯃꯇꯝꯗꯗꯤ ꯋꯥ ꯉꯥꯡꯕꯁꯨ ꯌꯥꯝ ꯂꯨꯕ꯭ꯔꯥ ꯈꯟꯕꯅꯦ, ꯑꯗꯣ ꯍꯦꯟꯅ ꯅꯨꯡꯉꯥꯏꯈ꯭ꯔꯦ꯫ ꯑꯍꯥꯟꯕꯗꯗꯤ ꯌꯥꯝ ꯂꯨꯏꯌꯦ ꯍꯥꯏꯅ ꯈꯜꯂꯝꯃꯦ꯫ ꯅꯣꯡꯃ ꯌꯥꯝꯅ ꯔꯦꯁꯄꯦꯛꯇꯦꯠ ꯑꯣꯏꯕ ꯑꯍꯜ ꯑꯃꯅ ꯑꯩꯉꯣꯟꯗ ꯇꯥꯡꯈꯨꯜꯅ ꯇꯥꯡꯈꯨꯜꯒꯤ ꯋꯥ ꯉꯥꯡꯉꯣ ꯍꯥꯏꯅ ꯑꯃ ꯚꯥꯏꯔꯦꯜ ꯆꯠꯈꯤꯕ ꯂꯩꯕꯅꯦ꯫ ꯑꯗꯨ ꯑꯣꯏꯕ ꯇꯥꯔꯗꯤ ꯃꯩꯇꯩꯅ ꯀꯔꯤꯒꯤ ꯆꯤꯡꯃꯤ ꯃꯥꯟꯅꯕꯒꯤ ꯋꯥ ꯉꯥꯡꯕ꯭ꯔꯥ? ꯇꯥꯡꯈꯨꯜꯅ ꯇꯥꯡꯈꯨꯜꯒꯤ ꯋꯥ ꯉꯥꯡꯉꯣ ꯍꯥꯏꯔꯗꯤ ꯃꯩꯇꯩꯁꯨ ꯆꯤꯡꯃꯤꯒꯤ ꯃꯔꯝꯗ ꯋꯥ ꯉꯥꯡꯉꯣꯗꯅ꯫ ꯑꯗꯨꯒꯨꯝꯕ ꯑꯋꯥꯏ ꯑꯈꯨꯝꯁꯨ ꯇꯧꯅꯅꯤꯡꯉꯛꯄ ꯑꯃ, ꯃꯤꯑꯣꯏꯕꯁꯤ ꯋꯥꯉꯥꯡ ꯁꯉꯥꯡ ꯐꯖꯔꯛꯇ꯭ꯔꯗꯤ ꯑꯋꯥꯏ ꯑꯈꯨꯝꯁꯦ ꯊꯛꯁꯤ ꯈꯥꯁꯤꯁꯦ ꯑꯗꯨꯝ ꯀꯥꯏꯔꯛꯑꯦꯕ꯫ ꯏꯚꯟ ꯑꯩꯈꯣꯏ ꯐꯥꯎꯕ ꯊꯛꯁꯤ ꯈꯥꯁꯤ ꯀꯥꯏꯅꯤꯡꯕꯒꯤ ꯋꯥꯈꯜꯂꯣꯟ ꯑꯃ ꯂꯩꯌꯦꯕ꯫ ꯑꯗꯨꯕꯨ ꯀꯅꯥꯁꯨ ꯅꯠꯇꯦ, ꯏꯃꯨꯡ ꯃꯅꯨꯡꯅꯦ ꯈꯜꯂꯒ ꯑꯗꯨꯅ ꯑꯩ ꯈꯨꯝꯈꯤꯗꯦ꯫ ꯑꯗꯨꯕꯨ ꯉꯁꯤꯒꯤ ꯇꯣꯄꯤꯛꯁꯤꯒ ꯃꯔꯤ ꯂꯩꯅꯅ ꯑꯩꯅ ꯁꯤ ꯋꯥꯍꯩꯁꯤ ꯍꯥꯏꯗꯣꯔꯛꯄꯅꯦ꯫ ꯃꯔꯝꯗꯤ ꯑꯩ ꯇꯥꯡꯈꯨꯜꯅꯦ, ꯇꯥꯡꯈꯨꯜꯅ ꯇꯥꯡꯈꯨꯜꯒꯤ ꯋꯥ ꯉꯥꯡꯉꯣ ꯍꯥꯏꯔꯗꯤ, ꯑꯗꯨ ꯍꯥꯏꯔꯒꯁꯨ ꯑꯩꯈꯣꯏ ꯇꯝꯄꯥꯛꯇ ꯂꯩꯔꯤꯕ ꯃꯦꯖꯣꯔꯤꯇꯤ ꯒ꯭ꯔꯨꯞ ꯑꯣꯏꯔꯤꯕ ꯑꯩꯈꯣꯏꯒꯤ ꯏꯆꯤꯜ ꯏꯅꯥꯎ ꯃꯩꯇꯩꯁꯤꯡꯒꯤ ꯃꯔꯛꯇꯒꯤ ꯍꯥꯏꯔꯛꯄ, ꯑꯗꯨꯒ ꯏꯆꯤꯜ ꯏꯅꯥꯎ ꯃꯩꯇꯩꯁꯤꯡꯒꯤ ꯃꯔꯛꯇꯒꯤꯁꯨ ꯑꯩꯈꯣꯏ ꯑꯃꯠꯇꯅꯤ, ꯑꯩꯈꯣꯏ ꯑꯃꯠꯇꯅꯤ ꯍꯥꯏꯅ ꯂꯥꯎꯔꯒ ꯑꯩꯈꯣꯏꯅ ꯋꯥꯍꯩ ꯑꯃ ꯍꯥꯏꯕ ꯃꯇꯝꯗ ꯀꯔꯤꯒꯤꯗꯃꯛꯇ ꯇꯥꯡꯈꯨꯜꯅ ꯇꯥꯡꯈꯨꯜꯒꯤ ꯋꯥ ꯉꯥꯡꯉꯣ, ꯄꯥꯉꯜꯅ ꯄꯥꯉꯜꯒꯤ ꯋꯥ ꯉꯥꯡꯉꯣ, ꯀꯝꯃ꯭ꯌꯨꯅꯤꯇꯤ ꯋꯥꯏꯁ ꯃꯃꯤꯡ ꯄꯜꯂꯒ ꯑꯩꯈꯣꯏꯅ ꯋꯥ ꯉꯥꯡꯉꯣ ꯍꯥꯏꯕ ꯇꯥꯔꯗꯤ ꯑꯩꯈꯣꯏ ꯆꯤꯡꯗ ꯂꯩꯕ ꯃꯤꯁꯤꯡꯗ ꯁꯥꯎꯔꯒ ꯑꯩꯈꯣꯏꯒꯤ ꯃꯩꯇꯩ ꯅꯣꯏꯁꯨ ꯃꯩꯇꯩꯒꯤ ꯋꯥ ꯉꯥꯡꯉꯣ ꯍꯥꯏꯅ ꯍꯧꯔꯛꯄꯗꯒꯤ ꯁꯤ ꯋꯥꯍꯩ ꯁꯤꯖꯤꯟꯅꯔꯝꯕ ꯌꯥꯏ꯫ ꯑꯗꯨꯕꯨ ꯑꯩꯈꯣꯏ ꯁꯤꯖꯤꯟꯅꯗꯦꯀꯣ, ꯁꯤꯁꯨ ꯁꯤꯖꯤꯟꯅꯔꯣꯏ꯫ ꯍꯧꯖꯤꯛ ꯍꯥꯏꯕꯗꯨꯁꯨ ꯑꯩ ꯑꯁꯤꯒꯤ ꯃꯤꯁꯑꯟꯗꯔꯁꯇꯦꯟꯗꯤꯡ ꯂꯩꯕ ꯃꯌꯥꯝꯗꯣ ꯀ꯭ꯂꯦꯔꯤꯐꯥꯏ ꯇꯧꯒꯦꯅ ꯑꯩ ꯍꯥꯏꯖꯕꯅꯦ꯫ ꯍꯥꯏꯕꯗꯤ ꯑꯋꯥꯏ ꯑꯈꯨꯝ ꯇꯧꯕ ꯃꯇꯝꯗ ꯏꯃꯨꯡ ꯃꯅꯨꯡ ꯀꯥꯏꯔꯦ ꯍꯥꯏꯕꯁꯦ ꯑꯩꯈꯣꯏꯁꯨ ꯈꯪꯉꯦ꯫ ꯑꯍꯜ ꯑꯣꯏꯔꯕ ꯃꯣꯏꯁꯤꯡꯁꯨ ꯈꯔ ꯈꯪꯉꯗꯤ ꯐꯒꯗꯧꯕꯅꯦ꯫ ꯃꯤꯑꯣꯏꯕ ꯍꯥꯏꯕꯁꯦ ꯖꯥꯇꯤ ꯑꯃꯒ ꯑꯃꯒ ꯈꯨꯟꯅꯔꯛꯄ ꯍꯥꯏꯕꯁꯦ ꯀꯗꯥꯏꯗꯒꯤ ꯂꯥꯛꯄ꯭ꯔꯥ ꯍꯥꯏꯕ ꯋꯥꯉꯥꯡ ꯁꯉꯥꯡꯗꯒꯤ ꯂꯥꯛꯄꯅꯦ꯫ ꯈꯨꯠꯇꯒꯤ ꯈꯨꯠ, ꯀꯔꯤ ꯍꯥꯏꯁꯤꯔꯥ, ꯐꯨꯅꯔꯒ, ꯐꯨꯅꯕꯗꯒꯤ ꯍꯥꯟꯅ ꯂꯥꯛꯄ ꯅꯠꯇꯦꯀꯣ꯫ ꯋꯥ ꯉꯥꯡꯕ ꯃꯇꯝꯗ ꯋꯥ ꯉꯥꯡꯕ ꯁꯣꯏꯕꯗꯒꯤ ꯂꯥꯛꯄꯅꯦ꯫ ꯑꯗꯣ ꯃꯤꯑꯣꯏꯕ ꯑꯃꯅ ꯋꯥ ꯉꯥꯡꯕ ꯃꯇꯝꯗ ꯃꯥꯒꯤ ꯋꯥꯁꯤ ꯁꯣꯏꯌꯦ ꯍꯥꯏꯔꯒ ꯇꯝꯕꯤꯕꯒꯤ ꯃꯍꯨꯠꯇ ꯃꯤꯉꯣꯟꯗ ꯃꯄꯥꯟ ꯊꯣꯛꯄ ꯋꯥꯔꯛꯄ ꯇꯥꯔꯛꯄ, ꯃꯄꯥꯟ ꯊꯣꯛꯄ ꯃꯤꯗꯨꯕꯨ ꯌꯧꯔꯛꯄ ꯇꯥꯔꯒꯗꯤꯅꯦ, ꯃꯤꯗꯨ ꯏꯀꯥꯏꯕ ꯍꯦꯟꯅ ꯍꯦꯟꯅ ꯈꯪꯉꯛꯇꯕꯅꯦ꯫ ꯏꯀꯥꯏꯔꯒ ꯁꯤꯕ ꯑꯃ ꯅꯠꯇꯕꯤꯗ, ꯏꯀꯥꯏꯕ ꯁꯨꯡꯈꯪ ꯈꯪꯗꯕꯤꯗ, ꯅꯪꯅ ꯑꯩꯕꯨ ꯌꯣꯜꯂꯗꯤ ꯑꯩꯁꯨ ꯅꯪꯕꯨ ꯌꯣꯜꯂꯒꯦ ꯍꯥꯏꯅ ꯈꯟꯕꯒꯤ ꯋꯥꯈꯜ ꯌꯥꯝ ꯂꯥꯛꯄ ꯃꯤꯑꯣꯏꯕ ꯑꯃꯈꯛꯇꯅꯦ ꯑꯩꯈꯣꯏꯁꯦ꯫ ꯑꯗꯨꯕꯨ ꯉꯁꯤꯒꯤ ꯊꯧꯔꯝ ꯑꯁꯤꯗ ꯑꯩꯅ ꯍꯥꯏꯅꯤꯡꯕꯗꯤ, ꯖꯥꯇꯤ ꯄꯨꯟꯅ ꯄꯨꯟꯅ ꯂꯩꯕ ꯑꯩꯈꯣꯏꯒꯤ ꯃꯅꯤꯄꯨꯔ ꯍꯥꯏꯕ ꯂꯝꯗꯝ ꯑꯁꯤꯗ ꯖꯥꯇꯤ, ꯏꯊꯅꯤꯛ, ꯍꯥꯏꯕꯗꯤ ꯇ꯭ꯔꯥꯏꯕ ꯌꯥꯝ ꯄꯨꯂꯞ ꯂꯩꯕ ꯃꯐꯝꯁꯦ, ꯖꯥꯇꯤ ꯑꯇꯣꯞ ꯑꯇꯣꯞꯄꯗꯤ ꯂꯥꯏꯔꯗꯅ ꯏꯁꯥꯒꯤ ꯑꯣꯏꯕ ꯖꯥꯇꯤ ꯐꯥꯎꯕ ꯄꯨꯟꯕ ꯉꯝꯗꯕ ꯑꯣꯏꯔꯦꯀꯣ ꯍꯧꯖꯤꯛꯁꯦ꯫ ꯅꯍꯥꯟ ꯑꯩꯅ ꯑꯩꯈꯣꯏꯒꯤ ꯃꯩꯇꯩ ꯄꯥꯉꯜꯁꯤꯡꯁꯦ ꯁꯦꯡꯅ ꯍꯥꯏꯔꯒ ꯅꯍꯥꯟꯈꯩꯗꯤ ꯃꯩꯇꯩ ꯄꯥꯉꯜꯁꯤꯡꯁꯦ ꯌꯥꯝꯅ ꯊꯥꯒꯠꯂꯦ, ꯍꯧꯖꯤꯛꯁꯨ ꯑꯩ ꯃꯌꯥꯝ ꯁꯞꯄꯣꯔꯠ ꯇꯧꯋꯦ꯫ ꯑꯗꯨꯕꯨ ꯑꯩ ꯋꯥꯈꯜꯗ ꯀꯔꯤ ꯈꯜꯂꯦ, ꯃꯩꯇꯩ ꯄꯥꯉꯜꯁꯤꯡꯁꯤꯁꯨ ꯑꯩꯅ ꯀꯔꯤꯒꯨꯝꯕ ꯅꯣꯏ ꯐꯠꯇꯕ ꯎꯔꯛꯄ ꯃꯇꯝꯗ, ꯑꯩꯅ ꯊꯦꯡꯅꯔꯛꯄ ꯃꯇꯝꯗ, ꯅꯣꯏꯁꯦ ꯑꯩꯕꯨ ꯑꯃꯨꯛꯀ ꯍꯥꯏꯊꯤꯕ ꯍꯧꯔꯒꯦꯔꯥ ꯍꯥꯏꯅ ꯑꯩ ꯈꯜꯂꯦꯕ꯫ ꯍꯥꯏꯕꯗꯤ ꯃꯤꯑꯣꯏꯕ ꯈꯨꯗꯤꯡꯃꯛꯁꯦ ꯊꯥꯒꯠꯄ ꯄꯥꯝꯕ ꯉꯥꯛꯇ ꯑꯣꯏꯕ, ꯍꯥꯏꯊꯤꯕꯗꯤ ꯌꯥꯗꯕ꯫ ꯑꯗꯨꯕꯨ ꯉꯁꯤꯗꯤ ꯅꯣꯏꯅ ꯑꯩꯕꯨ ꯋꯥꯈꯜ ꯅꯨꯡꯉꯥꯏꯇ꯭ꯔꯥ, ꯉꯁꯤꯗꯤ ꯅꯣꯏꯒꯤ ꯃꯔꯛꯇ ꯑꯩ ꯈꯔ ꯍꯥꯏꯒꯦ꯫ ꯑꯩꯗꯤ ꯑꯩꯈꯣꯏꯒꯤ ꯄꯥꯉꯜ ꯏꯆꯤꯜ ꯏꯅꯥꯎꯁꯤꯡꯁꯤ ꯌꯥꯝꯅ ꯂꯤꯡꯖꯦꯜ ꯃꯥꯟꯅꯕ, ꯌꯥꯝꯅ ꯀꯔꯤ ꯍꯥꯏꯁꯤꯔ, ꯃꯣꯏ ꯑꯄꯨꯟꯕꯒꯤ ꯑꯣꯏꯕ ꯌꯥꯝ ꯆꯠꯄ꯭ꯔꯥ ꯍꯥꯏꯅ ꯑꯩ ꯈꯜꯂꯝꯃꯒ, ꯃꯣꯏꯅ ꯉꯥꯡꯕ ꯋꯥꯒꯤ ꯃꯇꯥꯡꯗ ꯔꯦꯂꯤ ꯆꯠꯄꯗ ꯃꯣꯏꯒꯤ ꯀꯥꯆꯤꯟ ꯀꯣꯌꯥꯗ ꯌꯥꯝ ꯊꯣꯛꯃꯤꯟꯅꯔꯛꯄ ꯎꯕꯗ ꯃꯣꯏ ꯌꯨꯅꯤꯇꯤꯗꯨ ꯎꯔꯒ ꯍꯔꯥꯎꯋꯦ꯫ ꯑꯄꯨꯟꯕꯁꯦ, ꯑꯄꯨꯟꯕ ꯆꯠꯄꯁꯤ ꯎꯕꯁꯤꯀꯣ, ꯅꯣꯏ ꯁꯨꯡꯌꯥ ꯌꯥꯅꯗꯕ ꯖꯥꯇꯤ ꯐꯥꯎꯕꯁꯨ ꯄꯨꯟꯅ ꯆꯠꯄꯗꯨ ꯎꯔꯗꯤ ꯀꯜꯂꯛꯑꯦ꯫ ꯑꯩꯈꯣꯏꯁꯨ ꯅꯣꯏꯅ ꯄꯨꯟꯕꯗꯨ ꯎꯔꯒ ꯀꯜꯂꯛꯑꯦ꯫ ꯌꯥꯝ ꯍꯔꯥꯎꯋꯦ꯫ ꯀꯜꯂꯛꯄ ꯍꯥꯏꯕꯗꯤ ꯌꯦꯡꯅꯤꯡꯗꯕꯤꯗ ꯀꯜꯂꯛꯄ ꯅꯠꯇꯕ, ꯍꯔꯥꯎꯔꯒ, ꯃꯣꯏꯁꯨ ꯋꯥꯈꯜ ꯄꯨꯜꯂꯦ ꯍꯥꯏꯅ ꯈꯜꯂꯝꯃꯦ꯫ ꯑꯗꯨꯕꯨ ꯑꯩꯅ ꯁꯨꯝ ꯁꯨꯝ ꯇꯤꯟꯅꯔꯛꯄ ꯃꯇꯝꯗ, ꯑꯩꯅ Xꯇ ꯇꯤꯟꯅꯔꯒ Yꯅ ꯁꯥꯎꯕ, Aꯒ ꯇꯤꯟꯅꯔꯒ Bꯅ ꯁꯥꯎꯕ꯫ ꯑꯗꯨ ꯑꯣꯏꯔꯗꯤ ꯑꯩꯈꯣꯏ ꯃꯅꯤꯄꯨꯔ ꯃꯅꯨꯡꯗ ꯅꯣꯏ ꯍꯧꯖꯤꯛꯀꯤ ꯃꯩꯇꯩꯁꯤꯡꯗꯒꯤ ꯍꯦꯟꯅ ꯅꯣꯏꯅ ꯑꯩꯈꯣꯏ ꯅꯥꯒꯥꯁꯤꯡꯗꯒꯤꯁꯨ ꯅꯣꯏꯁꯨ ꯑꯗꯨꯝ ꯈꯔ ꯄꯤꯛꯊꯒꯦ ꯍꯥꯏꯅ ꯂꯧꯋꯦꯕ꯫ ꯅꯣꯏꯒꯤ ꯃꯔꯛꯇ ꯄꯤꯛꯏꯕ ꯐꯨꯔꯨꯞ ꯅꯣꯏ ꯐꯥꯎꯕꯁꯦ A, B, C, D ꯍꯥꯏꯅ ꯂꯣꯏꯅ ꯂꯩꯕꯅꯦ꯫ ꯑꯩꯗꯤ ꯅꯣꯏ ꯃꯌꯥꯝ ꯄꯨꯟꯕ꯭ꯔꯥ ꯍꯥꯏꯅ ꯇꯤꯟꯅꯕꯅꯦ, ꯑꯗꯨꯒ ꯅꯣꯏꯗꯤ Aꯒ ꯀꯧꯅꯔꯒ Bꯅ ꯁꯥꯎꯕ, Cꯅ ꯁꯥꯎꯕ꯫ ꯑꯗꯨ ꯑꯣꯏꯕꯒꯤ ꯋꯥꯈꯜ ꯑꯃ ꯑꯩꯉꯣꯟꯗ ꯂꯩꯌꯦ꯫ ꯑꯗꯨ ꯑꯩ ꯇꯧꯍꯟꯅꯤꯡꯗꯦ꯫ ꯁꯤ ꯔꯤꯀ꯭ꯋꯦꯁ ꯇꯧꯕꯅꯦꯀꯣ꯫ ꯁꯨꯡꯇꯧ ꯇꯧꯕꯤꯒꯅꯨ꯫ ꯅꯣꯏꯒꯤ ꯑꯄꯨꯟꯕꯗꯨ ꯙꯔꯃꯗꯁꯨ ꯌꯥꯗꯕꯅꯦ꯫ ꯃꯤꯒꯤ ꯙꯔꯃꯗꯤ ꯇꯣꯛꯈ꯭ꯔꯒ ꯙꯔꯃꯗ ꯃꯤ ꯄꯨꯟꯕꯗꯣ ꯈꯠꯅꯕ ꯍꯥꯏꯅꯗꯤ ꯏꯔꯝꯃꯣꯏꯗ ꯀꯨꯔꯥꯟꯗ꯫ ꯕꯥꯏꯕꯜꯗꯁꯨ ꯑꯗꯨ ꯏꯗꯕꯅꯦ꯫ ꯑꯗꯨꯕꯨ ꯅꯣꯏꯒꯤ ꯇꯣꯉꯥꯟꯅꯕ ꯋꯥꯈꯜ ꯑꯃ ꯄꯨꯕꯁꯤ ꯂꯣꯏꯅ ꯎꯕ ꯍꯧꯈ꯭ꯔꯦꯕ꯫ ꯁꯤꯃꯛꯇꯤ ꯇꯧꯍꯟꯅꯤꯡꯗꯦꯀꯣ꯫ ꯅꯨꯡꯁꯤ ꯆꯥꯟꯅꯅ ꯂꯩꯃꯤꯟꯅꯁꯦ ꯍꯥꯏꯔꯗꯤ ꯏꯁꯥ ꯏꯁꯥꯒꯤ ꯖꯥꯇꯤꯗꯣ ꯍꯥꯟꯅ ꯈꯟꯕ ꯇꯥꯔꯦ꯫ ꯍꯧꯖꯤꯛꯀꯤ ꯃꯇꯝꯗꯗꯤ ꯀꯔꯤ ꯇꯧꯔꯦ? ꯃꯃꯥ ꯂꯩꯕꯥꯛ ꯅꯤꯡꯉꯒ ꯆꯠꯈꯤꯕꯁꯤꯡꯗꯨꯗ ꯂꯥꯟ ꯂꯥꯛꯄꯗꯤ ꯃꯃꯥ ꯂꯩꯕꯥꯛ ꯅꯤꯡꯉ ꯆꯠꯈꯤꯕꯁꯤꯡꯗꯨꯗ "ꯅꯣꯏ ꯀꯩꯗꯧꯔꯤꯒꯦ? ꯅꯣꯏ ꯀꯩꯗꯧꯔꯤꯒꯦ?" ꯍꯥꯏꯅ ꯌꯨꯝꯗ ꯐꯝꯕꯁꯤꯡꯗ ꯂꯥꯎꯋꯦꯕ꯫ ꯑꯗꯨꯒ ꯃꯃꯥ ꯂꯩꯕꯥꯛ ꯅꯤꯡꯉ ꯆꯠꯂꯣ ꯍꯥꯏꯅ ꯃꯆꯥ, ꯑꯩꯁꯨ ꯃꯉꯥꯏꯔꯦ, ꯁꯤꯗ ꯐꯝꯃꯤꯕ ꯑꯣꯖꯥꯁꯤꯡꯁꯨ ꯃꯉꯥꯏꯔꯦꯀꯣ꯫ ꯑꯩꯒꯤ ꯏꯆꯥꯁꯨ ꯃꯃꯥ ꯂꯩꯕꯥꯛ ꯅꯤꯡꯕ ꯆꯠꯄꯗ ꯊꯥꯗꯣꯛꯅꯤꯡꯕ ꯃꯤ ꯀꯅꯥꯁꯨ ꯌꯥꯎꯗꯦꯕ꯫ ꯒꯣꯔꯃꯦꯟ ꯁꯔꯚꯤꯁ ꯇꯧꯕꯗ ꯑꯣꯐꯤꯁꯔ ꯑꯣꯏꯅꯤꯡꯉꯥꯏꯒꯤ ꯋꯥꯈꯜꯂꯣꯟ ꯊꯝꯕ ꯃꯆꯥ ꯉꯥꯛꯇꯅꯦꯕ꯫ ꯑꯗꯨꯒ ꯑꯩꯈꯣꯏꯒꯤ ꯑꯍꯜ ꯑꯃꯅ ꯍꯥꯏꯈꯤꯕ ꯑꯃ ꯂꯩꯌꯦ꯫ ꯂꯥꯟꯄꯥꯎꯁꯤ ꯐꯠꯇꯦ, ꯐꯠꯇꯦ, ꯐꯠꯇꯦ ꯍꯥꯏꯔꯒ ꯅꯝꯕꯔ 4 ꯆꯥꯔꯒ ꯁꯦꯟꯅꯕ ꯉꯝꯗ꯭ꯔꯕ ꯃꯤ ꯈꯨꯟꯗꯥ ꯇꯧꯕ ꯌꯥꯎ ꯆꯠꯂꯣ ꯍꯥꯏꯕ ꯃꯃꯥ ꯃꯄꯥ꯫ ꯑꯗꯨ ꯑꯣꯏꯔꯗꯤ ꯁꯨꯃꯥꯏꯅ ꯊꯥꯗꯣꯔꯛꯑꯒ ꯑꯐꯕ ꯑꯉꯥꯡꯗꯤ ꯃꯃꯥ ꯃꯄꯥꯅ ꯏꯃꯥ ꯂꯩꯕꯥꯛꯀꯤꯗꯃꯛꯇ ꯊꯥꯗꯣꯛꯄꯤꯕꯁꯨ ꯌꯥꯎ꯫ ꯐꯠꯇꯕ ꯑꯉꯥꯡꯁꯦ ꯃꯃꯥ ꯃꯄꯥꯅ ꯋꯥꯔꯛꯄ ꯉꯝꯗꯕꯁꯤꯡꯗꯨꯕꯨ ꯂꯥꯟꯄꯥꯎ ꯌꯥꯎ ꯆꯠꯂꯣ, ꯏꯃꯥ ꯂꯩꯕꯥꯛꯀꯤꯗꯃꯛꯇ ꯆꯠꯂꯣ ꯍꯥꯏꯅ ꯊꯥꯗꯣꯔꯛꯑꯗꯤ ꯏꯃꯥ ꯂꯩꯕꯥꯛꯇꯨ ꯀꯟꯕ ꯉꯝꯒꯗ꯭ꯔꯥ? ꯑꯗꯨꯒꯨꯝꯕ ꯃꯌꯥꯝꯗꯨꯅ ꯀꯟꯕ ꯁꯨꯡꯉꯝ ꯉꯝꯃꯣꯏ꯫ ꯍꯥꯟꯅꯒꯤ ꯑꯩꯈꯣꯏꯒꯤ ꯑꯍꯜꯁꯤꯡꯗꯤ ꯂꯥꯏꯔꯤꯛ ꯂꯥꯏꯁꯨ ꯍꯩꯕ, ꯒ꯭ꯌꯥꯟ ꯇꯥꯕꯁꯤꯡꯅ ꯃꯃꯥ ꯂꯩꯕꯥꯛꯇꯨꯅꯦ꯫ ꯍꯧꯖꯤꯛꯀꯤ ꯃꯇꯝꯒꯤ ꯑꯩꯈꯣꯏꯒꯤ ꯃꯤꯁꯤꯡꯁꯤꯗꯤ ꯀꯗꯥꯏꯗꯒꯤ ꯉꯥꯎꯁꯟꯅꯕꯁꯤꯡꯗꯨꯗ ꯅꯪ ꯑꯗꯨ ꯇꯧꯔꯨꯔꯣ, ꯑꯗꯥ ꯇꯧꯔꯨꯔꯣ ꯍꯥꯏꯅ ꯊꯥꯗꯣꯛꯑꯕꯅꯤꯅ, ꯀꯝꯃ꯭ꯌꯨꯅꯤꯇꯤ ꯃꯣꯏꯒꯤ ꯋꯥꯈꯜꯗ ꯂꯩꯕ ꯋꯥꯈꯜꯂꯣꯟ, ꯍꯥꯟꯅ ꯃꯃꯥ ꯃꯄꯥꯅ ꯇꯝꯕꯤꯔꯝꯗꯕꯗꯨꯗꯒꯤ ꯂꯥꯛꯄꯅꯦꯅ ꯋꯥꯈꯜꯂꯣꯟ ꯇꯣꯉꯥꯟꯅ ꯆꯠꯈ꯭ꯔꯦꯕ꯫ ꯑꯗꯣ ꯁꯤ ꯀꯅꯥꯅ ꯁꯣꯏꯕ? ꯏꯁꯥ ꯏꯁꯥꯒꯤ ꯀꯝꯃ꯭ꯌꯨꯅꯤꯇꯤꯅ ꯁꯣꯏꯕ꯫ ꯃꯤꯒꯤ ꯀꯝꯃ꯭ꯌꯨꯅꯤꯇꯤ ꯑꯃꯗ ꯉꯥꯡꯕꯗꯨꯗꯤ ꯃꯃꯥ ꯃꯄꯥꯅ ꯁꯣꯏꯕ꯫ ꯃꯃꯥ ꯃꯄꯥꯅ ꯍꯧꯕꯗꯒꯤ ꯇꯝꯕꯤꯗ꯭ꯔꯒ ꯉꯥꯎꯕ ꯇꯥꯕꯅꯦ꯫ ꯑꯗꯨꯕꯨ ꯁꯦꯡꯅ ꯍꯥꯏꯔꯒ ꯂꯩꯕꯥꯛ ꯀꯟꯃꯤꯟꯅꯁꯦ ꯍꯥꯏꯕꯗꯤ ꯑꯩꯒꯤ ꯏꯆꯥꯁꯤꯡꯗꯒꯤ ꯍꯧꯔꯒ ꯑꯐꯕ ꯋꯥꯈꯜꯂꯣꯟ, ꯂꯩꯕꯥꯛ ꯅꯤꯡꯍꯟꯒꯦ ꯍꯥꯏꯕꯗ ꯃꯄꯨꯡ ꯐꯥꯅ ꯑꯉꯥꯡꯗꯨꯕꯨ ꯐꯖꯅ ꯇ꯭ꯔꯦꯅꯤꯡ ꯇꯧꯕ ꯂꯣꯏꯔꯒ ꯅꯪ ꯆꯠꯂꯣꯀꯣ ꯍꯥꯏꯅ ꯊꯥꯗꯣꯛꯄꯤꯈꯤꯕ ꯃꯃꯥ ꯃꯄꯥ ꯍꯧꯖꯤꯛꯀꯥꯟꯗꯤ ꯌꯥꯝ ꯇꯥꯡꯈ꯭ꯔꯦ꯫ ꯑꯩ ꯐꯥꯎꯕ ꯊꯥꯗꯣꯛꯅꯤꯡꯗꯦ, ꯁꯦꯡꯅ ꯍꯥꯏꯔꯒ꯫ ꯆꯤꯟ ꯊꯤꯔꯒ ꯑꯩꯅ ꯑꯩ ꯊꯥꯗꯣꯛꯀꯅꯤ ꯍꯥꯏꯅ ꯍꯌꯦꯡꯋꯥꯏ ꯊꯥꯗꯣꯛꯈ꯭ꯔꯗꯤ ꯃꯌꯥꯝꯅ ꯑꯃꯨꯛꯀ ꯅꯣꯛꯅꯒꯅꯦꯕ꯫ ꯋꯥꯈꯜꯗ ꯀꯩꯅꯣꯝꯃ ꯂꯥꯛꯑꯣꯏꯅ ꯂꯩꯅꯈ꯭ꯔꯦ꯫ ꯑꯗꯨꯕꯨ ꯑꯐꯕ ꯊꯕꯛ ꯇꯧꯁꯦ ꯍꯥꯏꯔꯗꯤ ꯑꯩꯒꯤ ꯏꯃꯨꯡꯗꯒꯤ ꯑꯐꯕ ꯊꯣꯛꯑꯒ ꯂꯩꯕꯥꯛꯁꯤ ꯀꯟꯃꯤꯟꯅꯅꯤꯡꯉꯥꯏꯒꯤ ꯋꯥꯈꯜꯂꯣꯟ ꯄꯨꯂꯞ ꯄꯨꯕꯤꯔꯁꯦ ꯍꯥꯏꯅ ꯑꯩꯗꯤ ꯁꯦꯡꯅ ꯑꯗꯨꯝ ꯍꯥꯏꯅꯤꯡꯉꯤ꯫ ꯀꯝꯃ꯭ꯌꯨꯅꯤꯇꯤ ꯈꯨꯗꯤꯡꯃꯛꯀꯤ ꯊꯧꯗꯥꯡ ꯂꯩꯌꯦ, ꯑꯗꯨꯕꯨ ꯏꯁꯥꯒꯤ ꯀꯝꯃ꯭ꯌꯨꯅꯤꯇꯤꯁꯦ ꯍꯥꯟꯅ ꯑꯄꯨꯟꯕ ꯑꯣꯏꯍꯜꯂꯒ ꯑꯇꯣꯞꯄ ꯀꯝꯃ꯭ꯌꯨꯅꯤꯇꯤꯕꯨ ꯈꯨꯟꯖꯟꯕ ꯉꯝꯒꯅꯤ ꯍꯥꯏꯅꯗꯤ ꯑꯩꯒꯤ ꯋꯥꯈꯜꯗ ꯑꯩ ꯊꯥꯖꯕ ꯂꯩꯌꯦꯀꯣ꯫ ꯑꯗꯣ ꯂꯦꯞꯄꯤꯔꯤꯕ ꯑꯁꯤ ꯂꯤꯂꯣꯡꯁꯨ ꯑꯣꯏꯔꯦ, ꯑꯩꯒꯤ ꯏꯅꯦꯒꯤ ꯃꯆꯥꯃꯁꯨꯁꯤꯡ ꯑꯃꯗꯤ ꯏꯆꯤꯟ ꯏꯅꯥꯎꯁꯤꯡ, ꯅꯣꯏ ꯋꯥꯈꯜ ꯇꯣꯉꯥꯟꯕꯗꯨ ꯎꯔꯒ ꯌꯥꯝ ꯅꯨꯡꯉꯥꯏꯇꯕꯅꯦ꯫ ꯈꯔ ꯄꯨꯟꯁꯤꯟꯕꯤꯌꯣ꯫ ꯑꯁꯤ ꯍꯥꯏꯔꯒ ꯅꯪꯒꯤ ꯅꯊꯧ ꯀꯔꯤ ꯂꯩꯕ꯭ꯔꯥ? ꯑꯩꯒꯤ ꯏꯊꯧ ꯌꯥꯝ ꯂꯩ ꯍꯥꯏꯕꯅꯦ꯫ ꯄꯨꯟꯁꯤꯟꯕꯤꯌꯣ꯫ ꯅꯣꯏꯅ ꯄꯨꯟꯕꯗꯨ ꯎꯔꯒ ꯑꯩꯈꯣꯏꯁꯨ ꯍꯔꯥꯎꯋꯦ꯫ ꯐꯨꯔꯨꯞ ꯃꯆꯥ ꯐꯥꯎꯕ ꯄꯨꯟꯕ ꯉꯝꯗꯕ ꯃꯇꯝꯁꯤꯗ ꯐꯨꯔꯨꯞ ꯑꯆꯧꯕꯗ ꯑꯩꯈꯣꯏꯅ ꯉꯥꯡꯂꯤꯉꯩ ꯑꯩꯈꯣꯏꯒꯤ ꯔꯥꯏꯠ ꯂꯩꯀꯣ꯫ ꯑꯗꯨꯅ ꯄꯨꯟꯁꯤꯟꯕꯤꯔꯒ ꯃꯃꯥ ꯂꯩꯕꯥꯛ ꯀꯟꯃꯤꯟꯅꯁꯦ ꯍꯥꯏꯕ ꯇꯥꯔꯒꯗꯤ ꯅꯣꯏ ꯄꯨꯟꯁꯤꯜꯂꯣ꯫ ꯑꯆꯧꯕꯁꯨ ꯄꯨꯟꯒꯅꯤ, ꯑꯩꯈꯣꯏ ꯅꯥꯒꯥꯁꯤꯡꯁꯨ ꯄꯨꯟꯗꯕ ꯌꯥꯝ ꯂꯩ꯫ ꯁꯦꯡꯅ ꯍꯥꯏꯔꯒ ꯅꯣꯏꯗꯤ ꯃꯩꯇꯩꯂꯣꯟ ꯉꯥꯡꯉꯦ, ꯃꯩꯇꯩ ꯏꯆꯤꯟ ꯏꯅꯥꯎꯁꯤꯡꯁꯨ ꯃꯩꯇꯩꯂꯣꯟ ꯉꯥꯡꯉꯦ꯫ ꯑꯩꯈꯣꯏ ꯅꯥꯒꯥ ꯐꯨꯔꯨꯞꯁꯤꯡꯗꯤ ꯇ꯭ꯔꯥꯏꯕ ꯑꯗꯨꯃꯨꯛ ꯌꯥꯝ ꯂꯣꯟ ꯑꯃꯁꯨ ꯃꯥꯟꯅꯗꯕꯅꯦ꯫ ꯂꯣꯟ ꯃꯥꯟꯅꯗꯕ ꯃꯌꯥꯝꯗꯨ ꯋꯥꯈꯜꯗ ꯄꯨꯛꯅꯤꯡꯗꯁꯨ ꯄꯨꯟꯕꯒꯤ ꯁꯛꯇꯝ ꯄꯨꯟꯕ ꯉꯝꯃꯦꯕ꯫ ꯂꯣꯟ ꯃꯥꯟꯅꯗꯕ ꯅꯣꯏ ꯃꯁꯦꯟꯁꯨ ꯄꯨꯜꯂꯣ ꯍꯥꯏꯕꯅꯤꯗ ꯑꯩ ꯍꯥꯏꯕꯗꯤ꯫ ꯑꯗꯨꯒ ꯀꯝꯃ꯭ꯌꯨꯅꯤꯇꯤ ꯍꯥꯏꯅ ꯇꯣꯉꯥꯟ ꯇꯣꯉꯥꯟꯕꯒꯤ ꯋꯥꯈꯜꯗꯨ ꯂꯩ꯫ ꯄꯨꯟꯁꯤꯟꯕꯤꯌꯣ, ꯅꯣꯏꯒꯤꯗꯣ ꯍꯥꯟꯅ ꯄꯨꯟꯁꯤꯜꯂꯒ, ꯅꯣꯏꯒꯤ ꯃꯔꯛꯇ ꯑꯐꯕ ꯃꯇꯝꯗ ꯑꯆꯧꯕ ꯃꯆꯥ ꯂꯣꯏꯅ ꯄꯨꯟꯁꯤꯜꯂꯒ ꯂꯩꯕꯥꯛꯁꯤꯒꯤ ꯑꯐꯕ ꯊꯕꯛ ꯇꯧꯔꯛꯄ ꯉꯝꯒꯅꯤ ꯍꯥꯏꯅ ꯑꯩ ꯉꯥꯡꯈꯤꯕꯁꯤꯗ ꯁꯣꯏꯈꯤꯕ ꯂꯥꯟꯈꯤꯕ ꯌꯥꯎꯔꯕꯁꯨ ꯇꯥꯅꯤꯡꯗꯕ ꯂꯩꯔꯁꯨ ꯄꯨꯝꯅꯃꯛ ꯏꯁꯣꯔꯒꯤ ꯃꯤꯡꯗ ꯉꯥꯛꯄꯤꯒꯅꯤꯅ ꯊꯥꯖꯩ꯫ ꯑꯗꯨꯒ ꯑꯩꯕꯨ ꯏꯟꯚꯥꯏꯠ ꯇꯧꯕꯤꯕꯒꯤꯗꯃꯛꯇ thank you very much꯫ ꯑꯩꯈꯣꯏꯒꯤ KMWOꯒꯤ ꯑꯦꯛꯖꯤꯀ꯭ꯌꯨꯇꯤꯚꯁꯤꯡꯕꯨ thank you very much ꯍꯥꯏꯔꯒ ꯃꯇꯥꯡꯁꯤꯗ ꯑꯩ ꯁ꯭ꯄꯤꯆ ꯂꯣꯏꯁꯤꯟꯖꯔꯒꯦ꯫ Thank you. ꯑꯍꯥꯟꯕꯃꯛꯇꯗ ꯃꯌꯥꯏ ꯃꯐꯝꯗ ꯂꯦꯡꯁꯤꯟꯕꯤꯕ ꯉꯁꯤꯒꯤ ꯊꯧꯔꯝ ꯑꯁꯤꯒꯤ ꯌꯥꯝꯅ ꯅꯨꯡꯉꯥꯏꯕ ꯄꯤꯛꯇꯛꯅ ꯁꯤ ꯊꯧꯔꯝꯁꯤꯗ ꯐꯥꯅꯕꯒꯤꯗꯃꯛꯇ ꯂꯦꯡꯕꯤꯔꯤꯕ ꯅꯍꯥꯁꯤꯡ, ꯑꯗꯨꯒ ꯑꯩꯈꯣꯏ ꯏꯆꯦ ꯏꯆꯟꯁꯤꯡ, ꯑꯗꯨꯒ ꯑꯩꯈꯣꯏ ꯏꯃꯥ ꯏꯕꯦꯟ ꯏꯆꯥꯁꯤꯡ, ꯑꯩ ꯑꯇꯣꯞꯄ ꯑꯩꯈꯣꯏ ꯏꯆꯦꯁꯤꯡ, ꯏꯆꯦꯁꯤꯡ ꯍꯥꯏꯇꯥꯔꯦ, ꯃꯌꯥꯝꯁꯨ ꯇꯔꯥꯝꯅ ꯑꯣꯛꯆꯕ ꯂꯣꯏꯅꯅ ꯊꯥꯒꯠꯄ ꯐꯣꯡꯗꯣꯛꯆꯔꯤ꯫ ꯉꯁꯤ One Table Peace Foundation Councilor Award Presentation ꯒꯤ ꯊꯧꯔꯝꯁꯤꯗ ꯁꯔꯨꯛ ꯌꯥꯕ ꯐꯪꯖꯕꯒꯤꯗꯃꯛꯇꯁꯨ ꯑꯩꯈꯣꯏꯒꯤ ꯄ꯭ꯔꯁꯤꯗꯦꯟꯠ ꯏꯅꯥꯎ ꯑꯁꯤꯕꯨꯁꯨ ꯊꯥꯒꯠꯆꯔꯤ꯫ ꯉꯁꯤꯒꯤ ꯇꯣꯄꯤꯛꯁꯦ ꯊꯧꯔꯝꯁꯤꯒ ꯃꯔꯤ ꯂꯩꯅꯅ ꯃꯅꯤꯄꯨꯔ ꯅꯠꯇ꯭ꯔꯒ ꯐꯨꯔꯨꯞ ꯈꯨꯗꯤꯡꯃꯛꯀꯤ ꯊꯧꯗꯥꯡꯅꯤ ꯍꯥꯏꯒꯅꯤ꯫ ꯐꯨꯔꯨꯞ ꯀꯟꯕꯤꯅꯤꯒꯤ ꯃꯔꯛꯁꯤꯗ ꯑꯩꯈꯣꯏ ꯏꯁꯥꯒꯤ ꯋꯥꯈꯜꯗ ꯍꯧꯔꯒꯗꯤ ꯐꯪꯖꯅ ꯏꯆꯝ ꯆꯝꯕ ꯋꯥꯐꯝꯁꯨ ꯊꯝꯖꯒꯦ꯫ ꯑꯩꯈꯣꯏꯒꯤ ꯏꯃꯥ ꯂꯩꯕꯥꯛ ꯃꯅꯤꯄꯨꯔꯁꯤ ꯍꯧꯖꯤꯛ ꯑꯩꯈꯣꯏꯅ ꯁ꯭ꯇꯦꯖꯇ ꯅꯠꯇ꯭ꯔꯒ ꯗꯤꯁꯀꯁꯟꯗ ꯌꯥꯝꯅ ꯁꯨꯝ ꯃꯌꯥꯝ ꯁꯨꯝ ꯉꯥꯡꯕꯗ ꯄꯣꯂꯤꯇꯤꯛꯁ ꯉꯥꯡꯕ ꯋꯥꯏ ꯍꯥꯏꯇꯥꯔꯦ꯫ ꯑꯩꯈꯣꯏꯅꯁꯨ ꯍꯥꯏꯅꯤꯡꯗ꯭ꯔꯦ꯫ ꯑꯗꯨ ꯑꯩꯈꯣꯏꯒꯨꯝꯕ ꯑꯩꯈꯣꯏꯒꯤ ꯍꯦꯟꯅ ꯍꯦꯟꯅ ꯂꯤꯁꯤꯡ ꯂꯤꯁꯤꯡ ꯐꯥꯅ ꯍꯥꯏꯕꯗ ꯇꯥꯔꯤꯕ꯭ꯔꯥ ꯇꯥꯗꯕ꯭ꯔꯥ ꯍꯥꯏꯕꯗꯨ ꯑꯩꯈꯣꯏꯅ ꯋꯥꯈꯜꯁꯤꯗ ꯅꯨꯡꯉꯥꯏꯇꯕ ꯑꯃ ꯄꯣꯛꯏ꯫ ꯀꯔꯤꯒꯤꯅꯣ ꯍꯥꯏꯀꯥꯟꯗ ꯑꯩꯈꯣꯏꯅ ꯁ꯭ꯇꯦꯖꯇ ꯍꯥꯏꯕ ꯅꯠꯇ꯭ꯔꯒ ꯑꯦꯅꯤꯋꯦꯌꯔ ꯇꯤꯚꯤ ꯗꯤꯁꯀꯁꯟꯗ ꯑꯣꯏꯒꯦꯔꯥ, ꯄꯕ꯭ꯂꯤꯛ ꯃꯤꯇꯤꯡꯗ ꯑꯣꯏꯒꯦꯔꯥ, ꯍꯥꯏꯕꯗꯤ ꯅꯣꯡꯃ ꯅꯣꯡꯃꯒꯤ ꯇꯤꯟꯅ ꯆꯥꯕ ꯂꯩꯕꯥꯛꯀꯤ ꯐꯤꯕꯝꯗꯤ ꯁꯨꯝ ꯆꯥꯈꯠꯂꯛꯄ꯫ ꯑꯗꯨꯒ ꯑꯩꯈꯣꯏꯒꯤ ꯂꯩꯔꯤꯕ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯀꯗꯥꯏ ꯐꯥꯎꯕ ꯊꯧꯗꯥꯡꯁꯤ ꯂꯧꯒꯗꯒꯦ ꯅꯠꯇ꯭ꯔꯒ ꯂꯧꯒꯗꯒꯦ ꯍꯥꯏꯕꯁꯤꯒꯤ ꯐꯤꯔꯦꯞꯁꯤꯃꯗꯤ ꯃꯌꯦꯛ ꯌꯥꯝ ꯊꯤꯅ ꯁꯦꯡꯒꯗꯕ꯫ ꯁꯤ ꯆꯥꯎꯈꯠꯇꯕ ꯑꯩꯈꯣꯏꯅ ꯁꯨꯝ ꯎꯖꯩ꯫ ꯅꯨꯡꯉꯥꯏꯇꯦ ꯑꯩꯈꯣꯏ꯫ ꯃꯔꯝꯗꯤ ꯏꯃꯥ ꯏꯕꯦꯟꯁꯤ ꯈꯟꯗꯦ ꯈꯣꯠꯂꯒ ꯑꯩꯈꯣꯏꯒꯤ ꯀꯃꯥꯏꯅ ꯃꯁꯤ ꯀꯟꯒꯗꯒꯦ ꯅꯠꯇ꯭ꯔꯒ ꯀꯃꯥꯏꯅ ꯐꯒꯗꯒꯦ ꯍꯥꯏꯕꯒꯤ ꯈꯣꯡꯊꯥꯡꯁꯦ ꯍꯧꯖꯤꯛꯁꯦ ꯃꯔꯝ ꯀꯩꯒꯤꯅꯣꯗ ꯑꯩ ꯂꯩꯉꯥꯛ ꯐꯪꯅꯕ ꯁꯦꯡꯅ ꯍꯥꯏꯔꯒꯗꯤ ꯍꯧꯖꯤꯛ ꯋꯥ ꯉꯁꯥꯏ ꯏꯅꯥꯎ ꯍꯥꯏꯕꯗꯨꯒꯤ ꯃꯇꯥꯡꯗ ꯍꯥꯏꯕꯤꯕ, ꯋꯥ ꯉꯥꯡꯕꯗꯤ ꯌꯥꯝ ꯂꯨꯏꯌꯦꯕ꯫ ꯋꯥ ꯉꯥꯡꯕꯗ ꯂꯨꯏ, ꯂꯨꯏ ꯍꯥꯏꯅ ꯉꯥꯡꯗꯕ ꯃꯤ ꯃꯌꯥꯝ ꯊꯣꯛꯂꯛꯄ ꯂꯣꯏꯅ ꯁꯦꯀ꯭ꯌꯨꯔꯤꯇꯤꯅ ꯐꯥꯅꯤ ꯍꯥꯏꯌꯦ꯫ ꯆꯪꯕ ꯀꯌꯥꯁꯨ ꯑꯣꯏ꯫ ꯑꯗꯨꯒ ꯍꯧꯖꯤꯛꯁꯨ ꯋꯥꯍꯩ ꯈꯤꯇꯪ ꯁꯣꯏꯕꯗ ꯅꯠꯇ꯭ꯔꯒ ꯃꯐꯝ ꯍꯣꯔꯦꯟ ꯀꯩ ꯊꯣꯛꯂꯛꯀꯅꯤ ꯍꯥꯏꯅ ꯁꯨꯝ ꯋꯥꯈꯜꯗ ꯀꯩꯅꯣꯝꯃ ꯃꯤ ꯈꯨꯗꯤꯡꯃꯛꯀꯤ ꯍꯥꯏꯇꯥꯔꯦ, ꯃꯤꯄꯨꯝ ꯈꯨꯗꯤꯡꯃꯛꯇ ꯁꯤꯒꯤ ꯅꯨꯡꯉꯥꯏꯇꯕꯁꯦ, ꯅꯨꯡꯗꯥꯡ ꯄꯥꯡꯒꯜ ꯊꯣꯛꯄ ꯉꯝꯗꯕ, ꯊꯧꯅꯥ ꯂꯩꯅ ꯍꯥꯏꯕ ꯉꯝꯕꯒꯤ ꯍꯥꯟꯅꯒꯤ ꯃꯇꯝ ꯑꯃꯒꯤ ꯅꯧꯔꯛꯄ ꯋꯥꯅꯦ꯫ ꯍꯧꯖꯤꯛꯁꯦ ꯂꯥꯎꯕꯁꯤ, ꯂꯥꯎꯕ ꯅꯠꯇ꯭ꯔꯒ ꯀꯔꯤ ꯀꯔꯤꯗꯒꯤ ꯍꯦꯟꯅ ꯑꯌꯥꯝꯕ 99% ꯅꯠꯇ꯭ꯔꯒ ꯂꯨꯆꯤꯡꯕꯁꯤꯡ ꯍꯥꯏꯇꯥꯔꯦ, ꯁꯤꯗ ꯁꯣꯟꯊꯕ ꯉꯥꯛꯇ ꯂꯩꯔꯤꯕꯒꯨꯝꯕꯁꯨ ꯎꯖꯩꯌꯦꯕ꯫ ꯃꯔꯝ ꯀꯩꯒꯤꯅꯣ ꯍꯥꯏꯀꯥꯟꯗ ꯏꯃꯥ ꯅꯨꯡꯁꯤꯕ ꯏꯃꯥ ꯏꯄꯥ ꯍꯥꯏꯕꯁꯦ, ꯍꯥꯏꯕꯗꯤ ꯑꯩꯒꯤ ꯉꯥꯛꯄꯤ ꯍꯥꯏꯕꯁꯦ ꯑꯩꯈꯣꯏ ꯑꯃꯒ ꯑꯃꯒ ꯅꯨꯡꯁꯤꯅꯕ ꯂꯩꯒꯗꯕꯅꯤ ꯍꯥꯏꯕꯁꯤ, ꯃꯁꯤ ꯍꯥꯏꯕꯁꯤ ꯍꯧꯖꯤꯛꯁꯦ ꯈꯤꯇꯪ ꯍꯟꯊꯔꯛꯄ ꯑꯣꯏꯅ ꯂꯧꯕꯤꯕ ꯑꯩꯈꯣꯏꯅ ꯌꯥꯝ ꯀ꯭ꯂꯥꯁ 9, 10 ꯀꯥꯔꯛꯄ ꯃꯇꯝꯗ ꯑꯩꯈꯣꯏꯅ ꯃꯌꯥꯝꯒꯤ ꯑꯩꯈꯣꯏꯒꯤ ꯏꯍꯧ ꯆꯠꯄ ꯃꯇꯝꯗ ꯑꯩꯈꯣꯏ ꯌꯥꯎꯋꯦ꯫ ꯏꯍꯧ ꯆꯠꯄ ꯃꯇꯝꯗ ꯁ꯭ꯂꯣꯒꯥꯟꯁꯤ ꯌꯥꯝ ꯀꯟꯅ ꯀꯟꯅ ꯂꯥꯎꯋꯦ꯫ ꯑꯗꯒꯤ ꯊꯦꯡꯅꯩ ꯍꯥꯏꯇꯥꯔꯦ꯫ ꯑꯗꯨꯒꯤ ꯄꯣꯠꯁꯤꯅ ꯑꯗꯨꯒꯤ ꯄꯣꯠꯇꯨ ꯎꯗꯦ꯫ ꯎꯗꯦ, ꯇꯧꯗꯤ ꯇꯧꯗꯤ ꯇꯧꯗꯦ꯫ ꯀꯩꯒꯨꯝꯕ ꯋꯦꯠ ꯑꯃ ꯑꯗꯒꯤ ꯅꯍꯥ ꯃꯇꯝꯗ ꯊꯣꯛꯄ ꯅꯍꯥꯁꯤꯡꯁꯤ ꯑꯩꯈꯣꯏꯒꯤ ꯖꯨꯟ 8ꯇ ꯑꯗꯒꯤ ꯑꯗꯨꯒꯤ ꯃꯃꯥꯡꯗ ꯆꯤꯗꯥꯅꯟꯗꯅꯒ ꯇꯧꯈꯤꯕ ꯑꯩꯈꯣꯏꯒꯤ ꯃꯥꯒꯤ ꯈꯣꯡꯖꯪꯁꯦ ꯍꯧꯖꯤꯛꯁꯤ ꯌꯥꯝꯅ ꯑꯩꯈꯣꯏꯒꯤ ꯑꯀꯤꯕ ꯄꯨꯛꯅꯤꯡꯗ ꯇꯨꯛ ꯂꯥꯎꯕ ꯍꯧꯖꯤꯛꯀꯤ ꯅꯍꯥꯁꯤꯡꯒꯤ ꯑꯩꯈꯣꯏꯒꯤ ꯃꯥꯒꯤ ꯊꯧꯅꯥ ꯃꯥꯡꯍꯟꯈ꯭ꯔꯦ꯫ ꯌꯥꯝꯅ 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 ꯅꯝꯁꯤꯟꯕꯤꯕ ꯍꯥꯏꯇꯥꯔꯦ꯫ ꯑꯗꯒꯤ ꯅꯨꯄꯤꯁꯤꯡꯁꯨ ꯅꯨꯡꯉꯥꯏꯔꯦ꯫ ꯅꯨꯄꯤꯁꯤꯡꯁꯨ ꯅꯨꯡꯉꯥꯏ꯫ ꯑꯩꯈꯣꯏꯗꯒꯤ ꯍꯦꯟꯅ ꯃꯥꯁꯨ ꯈꯔ ꯃꯌꯥꯝꯅ ꯈꯪꯅꯕ ꯑꯣꯏꯅ ꯗꯤꯁꯀꯁꯟꯗ ꯑꯦꯅꯤ ꯀꯔꯤꯒꯨꯝꯕ ꯄꯕ꯭ꯂꯤꯛ ꯑꯃꯗ ꯄꯦꯟꯗꯕꯒꯤ ꯍꯥꯏꯖꯕꯒꯤ ꯋꯥꯅꯦꯕ꯫ ꯇꯁꯦꯡꯅ ꯑꯩꯈꯣꯏꯁꯤ ꯍꯧꯖꯤꯛꯁꯤ ꯇꯁꯦꯡꯅ ꯃꯤꯅꯔꯤꯇꯤ ꯍꯥꯏꯕ ꯃꯇꯝꯗꯗꯤ ꯂꯨꯞ ꯈꯨꯗꯤꯡꯃꯛꯀꯤ ꯑꯣꯏꯔꯁꯨ, ꯁꯤ ꯃꯩꯇꯩ ꯑꯣꯏꯒꯦꯔꯥ, ꯑꯣꯏꯒꯦꯔꯥ, ꯃꯩꯇꯩ ꯄꯥꯉꯜ ꯏꯆꯤꯟ ꯏꯅꯥꯎꯁꯤꯡꯒꯤ ꯑꯣꯏꯒꯦꯔꯥ, ꯀꯩꯒꯨꯝꯕ ꯄꯥꯉꯜ ꯑꯩꯈꯣꯏꯒꯤ ꯀꯩ ꯍꯥꯏꯅꯤ, ꯍꯤꯗꯥꯛ ꯂꯥꯡꯊꯛ ꯑꯁꯨꯝ ꯎꯖꯩꯌꯦꯕꯀꯣ꯫ ꯁꯤ ꯑꯩꯈꯣꯏ ꯅꯨꯡꯉꯥꯏꯇꯦ꯫ ꯁꯤꯅ ꯃꯔꯝ, ꯁꯤ ꯂꯥꯛꯄ ꯑꯩꯈꯣꯏꯁꯦ ꯄꯨꯡꯂꯣꯏ ꯂꯣꯏꯕꯒꯤ ꯐꯤꯕꯝꯗ ꯂꯥꯛꯀꯗꯣꯏꯅꯦꯕ꯫ ꯑꯗꯨꯅ ꯁꯤ ꯃꯔꯛꯇ ꯂꯝ ꯑꯃꯗ ꯆꯠꯆꯒꯦ꯫ ꯉꯔꯥꯡ ꯑꯌꯨꯛꯇ ꯑꯩꯈꯣꯏ ꯑꯌꯨꯛꯇ ꯗ꯭ꯔꯣꯟ ꯄꯥꯏꯔꯛꯑꯦ꯫ ꯗ꯭ꯔꯣꯟ ꯄꯥꯏꯔꯛꯑꯦ ꯇꯧꯕꯁꯤꯗ ꯑꯀꯟꯕ ꯁꯔꯨꯛꯇꯨꯗꯤ ꯄꯥꯏꯔꯛꯑꯦ ꯍꯥꯏ, ꯑꯗꯒꯤ ꯆꯨꯝꯅꯒꯤ ꯃꯣꯏꯒꯤ ꯀꯩꯒꯨꯝꯕ ꯑꯩꯈꯣꯏ ꯂꯥꯛꯑꯦ ꯇꯧꯕꯅꯦ ꯍꯥꯏ, ꯑꯗꯨꯃꯥꯏꯅ ꯍꯥꯏꯔꯒ ꯇꯧꯋꯦꯕ꯫ ꯑꯗꯨꯗ ꯉꯟꯅꯗꯤ ꯆꯠꯍꯧꯗ꯭ꯔꯦ꯫ ꯑꯗꯨꯝ ꯅꯨꯡꯗꯥꯡꯗ ꯆꯠꯂꯦ꯫ ꯅꯨꯡꯗꯥꯡꯗ ꯆꯠꯂꯀꯥꯟꯗ ꯀꯩꯅꯣꯅꯦ, ꯑꯩꯈꯣꯏꯒꯤ ꯅꯍꯥ, ꯍꯩꯔꯣꯛꯀꯤ ꯅꯍꯥꯁꯤꯡ ꯍꯩꯔꯣꯛ ꯀ꯭ꯂꯕ ꯃꯣꯏ ꯂꯩ, ꯎꯅꯕꯁꯤꯗ ꯃꯣꯏ ꯍꯩꯔꯣꯛ ꯃꯅꯨꯡꯒꯤ ꯑꯦꯠꯃꯣꯁꯐꯤꯌꯔ ꯀꯃꯥꯏꯅ ꯇꯧꯒꯦ ꯍꯥꯏ ꯀꯥꯟꯗ, ꯑꯩꯈꯣꯏ ꯕꯕꯥ ꯏꯅꯥꯎꯁꯤꯗ ꯂꯩꯕ ꯏꯅꯥꯎꯒꯤ ꯆꯍꯤꯅꯒ ꯍꯩꯔꯣꯛꯀꯤ ꯊꯣꯛꯂꯛꯄꯁꯦ ꯀꯦꯔꯦꯛꯇꯔ ꯁꯥꯔꯇꯤꯐꯤꯀꯦꯠ ꯄꯤꯕ ꯌꯥꯝ ꯐꯖꯩ꯫ ꯃꯔꯝꯗꯤ ꯍꯩꯔꯣꯛ ꯃꯅꯨꯡꯗ ꯂꯩꯔꯤꯕ ꯅꯍꯥ ꯈꯨꯗꯤꯡꯃꯛ ꯅꯨꯄꯥ ꯈꯜꯂꯛꯄ, ꯑꯩꯈꯣꯏꯅ ꯃꯌꯥꯏ ꯆꯟꯕ ꯐꯥꯎꯕꯅ ꯁꯤ ꯃꯈꯣꯏꯒꯤ ꯃꯔꯥꯜ ꯂꯩꯕ ꯀꯦꯁ ꯌꯥꯅꯕ ꯃꯤ ꯐꯥꯎꯕꯗ ꯂꯣꯏ ꯍꯨꯟꯗꯣꯛꯈ꯭ꯔꯦꯕ ꯍꯧꯖꯤꯛꯁꯦ꯫ ꯃꯣꯏ ꯃꯐꯝ ꯑꯃꯗ ꯂꯩꯔꯝꯃꯅꯤꯀꯣ꯫ ꯃꯁꯤ ꯑꯩꯅ ꯁꯥꯟꯅꯕ ꯅꯠꯇꯦ, ꯑꯩꯈꯣꯏ ꯃꯁꯥꯅ ꯈꯪꯕ꯫ ꯍꯩꯔꯣꯛ ꯍꯥꯏꯕ ꯆꯥꯎꯋꯦꯕ, ꯁꯃꯨꯗ꯭ꯔ ꯀꯩꯀꯥ ꯂꯣꯏ ꯀꯣꯏꯁꯤꯜꯂꯀꯥꯟꯗ ꯍꯥꯏꯔꯤꯕ ꯈꯨꯟꯁꯤꯗ ꯂꯩꯕ ꯃꯤ ꯈꯨꯗꯤꯡꯃꯛꯁꯦ ꯑꯥꯏꯟꯅ ꯌꯥꯗꯕ, ꯑꯗꯨꯒ ꯃꯈꯣꯏꯁꯤ ꯀ꯭ꯔꯥꯏꯝ ꯌꯥꯝꯅ ꯇꯧꯕ ꯃꯤ ꯉꯥꯛꯇꯅꯤ, ꯅꯍꯥ ꯉꯥꯛꯇꯅꯤ ꯍꯥꯏꯕ ꯑꯩꯈꯣꯏꯒꯤ ꯀꯦꯔꯦꯛꯇꯔ ꯁꯥꯔꯇꯤꯐꯤꯀꯦꯠ ꯍꯥꯏꯇꯥꯔꯦ, ꯁꯤ ꯄꯤꯌꯨ ꯌꯥꯗꯦ, ꯁꯤꯗ ꯄꯤꯌꯨ ꯌꯥꯗꯦ꯫ ꯑꯗꯨ ꯄꯤꯌꯨꯔꯦ꯫ ꯁꯤ ꯇꯧꯔꯕꯗꯤ ꯃꯔꯝꯗꯤ ꯀꯩꯒꯤꯅꯣ? ꯁꯤ ꯀꯔꯤꯒꯤꯅꯣ ꯍꯥꯏꯕ ꯀꯥꯟꯗ, ꯀꯔꯤ ꯄꯤꯔꯤꯅꯣ ꯍꯥꯏꯕ ꯀꯥꯟꯗ, ꯑꯩꯈꯣꯏꯒꯤ ꯍꯧꯖꯤꯛ ꯂꯩꯔꯤꯕ ꯂꯩꯕꯥꯛꯁꯤꯒꯤ ꯑꯣꯏꯔꯤꯕ ꯑꯩꯈꯣꯏ ꯏꯁꯨ ꯍꯥꯏꯇꯥꯔꯦ, ꯑꯩꯈꯣꯏꯒꯤ ꯏꯔꯥꯡꯒꯤ ꯃꯇꯨꯡ ꯏꯟꯅ ꯅꯍꯥꯁꯤꯡꯕꯨ ꯑꯩꯈꯣꯏꯅ ꯃꯥꯡꯍꯟꯕ, ꯑꯗꯨꯒ ꯅꯍꯥꯁꯤꯡ ꯃꯥꯡꯍꯜꯂꯛꯄ ꯃꯁꯤꯒꯤ ꯃꯊꯛꯇꯒꯤ ꯑꯩꯈꯣꯏꯒꯤ ꯖꯤꯕꯗꯒꯤ ꯂꯥꯛꯏꯕ ꯃꯌꯥꯝꯁꯦ, ꯖꯤꯕꯗꯒꯤ ꯂꯥꯛꯄ ꯁꯤ ꯑꯣꯏꯔꯤꯅꯦꯕ꯫ ꯑꯗꯨ ꯅꯍꯥꯁꯤꯡꯁꯤ ꯀꯔꯤꯒꯤꯗꯃꯛꯇ ꯂꯥꯟ ꯃꯇꯝꯗꯨꯗ, ꯃꯤꯂꯤꯇꯔꯤꯒꯤ ꯃꯇꯝꯗ ꯀꯔꯤꯒꯤ ꯊꯣꯛꯈꯤꯕꯅꯣ? ꯁꯥꯏꯟꯁ ꯃꯆꯥ ꯌꯥꯎꯔꯤꯕ, ꯗꯣꯛꯇꯔ ꯃꯆꯥ ꯌꯥꯎꯔꯤꯕ, ꯃꯈꯣꯏꯅ ꯍꯧꯖꯤꯛ ꯅꯍꯥꯁꯤꯡꯁꯤꯗ ꯃꯈꯣꯏꯅ ꯀꯦꯔꯦꯛꯇꯔ ꯁꯥꯔꯇꯤꯐꯤꯀꯦꯠ ꯄꯤꯗꯕ, ꯑꯗꯨꯅ ꯌꯥꯗꯕꯒꯤ ꯃꯅꯤꯄꯨꯔꯤ, ꯃꯈꯣꯏꯁꯦ ꯃꯌꯥꯝꯒꯤ ꯃꯔꯛꯇ ꯀꯩꯅꯣꯝ ꯑꯣꯏꯅ ꯇꯧꯈꯠꯂꯛꯏꯁꯦ ꯑꯩꯈꯣꯏ ꯃꯦꯞꯄꯤꯅ ꯇꯧꯕ ꯍꯧꯈꯤꯕ ꯏꯍꯧꯁꯤꯗ ꯍꯥꯏꯔꯤꯕ ꯅꯍꯥꯁꯤꯡꯁꯦ ꯃꯣꯏꯅ ꯌꯥꯏꯌꯦ ꯌꯥꯗꯦ ꯍꯥꯏꯅꯔꯤꯕ ꯁꯦꯀꯨꯔꯤꯇꯤꯒꯤ ꯃꯥꯏꯀꯩꯗꯒꯤ ꯅꯠꯇ꯭ꯔꯒ ꯒꯚꯔꯟꯃꯦꯟꯠꯀꯤ ꯃꯥꯏꯀꯩꯗꯒꯤ ꯍꯥꯏꯔꯤꯕ ꯄꯣꯠꯁꯦ ꯅꯍꯥꯁꯤꯡꯁꯤ ꯀꯅꯥꯅ ꯊꯣꯛꯍꯟꯕꯤꯕꯅꯣꯕ? ꯀꯅꯥꯒꯤꯗꯃꯛꯇ ꯊꯣꯛꯄꯤꯕꯅꯣꯕ? ꯑꯩꯈꯣꯏꯒꯤ ꯑꯦꯋꯥꯔꯗ ꯐꯪꯈꯤꯕ ꯊꯣꯛꯂꯛꯄ, MCS exam ꯊꯣꯛꯂꯛꯄ, ꯗꯣꯛꯇꯔ ꯑꯦꯛꯖꯥꯝ ꯊꯣꯛꯂꯛꯄ, ꯂꯥꯏꯔꯕ ꯆꯥꯕ ꯃꯤꯗ ꯆꯥꯕ ꯉꯝꯗꯕ ꯀꯌꯥꯝ ꯅꯤꯁꯥ ꯆꯥꯕ ꯑꯩꯈꯣꯏꯒꯤ ꯃꯁꯤ ꯑꯗꯨꯒꯨꯝꯕ ꯀꯥꯡꯕꯨꯗꯨꯅꯅꯦ ꯃꯁꯤ ꯉꯥꯡꯉꯤꯁꯦ, ꯁꯤꯁꯤꯅ ꯑꯩꯈꯣꯏ ꯋꯥꯏꯅ ꯉꯥꯡꯉꯤꯁꯦ꯫ ꯑꯗꯨꯒ ꯍꯧꯖꯤꯛꯅ ꯀꯔꯤꯒꯤꯗꯃꯛꯇ ꯍꯧꯖꯤꯛꯅ ꯃꯣꯏ ꯐꯠꯇ꯭ꯔꯦꯅ ꯀꯔꯤꯒꯤꯗꯃꯛꯇ ꯃꯣꯏꯁꯦ, ꯄꯨꯂꯤꯁ ꯗꯤꯄꯥꯔꯠꯃꯦꯟ, ꯅꯍꯥꯁꯤꯡꯗ ꯀꯩꯒꯨꯝꯕ ꯊꯥꯖꯗꯕ ꯀꯩꯒꯨꯝꯕ ꯑꯃ ꯃꯤꯠꯌꯦꯡꯗ ꯊꯝꯗꯣꯛꯈ꯭ꯔꯦꯕ꯫ ꯄꯦꯟꯗ꯭ꯔꯤꯁꯦ ꯁꯤꯅꯦꯕ ꯑꯩꯈꯣꯏꯅ꯫ ꯅꯍꯥ ꯃꯈꯜꯁꯦ ꯂꯨꯆꯤꯡꯕꯒꯤ ꯃꯃꯥꯡꯗ ꯃꯈꯣꯏ ꯃꯤꯌꯥꯝꯒꯤ ꯁꯦꯕꯥ ꯇꯧꯕꯒꯤ ꯃꯤꯌꯥꯝꯒꯤ ꯂꯩꯕꯥꯛ ꯉꯥꯛꯀꯅꯤ ꯍꯥꯏꯗꯅ ꯑꯩꯈꯣꯏꯒꯤ ꯔꯥꯏꯠ ꯑꯃ ꯄꯤꯊꯣꯛꯑꯒ ꯊꯥꯗꯣꯛꯄ ꯃꯣꯏꯅ ꯇꯨꯃꯤꯟꯅ ꯃꯤꯒꯤ ꯌꯥꯊꯪ ꯉꯥꯏꯔꯒ ꯌꯥꯊꯪꯗꯒꯤ ꯍꯤꯡꯖꯔꯀꯥꯟꯗ ꯁꯣꯝꯗ ꯆꯔꯥ ꯇꯥꯟꯕ ꯂꯥꯏꯔꯕ ꯃꯆꯥꯁꯤꯡꯒꯤ ꯁꯥꯟꯅꯕ ꯃꯌꯥꯝꯗꯨꯅꯦꯕ ꯉꯁꯤ ꯂꯩꯕꯥꯛ ꯃꯌꯥꯝ ꯀꯟꯕꯤꯌꯣ꯫ ꯀꯥꯡꯈꯣꯡ ꯆꯥꯏꯌꯦ, ꯁꯤꯗꯤ ꯀꯥꯡꯈꯣꯡ ꯆꯥꯏꯌꯦ, ꯀꯥꯡꯈꯣꯡ꯫ ꯑꯩꯈꯣꯏꯁꯨ ꯃꯌꯥꯝ ꯁꯤ ꯍꯥꯏꯗꯣꯛꯄ ꯃꯇꯝꯗ ꯑꯩꯈꯣꯏ ꯋꯥꯔꯤ ꯑꯩꯈꯣꯏ ꯑꯗꯨꯛꯀꯤ ꯃꯇꯤꯛ ꯄꯦꯜꯂꯦ꯫ ꯂꯩꯕꯥꯛ ꯄꯨꯝꯅꯃꯛꯀꯤ ꯑꯣꯏꯅ ꯑꯩꯈꯣꯏꯅ ꯄꯨꯂꯞ ꯀꯩꯅꯣ ꯉꯝꯗ꯭ꯔꯒꯁꯨ ꯉꯁꯥꯏ ꯏꯟꯗꯤꯌꯥꯅ ꯍꯥꯏꯕ ꯑꯩꯒꯤ ꯃꯁꯤ ꯑꯩꯈꯣꯏꯒꯤ ꯑꯣꯏꯕ ꯂꯩꯕꯥꯛꯀꯤ ꯑꯣꯏꯕ ꯑꯍꯣꯡꯕ ꯍꯥꯟꯅ ꯀꯃꯥꯏꯅ ꯀꯔꯝꯕ ꯃꯇꯝꯗ ꯂꯩꯔꯝꯃꯤ, ꯁꯤꯗꯒꯤ ꯍꯧꯖꯤꯛ ꯀꯔꯤ ꯑꯣꯏꯔꯤ, ꯀꯗꯥꯏꯗꯒꯤ ꯍꯧꯔꯛꯄꯅꯣ? ꯑꯩ ꯂꯩꯕꯥꯛ ꯑꯃꯗ ꯀꯔꯤꯒꯨꯝꯕ ꯑꯩꯈꯣꯏ ꯑꯣꯖꯥꯁꯤꯡ ꯅꯠꯇ꯭ꯔꯒ ꯁ꯭ꯇꯨꯗꯦꯟꯠꯁꯤꯡꯗꯁꯨ ꯃꯁꯤ ꯁꯦꯂꯦꯕꯁꯇ ꯍꯥꯞꯄ ꯌꯥꯕꯕꯨꯗꯤ ꯅꯠꯇꯦ, ꯅꯠꯇ꯭ꯔꯒꯁꯨ ꯃꯁꯤ ꯇꯥꯟꯖꯥ ꯅꯣꯡꯃꯒꯤ ꯍꯥꯏꯇꯥꯔꯦ꯫ ꯀ꯭ꯂꯥꯁꯇ ꯉꯁꯤ ꯃꯤꯅꯤꯠ 20 20 ꯑꯣꯏꯔꯁꯨ ꯃꯤꯅꯤꯠ 15 ꯍꯥꯏꯕꯁꯤꯗꯤ ꯇꯝꯕꯤꯕ ꯑꯃ ꯆꯪꯉꯦꯕ꯫ ꯀꯂꯝ ꯆꯟꯗ꯭ꯔ ꯂꯩꯌꯦꯕ, ꯑꯩꯈꯣꯏ ꯂꯣꯏꯅꯃꯛ ꯆꯟꯗ꯭ꯔ ꯂꯩꯌꯦꯕ꯫ ꯑꯈꯪꯕ ꯈꯪꯕꯩ ꯋꯥꯅꯤ, ꯅꯍꯥꯁꯤꯡ ꯇꯁꯦꯡꯅ ꯈꯪꯕ ꯈꯪꯉꯣꯏꯕ꯫ ꯑꯩ ꯀꯩꯀꯥꯁꯦ ꯀꯃꯥꯏꯅ ꯇꯧꯅꯤ? ꯀꯔꯤꯗꯒꯤ ꯑꯩꯈꯣꯏ ꯍꯧꯖꯤꯛ ꯑꯣꯏꯔꯤꯕ ꯐꯤꯕꯝꯁꯤꯗ ꯑꯩꯈꯣꯏ ꯀꯥꯡꯂꯨꯞ ꯃꯁꯦꯟꯒꯤ ꯃꯔꯛꯇ ꯀꯔꯤꯅꯣ ꯍꯧꯖꯤꯛ ꯁꯥꯟꯅꯔꯤꯕ, ꯂꯧꯅꯔꯤꯕ ꯐꯤꯔꯦꯞꯁꯤꯅ ꯀꯔꯤꯅꯣ? ꯊꯃꯣꯏ ꯁꯦꯡꯅ ꯅꯨꯡꯁꯤꯅꯔꯤꯕ꯭ꯔꯥ, ꯅꯨꯡꯁꯤꯅꯗꯕ꯭ꯔꯥ? ꯑꯩꯈꯣꯏꯅ ꯆꯪꯁꯤꯟ ꯏꯃꯥ ꯂꯩꯕꯥꯛꯁꯦ ꯀꯔꯤ ꯍꯥꯏꯇꯥꯔꯦ? ꯑꯩꯈꯣꯏ ꯈꯨꯗꯤꯡꯃꯛꯀꯤ ꯂꯨꯆꯤꯡꯕꯁꯤꯡꯅ ꯀꯔꯤ ꯈꯪꯅꯩ? ꯊꯃꯣꯏ ꯁꯦꯡꯅ ꯊꯕꯛ ꯇꯧꯅꯔꯤ, ꯃꯁꯤ ꯑꯩꯈꯣꯏ ꯃꯁꯤ ꯇꯣꯏꯅ ꯈꯟꯕ ꯑꯃ ꯆꯪꯉꯦꯕ꯫ ꯅꯔꯁꯔꯤꯗ ꯁꯤꯜꯂꯀꯥꯟꯗ, KMWꯒꯤ ꯄ꯭ꯔꯁꯤꯗꯦꯟꯠꯅ ꯁꯤꯜꯂꯀꯥꯟꯗ ꯑꯉꯥꯡꯗꯨ ꯅꯠꯇꯕ꯫ ꯍꯥꯏꯅꯤꯡꯗꯦꯕ꯫ ꯇꯁꯦꯡꯅ ꯁꯨꯃꯥꯏꯅ ꯈꯜꯂꯕꯗꯤ ꯇꯁꯦꯡꯅ ꯄꯥꯝꯖꯗꯦ꯫ ꯀꯟꯇꯤꯅ꯭ꯌꯨ ꯁꯨꯛꯂꯦꯞ ꯂꯦꯞꯇꯅ ꯑꯩꯈꯣꯏꯒꯤ ꯌꯨꯝ ꯅꯠꯇ꯭ꯔꯒ ꯈꯨꯟꯅꯥꯏ ꯑꯍꯣꯡꯕ ꯑꯩꯈꯣꯏꯒꯤ ꯃꯁꯤ ꯁꯨꯛꯂꯦꯞ ꯂꯦꯞꯇꯅ ꯊꯃꯣꯏ ꯁꯦꯡꯅ ꯊꯃꯣꯏꯁꯤ ꯊꯃꯣꯏ ꯈꯨꯗꯤꯡꯃꯛ ꯅꯠꯇ꯭ꯔꯒ ꯀꯥꯡꯂꯨꯞ ꯈꯨꯗꯤꯡꯃꯛ ꯍꯥꯏꯅ ꯊꯃꯣꯏꯁꯤ ꯍꯥꯟꯅ ꯌꯥꯁꯟꯅꯕ ꯑꯃ ꯆꯪꯉꯤꯕ꯫ ꯆꯤꯟꯗ ꯌꯥꯔ ꯊꯃꯣꯏꯗ ꯌꯥꯅꯕ ꯑꯃ ꯆꯪꯉꯦꯕ꯫ ꯁꯦꯡꯅ ꯉꯥꯡꯅꯕ ꯑꯃ ꯆꯪꯉꯦꯕ꯫ ꯃꯄꯥꯟꯗ ꯍꯥꯏꯅꯕꯗꯨ ꯑꯗꯨꯗꯤ ꯄꯥꯝꯃꯦ꯫ ꯑꯗꯨꯒꯤ ꯄꯣꯠꯇꯣ ꯉꯥꯡꯅꯗꯕ ꯐꯩꯌꯦꯕ꯫ ꯏꯃꯥ ꯏꯄꯥꯅ ꯊꯃꯣꯏ ꯁꯦꯡꯕ ꯑꯃ ꯆꯪꯉꯤ, ꯅꯨꯡꯁꯤꯕ ꯉꯝꯕ ꯑꯃ ꯆꯪꯉꯤ, ꯀꯠꯊꯣꯛꯄ ꯉꯝꯕ ꯑꯃ ꯆꯪꯉꯤ, ꯑꯃꯅ ꯑꯃꯕꯨ ꯑꯃ ꯏꯆꯦꯒꯤ ꯄꯣꯠꯁꯤꯃ ꯂꯩꯇꯕ ꯑꯃ ꯆꯪꯉꯤ꯫ ꯍꯦꯛ ꯑꯩꯒꯤ ꯏꯃꯨꯡꯗ ꯑꯩ ꯏꯃꯥ ꯑꯃꯅ ꯄꯣꯛꯄꯅꯦ ꯍꯥꯏꯕꯒꯤ ꯃꯆꯥꯒꯤ ꯏꯆꯤꯟ ꯏꯅꯥꯎ ꯐꯪꯉꯣꯏ ꯅꯠꯇꯦ꯫ ꯏꯕꯣ ꯏꯆꯟ ꯁꯥꯟꯅꯗꯦ꯫ ꯁꯨꯃꯥꯏꯅ ꯇꯧꯗꯅ ꯑꯩ ꯉꯁꯤ ꯉꯝꯕꯒꯤ ꯊꯧꯅꯥ ꯑꯩꯈꯣꯏ ꯏꯁꯥ ꯏꯁꯥ ꯆꯪꯉꯤ꯫ ꯅꯨꯄꯤꯁꯤꯡꯗꯁꯨ ꯆꯪꯉꯤ, ꯅꯨꯄꯤꯁꯤꯡꯗꯁꯨ ꯂꯩꯕꯥꯛ ꯈꯨꯟꯅꯥꯏ ꯁꯦꯝꯕꯗꯁꯨ ꯊꯧꯗꯥꯡ ꯂꯧꯔꯤꯕꯅꯤꯅ ꯑꯩꯈꯣꯏ ꯅꯨꯄꯤꯁꯤꯡꯁꯨ ꯌꯨꯝ ꯑꯃ ꯁꯦꯝꯕꯗ, ꯏꯃꯨꯡ ꯑꯃ ꯄꯨꯕꯗ, ꯏꯆꯥ ꯌꯣꯛꯄꯗ, ꯐꯦꯃꯤꯂꯤ ꯑꯃ ꯐꯍꯟꯕꯗ, ꯂꯩꯀꯥꯏ ꯑꯃ ꯐꯍꯟꯕꯗ, ꯂꯩꯕꯥꯛ ꯑꯃ ꯐꯍꯟꯕꯗ ꯑꯩꯈꯣꯏꯒꯤ ꯅꯨꯄꯤꯁꯤꯡꯗꯁꯨ ꯑꯆꯧꯕ ꯊꯧꯗꯥꯡ ꯂꯩꯌꯦꯕ꯫ ꯑꯗꯨꯕꯨ ꯍꯧꯖꯤꯛ ꯑꯩꯈꯣꯏꯒꯤ ꯂꯩꯕꯥꯛ ꯉꯥꯛꯂꯤꯕꯁꯤꯡꯁꯤꯒꯤ ꯃꯔꯛꯇ ꯅꯨꯄꯤ ꯌꯥꯎꯗꯕ ꯃꯤꯁꯤꯡ ꯁꯤꯈ꯭ꯔꯕ ꯅꯠꯇ꯭ꯔꯒ ꯈꯪꯗ꯭ꯔꯦ꯫ ꯃꯃꯤꯡ ꯀꯨꯏꯔꯦ ꯇꯥꯗꯕ꯫ ꯅꯨꯄꯥꯁꯤꯡꯕꯨꯗꯤ ꯆꯠꯇꯅ ꯃꯇꯝꯗ ꯑꯩꯈꯣꯏ ꯃꯃꯥꯅ ꯌꯥꯔꯦ, ꯑꯩꯈꯣꯏ ꯅꯨꯄꯤ ꯑꯃ ꯊꯣꯛꯂꯒꯦꯕ꯫ ꯃꯈꯣꯏ ꯅꯨꯄꯤꯁꯤꯡ, ꯃꯈꯣꯏ ꯃꯃꯥꯟꯅꯕ ꯏ ꯄꯥꯎ ꯅꯨꯄꯤ ꯃꯌꯥꯝ ꯑꯃ ꯃꯃꯥꯟꯅꯕ ꯀꯨꯀꯤ ꯅꯨꯄꯤ ꯅꯨꯄꯤ ꯆꯥꯎꯕ ꯌꯦꯡꯁꯤꯟꯗꯅ ꯍꯥꯏꯕ ꯃꯌꯥꯝꯗꯣ, ꯃꯈꯣꯏꯒꯤ ꯀꯔꯤ ꯋꯥꯍꯩ ꯊꯣꯛꯀꯦꯕ? ꯌꯥꯝ ꯄꯦꯟꯗꯦ ꯍꯥꯏꯇꯥꯔꯦ꯫ ꯄꯦꯟꯗꯕꯁꯦ ꯌꯥꯝ ꯃꯥꯟꯕꯤꯅ ꯍꯥꯏꯐꯝ ꯈꯪꯗꯦ꯫ ꯀꯔꯝꯕ ꯅꯣꯡꯃ ꯑꯃ ꯊꯣꯛꯆꯜꯂꯛꯄ, ꯂꯩꯕꯥꯛ ꯐꯖꯔꯛꯇꯕ, ꯂꯩꯕꯥꯛ ꯁꯥꯁꯟꯗꯨꯁꯨ ꯆꯥꯁꯤꯜꯂꯛꯇꯕ, ꯑꯩꯈꯣꯏꯒꯤ ꯅꯍꯥꯁꯤꯡꯗꯨꯁꯨ ꯃꯥꯡꯖꯔꯛꯄ, ꯑꯗꯒꯤ ꯑꯩꯈꯣꯏ ꯄꯥꯡꯒꯜ ꯁꯨꯝ ꯊꯣꯛꯂꯛꯄ, ꯒ꯭ꯌꯥꯟ ꯂꯩꯅꯔꯒ ꯁꯨꯃꯥꯏꯅ ꯍꯥꯏꯕꯒꯤ ꯄꯥꯡꯒꯜꯁꯨ ꯌꯥꯗꯕ, ꯋꯥꯍꯩ ꯍꯥꯏꯕꯒꯤ ꯀꯩꯒꯨꯝꯕ ꯍꯥꯏꯕꯗꯤ ꯐꯥꯔꯗꯤ, ꯑꯗꯩ ꯀꯩꯒꯨꯝꯕ ꯍꯥꯏꯔꯗꯤ ꯀꯦꯁ ꯑꯃ ꯈꯣꯡ ꯈꯨꯠ ꯐꯖꯅ ꯏꯔꯣꯏ ꯂꯣꯏꯔꯗꯤ ꯃꯣꯏ ꯑꯩꯈꯣꯏ ꯐꯪꯉꯤꯁꯦ ꯑꯩꯈꯣꯏ ꯃꯤꯌꯥꯝ꯫ ꯈꯣꯡ ꯈꯨꯠ ꯐꯖꯅ ꯁꯟꯗꯣꯛꯏꯁꯦ ꯏꯆꯥꯎ ꯏꯄꯥꯝꯗ ꯂꯩꯕꯅꯤ꯫ ꯑꯗꯨꯒꯤ ꯐꯤꯕꯝꯗꯅꯦ ꯑꯩꯈꯣꯏ ꯍꯤꯡꯉꯤꯁꯦ꯫ ꯑꯗꯨꯅ ꯑꯩꯈꯣꯏꯁꯦ ꯐꯨꯔꯨꯞ ꯈꯨꯗꯤꯡꯃꯛꯀꯤ ꯍꯥꯏꯇꯥꯔꯦ, ꯍꯥꯏꯅꯤꯡꯕꯅ ꯍꯦꯟꯃꯟꯕ ꯌꯥꯝꯅ ꯍꯥꯏꯗꯤ ꯄꯦꯟꯗꯕ ꯌꯥꯝ ꯌꯥꯝꯃꯦꯕ꯫ ꯀꯔꯤꯗ ꯂꯥꯛꯄꯗꯣꯏꯅꯣ, ꯀꯔꯣꯝꯗ ꯂꯥꯛꯄꯗꯣꯏꯅꯣ, ꯀꯔꯤ ꯍꯥꯏꯇꯥꯔꯦ? ꯍꯥꯏꯕꯗꯤ ꯃꯌꯥꯝ ꯍꯥꯏ, ꯃꯅꯤꯄꯨꯔꯗ ꯂꯩꯕ ꯂꯨꯆꯤꯡꯕ CSO leader ꯃꯌꯥꯝꯗꯒꯤ ꯍꯧꯔꯒ, ꯀꯩꯊꯦꯜ ꯃꯥꯗꯒꯤ ꯍꯧꯔꯒ ꯂꯩꯀꯥꯏ ꯍꯥꯏꯕꯗ ꯉꯥꯏꯔꯦꯕ, ꯍꯥꯏꯕꯗ ꯉꯥꯏꯔꯦ, ꯉꯥꯡꯕꯗ ꯉꯥꯏꯔꯦꯕ ꯑꯩꯈꯣꯏꯁꯦ꯫ ꯉꯥꯡꯕꯒ action ꯑꯃꯒ ꯇꯧꯕ ꯆꯪꯕ ꯉꯥꯛꯇ ꯂꯩꯌꯦꯕ꯫ Action ꯍꯥꯏꯁꯦ ꯁꯤꯕ ꯉꯝꯕꯩ ꯇꯧꯕ ꯆꯪꯉꯦꯕ꯫ ꯅꯠꯇ꯭ꯔꯗꯤ ꯇꯨꯡꯗ ꯂꯥꯛꯀꯗꯧꯔꯤꯕ ꯏꯆꯥ ꯏꯁꯨ ꯍꯧꯒꯠꯂꯛꯄ ꯅꯍꯥꯁꯤꯡꯁꯦ ꯂꯣꯏꯅꯃꯛ ꯂꯩꯈꯥ ꯇꯥꯍꯟꯒꯅꯦꯕ꯫ ꯁꯤꯗꯤ ꯃꯩꯇꯩ ꯃꯩꯇꯩ ꯋꯥꯗꯤ ꯏꯃꯥ ꯏꯆꯤꯜ ꯏꯅꯥꯎꯁꯨꯅꯤ, ꯇꯥꯡꯈꯨꯜꯒꯤꯁꯨꯅꯤ꯫ ꯉꯁꯤꯒꯤ ꯇꯣꯄꯤꯛꯁꯤꯗ ꯌꯥꯎꯔꯤꯁꯤ ꯃꯅꯤꯄꯨꯔꯒꯤ ꯐꯨꯔꯨꯞ, ꯍꯥꯏꯗꯤ ꯐꯨꯔꯨꯞ ꯈꯨꯗꯤꯡꯃꯛꯀꯤ ꯊꯧꯗꯥꯡ ꯍꯥꯏꯕꯅꯤ꯫ ꯃꯦꯒꯤ ꯇꯥꯡ 3ꯗꯒꯤ ꯀꯟꯇꯤꯅ꯭ꯌꯨ ꯑꯣꯏꯕ ꯁꯣꯝꯒꯤ ꯃꯇꯥꯡ ꯆꯥꯗꯕ ꯍꯥꯏꯕ, ꯈꯨꯗꯣꯡ ꯆꯥꯗꯕ ꯍꯥꯏꯕ, ꯃꯁꯤ ꯏꯃꯥ ꯂꯩꯃꯤꯟꯅꯕꯅꯤꯅ ꯑꯩꯈꯣꯏ ꯂꯨꯞ ꯈꯨꯗꯤꯡꯃꯛꯁꯦ ꯆꯪꯃꯤꯟꯅꯔꯒ ꯊꯦꯡꯅꯃꯤꯟꯅꯕ ꯆꯪꯉꯤ ꯍꯥꯏꯕ ꯄꯣꯠꯁꯦ, ꯃꯁꯤ ꯑꯩꯈꯣꯏ ꯄꯨꯝꯅꯃꯛꯅ, ꯑꯩꯈꯣꯏ ꯈꯛꯇꯪ ꯃꯩꯇꯩ ꯃꯆꯥ, ꯃꯩꯇꯩ, ꯑꯗꯒꯤ ꯇꯥꯡꯈꯨꯜ ꯂꯩꯔꯤꯕ ꯑꯩꯈꯣꯏ ꯁꯤ ꯈꯛꯇꯪ ꯁꯨꯝ ꯎꯕꯗꯤ ꯌꯥꯗ꯭ꯔꯦ꯫ ꯑꯇꯩ ꯈꯨꯟꯗꯥꯃꯤꯟꯅꯔꯤꯕ ꯃꯅꯤꯄꯨꯔꯁꯤꯗꯒꯤ ꯇꯝꯄꯥꯛꯇ, ꯃꯁꯤꯗꯒꯤ ꯊꯋꯥꯏ ꯄꯤꯕ, ꯃꯁꯤꯗꯒꯤ ꯍꯤꯡꯅꯕꯒꯤꯗꯃꯛꯇ, ꯃꯥꯒꯤ ꯏꯃꯨꯡ ꯃꯅꯨꯡꯒꯤ ꯑꯣꯏꯔꯣ, ꯏꯃꯨꯡꯒꯤ ꯑꯣꯏꯔꯣ, ꯍꯤꯡꯅꯕꯒꯤꯗꯃꯛꯇ ꯂꯩꯔꯤꯕ ꯃꯆꯤꯟ ꯃꯅꯥꯎ ꯇꯥꯔꯤꯕ ꯈꯨꯗꯤꯡꯃꯛꯁꯨ ꯁꯔꯨꯛ ꯌꯥꯝ ꯄꯨꯊꯣꯛꯑꯦ꯫ ꯁꯤꯃꯁꯨ ꯃꯤꯌꯥꯝꯗ ꯈꯪꯍꯟꯕ ꯆꯪꯉꯦꯕ꯫ ꯃꯩꯇꯩ ꯏꯃꯥꯟꯅꯕ, ꯃꯩꯇꯩ ꯈꯛꯇꯅ ꯃꯅꯤꯄꯨꯔ ꯉꯥꯡꯉꯦ ꯌꯥꯔꯣꯏ꯫ ꯁꯤꯗꯩꯗ ꯑꯇꯣꯞꯄ ꯃꯌꯥꯝ ꯇꯥꯁꯤꯜꯂꯛꯏꯁꯦ, ꯁꯤꯁꯨ ꯑꯩꯈꯣꯏꯅ ꯒ꯭ꯌꯥꯟ ꯇꯥꯍꯟꯕ ꯑꯃ ꯆꯪꯉꯦꯕ꯫ ꯆꯨꯝꯅ ꯑꯩꯈꯣꯏꯅ ꯕꯤꯖꯤꯅꯦꯁ ꯇꯧꯔꯒ ꯇꯥꯔꯒ ꯍꯤꯡꯕꯗꯨ ꯈꯛꯇ ꯃꯣꯏꯁꯨ ꯁꯔꯨꯛ ꯌꯥꯝ ꯆꯪꯉꯦ ꯍꯥꯏꯁꯦ꯫ ꯁꯤ ꯑꯩꯈꯣꯏ ꯃꯌꯥꯝ ꯈꯪꯍꯟꯕ ꯑꯃ ꯆꯪꯉꯦꯕ, ꯑꯩꯈꯣꯏ ꯈꯛꯇ ꯒ꯭ꯌꯥꯟ ꯇꯥꯗ꯭ꯔꯗꯤ꯫ ꯑꯗꯨꯅ ꯀꯅꯥ ꯐꯨꯔꯨꯞꯁꯤ ꯃꯐꯝꯗ ꯈꯨꯟꯗꯥꯃꯤꯟꯅꯔꯤ ꯍꯥꯏꯕꯁꯦ ꯑꯩꯈꯣꯏ ꯉꯁꯤꯒꯤ ꯊꯧꯔꯝ ꯑꯁꯤꯒꯤ ꯈꯨꯗꯣꯡꯆꯥꯕ ꯂꯧꯖꯔꯒ ꯍꯥꯏꯔꯕꯗ ꯃꯩꯇꯩ ꯄꯥꯉꯜꯅꯦ, ꯇꯥꯡꯈꯨꯜꯅꯦ, ꯑꯗꯨꯒ ꯃꯩꯇꯩꯅꯦ, ꯃꯩꯇꯩ ꯀꯝꯃ꯭ꯌꯨꯅꯤꯇꯤ ꯁꯤꯟꯕ ꯑꯩꯈꯣꯏ ꯀꯝꯃ꯭ꯌꯨꯅꯤꯇꯤ ꯑꯍꯨꯝꯁꯤ ꯈꯛꯇꯅ ꯅꯠꯇꯕ ꯑꯇꯣꯞ ꯑꯇꯣꯞꯄ ꯃꯆꯥ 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 ꯂꯩꯔꯤꯕ ꯃꯅꯤꯄꯨꯔꯁꯤꯗ ꯂꯩꯔꯤꯕ ꯈꯨꯗꯤꯡꯃꯛꯁꯦ ꯀꯅꯥ ꯀꯅꯥꯅꯣ ꯍꯥꯏꯕꯁꯦ ꯐꯨꯔꯨꯞ ꯈꯨꯗꯤꯡꯃꯛ ꯍꯥꯏꯔꯕꯅꯤ ꯃꯈꯣꯏꯒꯤꯗꯤ꯫ ꯐꯨꯔꯨꯞ ꯈꯨꯗꯤꯡꯃꯛ ꯍꯥꯏꯔꯕꯅꯤꯅ ꯈꯔ ꯃꯤꯅ ꯁꯣꯝꯗ ꯏ ꯍꯥꯏꯔꯒ ꯃꯇꯝꯗꯨꯗ ꯈꯨꯗꯤꯡꯃꯛ ꯈꯨꯗꯤꯡꯃꯛꯁꯦ ꯁꯤꯒꯤ ꯂꯤꯗꯔꯁꯤꯡꯁꯤꯅ ꯃꯈꯣꯏ ꯃꯄꯥꯟꯗ ꯂꯩꯔꯤꯕꯁꯤꯡꯗꯨ ꯁꯔꯨꯛ ꯌꯥꯍꯟꯅꯕ ꯍꯣꯠꯅꯃꯤꯟꯅꯒꯗꯕꯅꯤ꯫ ꯑꯗꯨꯅ ꯃꯌꯥꯝꯁꯦ ꯑꯩꯅ ꯍꯥꯏꯕꯁꯨ ꯃꯌꯥꯝ ꯉꯥꯛꯄꯤꯔꯤ꯫ ꯑꯗꯨꯅ ꯑꯩꯈꯣꯏ ꯁꯤ ꯉꯁꯤ ꯑꯩꯈꯣꯏ ꯏꯅꯥꯎ ꯑꯁꯤꯁꯦ ꯌꯥꯝ ꯑꯉꯥꯡ ꯅꯍꯥ ꯑꯣꯏꯅ ꯃꯥ ꯂꯩꯕꯥꯛ ꯐꯖꯅ ꯅꯨꯡꯁꯤꯕ ꯑꯉꯥꯡꯅꯤ꯫ ꯑꯗꯨꯒꯤ ꯃꯊꯛꯇ ꯃꯥꯒꯤ ꯋꯥꯈꯜꯗ ꯃꯉꯣꯟꯗ ꯃꯩꯇꯩ ꯄꯥꯉꯜ ꯂꯩꯇꯦ, ꯃꯩꯇꯩ ꯂꯩꯇꯦ, ꯃꯥꯒꯤ ꯄꯨꯝꯅꯃꯛ ꯃꯇꯦꯡ ꯌꯥꯝ ꯄꯨꯔꯛꯄ ꯑꯉꯥꯡꯅꯤ꯫ ꯃꯥ, ꯑꯩꯅ ꯍꯥꯏꯅꯦ, ꯉꯁꯤ ꯅꯪꯁꯦ, ꯅꯪ ꯁꯣꯏꯔꯦ ꯍꯥꯏꯁꯦ, ꯅꯪ ꯇꯥꯏꯃꯤꯡ ꯁꯣꯏꯔꯦ, ꯃꯩꯇꯩ ꯑꯣꯏꯕ ꯋꯥꯈꯜ ꯊꯦꯡꯅꯈ꯭ꯔꯦ ꯃꯥꯅ꯫ ꯑꯩ ꯑꯗꯨꯛꯀꯤ ꯃꯇꯤꯛ ꯑꯩꯈꯣꯏ ꯃꯩꯇꯩꯒ ꯃꯥꯅ ꯑꯗꯨꯛꯀꯤ ꯃꯇꯤꯛ ꯅꯛꯁꯟꯅꯩ ꯍꯥꯏꯇꯥꯔꯦ꯫ ꯅꯛꯁꯟꯅꯩ ꯃꯥꯅ ꯑꯩꯉꯣꯟꯗ ꯍꯪꯒꯣꯏꯕ ꯅꯠꯇ꯭ꯔꯒ ꯃꯥꯟꯅꯗꯦ ꯍꯥꯏꯕꯒꯤ ꯈꯦꯠꯅꯕ ꯑꯩꯈꯣꯏ ꯃꯐꯝ ꯎꯗꯦ꯫ ꯑꯩꯈꯣꯏ ꯋꯨꯃꯦꯟ ꯐꯦꯗꯔꯦꯁꯟꯗ ꯂꯩꯕ ꯑꯩꯒꯤ ꯋꯨꯃꯦꯟ ꯋꯤꯡꯒꯤ ꯖꯦꯅꯔꯦꯜ ꯁꯦꯀ꯭ꯔꯦꯇꯔꯤ ꯃꯥꯅ ꯑꯣꯏ꯫ ꯍꯧꯖꯤꯛꯅ ꯑꯃꯨꯛ ꯅꯨꯄꯤ ꯂꯨꯞ ꯑꯃ ꯂꯩꯕꯅꯦ, ꯑꯗꯨꯒꯤ ꯄ꯭ꯔꯁꯤꯗꯦꯟ ꯑꯣꯏꯅ ꯄꯨꯖꯕꯅꯦ꯫ ꯑꯗꯨꯅ ꯉꯁꯤꯁꯦ ꯁꯨꯃꯥꯏꯅ ꯇꯧꯗꯅ ꯑꯩꯈꯣꯏ ꯀꯀꯥ ꯃꯆꯥ ꯅꯨꯄꯤꯅꯦ ꯑꯩꯁꯦ꯫ ꯑꯗꯨꯒ ꯁꯤꯗꯒꯤ ꯉꯁꯤꯁꯨ ꯍꯣꯠꯅꯔꯛꯄꯅꯦ꯫ ꯃꯥꯅ ꯑꯍꯥꯟꯕꯗꯗꯤ ꯑꯩꯅ ꯉꯁꯤꯁꯦ ꯅꯨꯄꯤ ꯊꯥꯡ ꯐꯝꯕꯁꯤꯗ ꯃꯥꯁꯦ ꯀꯌꯥ ꯑꯍꯥꯟꯕꯒꯤ ꯉꯁꯤ ꯅꯠꯇꯦ꯫ ꯑꯗꯨꯝ ꯄꯨꯜꯂꯛꯑꯀꯥꯟꯗ ꯈꯪꯉꯛꯄ ꯍꯥꯏꯇꯥꯔꯦ꯫ ꯃꯥ ꯁꯨꯡꯂꯦꯞ ꯂꯦꯞꯇꯅ ꯃꯥ ꯀꯔꯤꯒꯨꯝꯕ ꯅꯍꯥ ꯑꯣꯏꯒꯦꯔꯥ, ꯅꯨꯄꯤꯁꯤꯡ ꯑꯣꯏꯒꯦꯔꯥ, ꯑꯗꯒꯤ ꯀꯔꯤꯒꯨꯝꯕ ꯑꯔꯥꯞꯄꯁꯤꯡꯗ ꯂꯩꯕ ꯂꯩꯇꯕꯁꯤꯡꯒꯤ ꯑꯋꯥꯕ ꯑꯣꯏꯒꯦꯔꯥ, ꯁꯤ ꯃꯥ ꯌꯥꯝ ꯃꯥꯁꯦ ꯔꯤꯁꯔꯆ ꯇꯧꯋꯦꯕꯀꯣ, ꯈꯜꯂꯦꯕ꯫ ꯑꯗꯒꯤ ꯀꯔꯤꯒꯨꯝꯕ ꯑꯃ ꯈꯟꯅꯕꯁꯦ ꯃꯥ ꯇꯥꯟꯅꯔꯒꯁꯨ ꯂꯧꯁꯤꯡ ꯑꯗꯨꯝ ꯊꯣꯛꯑꯦ꯫ ꯑꯩꯈꯣꯏꯅ ꯈꯪꯗꯕꯁꯦ ꯃꯥꯅ ꯇꯥꯟꯅꯔ ꯈꯪꯗꯣꯛꯑꯦ꯫ ꯑꯗꯨꯅ ꯉꯁꯤ KMWOꯒꯤ ꯄ꯭ꯔꯁꯤꯗꯦꯟ ꯉꯁꯤ ꯄꯥꯡꯊꯣꯛꯄꯤꯔꯤꯕ ꯊꯧꯔꯝꯁꯦ ꯁꯤꯗꯒꯤ ꯍꯦꯟꯅ ꯍꯦꯟꯅ ꯆꯥꯎꯕ ꯂꯩꯕꯥꯛ ꯀꯥꯟꯅꯒꯗꯕ, ꯃꯤꯌꯥꯝꯗ ꯀꯥꯟꯅꯒꯗꯕ, ꯈꯨꯗꯤꯡꯃꯛꯀꯤ ꯅꯨꯡꯁꯤꯅꯕ ꯈꯣꯡꯊꯥꯡ ꯑꯗꯨꯝ ꯆꯪꯁꯤꯟꯕꯤꯔꯣ꯫ ꯏꯁꯣꯔꯅꯁꯨ ꯃꯇꯦꯡ ꯄꯥꯡꯕꯤꯁꯅꯨ꯫ ꯏꯃꯥ ꯂꯩꯕꯥꯛ ꯁꯤ ꯑꯩꯈꯣꯏ ꯄꯨꯟꯅ ꯂꯩꯃꯤꯟꯅꯁꯤ ꯍꯥꯏꯕꯗ ꯑꯩꯈꯣꯏꯒꯤ ꯐꯨꯔꯨꯞ ꯈꯨꯗꯤꯡꯃꯛꯀꯤ ꯃꯩꯇꯩ ꯄꯥꯉꯜ ꯅꯠꯇ꯭ꯔꯒ ꯃꯩꯇꯩ ꯅꯠꯇ꯭ꯔꯒ ꯀꯥꯡꯂꯨꯞ ꯏꯆꯤꯟ ꯏꯅꯥꯎ ꯈꯛꯇ ꯅꯠꯇꯅ ꯑꯩꯒꯤ ꯏꯃꯥ ꯂꯩꯕꯥꯛ ꯃꯅꯤꯄꯨꯔꯁꯤꯗ ꯈꯨꯟꯗꯥꯔꯤꯕ ꯈꯨꯗꯤꯡꯃꯛꯁꯦ ꯀꯅꯥ ꯀꯅꯥ ꯅꯥꯔꯒ ꯂꯩꯔꯤ, ꯑꯩꯈꯣꯏ ꯄꯨꯟꯃꯤꯟꯅꯔꯒ ꯏꯃꯥ ꯂꯩꯕꯥꯛ ꯉꯥꯛꯃꯤꯟꯅꯒꯗꯒꯦ ꯍꯥꯏꯕꯁꯦ ꯃꯁꯤ ꯑꯩꯈꯣꯏꯅ ꯑꯃꯨꯛꯇꯪ ꯑꯩꯈꯣꯏꯁꯨ ꯁꯔꯨꯛ ꯌꯥꯒꯗꯕꯅꯤ ꯍꯥꯏꯅ ꯑꯇꯣꯞꯄ ꯃꯄꯥꯟ ꯃꯈꯣꯏ ꯃꯈꯣꯏꯒꯤ ꯈꯨꯗꯣꯡꯆꯥꯕ ꯑꯃꯇ ꯅꯠꯇꯕꯗ ꯏꯃꯥ ꯂꯩꯕꯥꯛꯁꯤꯗ ꯃꯈꯣꯏꯒꯤꯁꯨ ꯊꯧꯗꯥꯡ ꯂꯧꯍꯟꯁꯦ꯫ ꯑꯩꯈꯣꯏ ꯄꯨꯟꯅ ꯈꯟꯃꯤꯟꯅꯔꯒ ꯁꯔꯨꯛ ꯌꯥꯕ ꯆꯪꯉꯤꯀꯣ꯫ ꯍꯥꯏꯖꯔꯒꯦ꯫ ꯊꯥꯒꯠꯆꯔꯤ꯫ ꯃꯔꯛꯊꯠꯅ ꯏꯃꯥ ꯃꯌꯥꯝ, ꯏꯃꯥꯟꯅꯕꯁꯤꯡꯗꯨꯗ ꯋꯥꯍꯩ ꯈꯔ ꯊꯝꯕꯒꯤꯗꯃꯛꯇ ꯉꯁꯤ ꯌꯧꯈ꯭ꯔꯕ ꯁꯤꯒꯨꯝꯂꯕ ꯄꯨꯡꯖꯥ ꯑꯁꯤꯗ ꯏꯃꯥꯒꯤ ꯃꯩꯔꯥꯒꯤ ꯁꯦꯀ꯭ꯔꯦꯇꯔꯤ ꯑꯃ ꯑꯣꯏꯕ ꯁꯨꯅꯤꯇꯥ ꯃꯌꯥꯝ ꯋꯥꯍꯩ ꯃꯉꯥ ꯈꯛꯇꯪ ꯍꯥꯏꯕ ꯐꯪꯅꯕꯒꯤ ꯇꯥꯟꯖꯥ ꯄꯤꯕꯤꯕ ꯅꯤꯡꯕꯤꯔꯛꯂꯤꯕ ꯐꯣꯡꯗꯣꯛꯆꯔꯤ꯫ ꯑꯃꯗꯤ ꯉꯁꯤꯒꯤ ꯁꯤꯒꯨꯝꯂꯕ ꯊꯧꯔꯝ ꯑꯁꯤꯗ ꯃꯌꯥꯏ ꯇꯥꯛꯐꯝ ꯂꯧꯕꯤꯔꯤꯕ ꯑꯃꯃꯝꯇꯒꯤ ꯃꯤꯡ ꯄꯟꯗꯅ ꯍꯥꯏꯗꯅ ꯂꯩꯕꯒꯤ ꯇꯥꯟꯖꯥ ꯐꯪꯗ꯭ꯔꯒꯁꯨ ꯄꯨꯝꯅꯃꯛꯄꯨ ꯏꯀꯣꯛ ꯊꯣꯡꯅ ꯈꯨꯔꯨꯝꯖꯔꯤ꯫ ꯑꯃꯗꯤ ꯁꯤꯒꯨꯝꯂꯕ ꯑꯁꯤꯕꯨ ꯃꯥꯏꯄꯨꯅꯅ ꯁꯤꯒꯨꯝꯂꯕ ꯃꯌꯥꯝꯗ ꯊꯕꯛ ꯑꯁꯤꯒꯤ ꯃꯥꯡꯖꯤꯜ ꯊꯥꯅ ꯆꯦꯟꯕꯤ ꯂꯥꯡꯕꯤꯔꯤꯕ ꯏꯄꯨ ꯏꯄ꯭ꯋꯥꯁꯤꯡ, ꯏꯆꯥ ꯏꯅꯥꯎꯁꯤꯡꯕꯨꯁꯨ ꯍꯟꯅ ꯍꯟꯅ ꯊꯥꯒꯠꯄ ꯐꯣꯡꯗꯣꯛꯆꯔꯤ꯫ ꯌꯥꯝꯅ ꯆꯥꯎꯕ ꯅꯠꯇ꯭ꯔꯁꯨ ꯄꯤꯛꯇꯛꯅ ꯁꯤꯒꯨꯝꯂꯕ ꯑꯩꯈꯣꯏꯅ ꯍꯧꯖꯤꯛ ꯆꯠꯊꯔꯤꯕ, ꯍꯧꯖꯤꯛ ꯇꯧꯔꯤꯕ ꯃꯌꯥꯝꯅ ꯍꯦꯟꯅ ꯈꯪꯅꯔꯕ ꯂꯥꯜꯍꯧ ꯑꯁꯤꯗ ꯃꯥꯏꯀꯩ ꯈꯨꯗꯤꯡꯃꯛꯇ ꯃꯅꯤꯄꯨꯔꯗ ꯂꯩꯔꯤꯕ ꯄ꯭ꯔꯖꯥ, ꯄꯤꯄꯜ ꯑꯩꯈꯣꯏꯕꯨ ꯄꯨꯝꯅꯃꯛꯁꯦ ꯀꯃꯥꯏꯅ ꯑꯩꯈꯣꯏꯕꯨ ꯄꯨꯜꯍꯟꯒꯦ ꯍꯥꯏꯅ ꯈꯣꯡꯊꯥꯡ ꯊꯥꯡꯖꯔꯛꯏꯕꯁꯤꯗ ꯏꯒꯤ ꯃꯆꯨ ꯈꯦꯠꯅ ꯑꯩꯈꯣꯏꯒꯤ ꯂꯣꯛꯇ ꯆꯦꯜꯂꯤꯕ ꯏꯁꯦ ꯆꯞ ꯃꯥꯟꯅꯩ꯫ ꯄꯨꯝꯅꯃꯛꯀꯤꯗꯃꯛꯇ ꯃꯩꯇꯩ ꯇꯝꯄꯥꯛ ꯑꯁꯤꯗ ꯂꯩꯔꯤꯕ ꯃꯨꯁꯂꯤꯝ ꯑꯣꯏꯔꯣ, ꯆꯤꯡꯃꯤꯒꯤ ꯏꯆꯤꯟ ꯏꯅꯥꯎꯁꯤꯡ ꯑꯣꯏꯔꯣ, ꯃꯩꯇꯩ ꯑꯣꯏꯔꯣ, ꯑꯩꯈꯣꯏꯁꯦ ꯇꯥꯡ ꯃꯔꯦꯟ ꯌꯥꯝ ꯑꯣꯏꯅ ꯊꯃꯣꯏ ꯅꯨꯡꯗ ꯂꯩꯕ ꯋꯥꯍꯩ ꯋꯥꯇꯥ ꯄꯨꯝꯅꯃꯛ ꯐꯨꯝꯗꯅ ꯑꯔꯣꯟ ꯂꯩꯇꯅ ꯌꯥꯝꯅ ꯑꯩꯈꯣꯏ ꯋꯥꯈꯜꯂꯣꯟꯁꯦ ꯃꯥꯟꯅꯔꯒ ꯈꯣꯡꯊꯥꯡꯁꯦ ꯆꯞ ꯃꯥꯟꯅꯔꯒ ꯆꯠꯃꯤꯟꯅꯔꯒꯗꯤ ꯃꯥꯏ ꯄꯥꯛꯄ ꯉꯝꯒꯅꯦꯕ꯫ ꯃꯥꯟꯅꯁꯤ ꯃꯥꯟꯅꯁꯤ ꯍꯥꯏꯕ ꯊꯃꯣꯏꯗ ꯃꯥꯡꯒꯦ ꯅꯁꯤꯡꯅꯗꯤ ꯀꯩꯗꯧꯅꯨꯡꯗ ꯃꯥꯏ ꯄꯥꯛꯄ ꯉꯝꯃꯣꯏ꯫ ꯑꯗꯣ ꯏꯆꯥꯁꯤꯡ ꯌꯨꯠ ꯉꯥꯛꯇꯅꯤ, ꯏꯁꯇꯨꯗꯦꯟ ꯉꯥꯛꯇꯅꯤ꯫ ꯏꯆꯥꯁꯤꯡꯗ ꯑꯩꯈꯣꯏꯒꯤ ꯁꯤꯒꯨꯝꯂꯕ ꯄꯨꯟꯁꯤꯟꯕꯁꯤ ꯈꯤꯇꯪ ꯑꯩꯉꯣꯟꯗ ꯍꯥꯏꯖꯅꯤꯡꯕꯗꯤ, ꯑꯩꯈꯣꯏꯁꯦ ꯂꯥꯏꯔꯤꯛ ꯍꯩꯕ ꯉꯥꯛꯇꯅ ꯊꯕꯛ ꯇꯧꯔꯒ ꯏꯃꯥ ꯂꯩꯕꯥꯛ ꯉꯥꯛꯀꯅꯤ ꯍꯥꯏꯕꯗꯣ ꯇꯨꯡꯑꯣꯏꯅꯁꯦꯕ꯫ ꯑꯩꯒꯤ ꯂꯩꯕꯥꯛꯇ, ꯑꯩꯒꯤ ꯂꯩꯕꯥꯛꯁꯤꯗ ꯅꯣꯡꯃꯗꯤ MLA ꯑꯃ, ꯅꯨꯄꯥꯅ ꯏꯟꯗꯤꯌꯥ ꯁꯔꯀꯥꯔꯅ ꯍꯣꯠꯅꯔꯤꯕ, ꯍꯧꯖꯤꯛ ꯁꯤꯖꯤꯟꯅꯔꯤꯕ ꯀꯔꯤꯒꯨꯝꯕ ꯍꯤꯗꯥꯛ ꯂꯥꯡꯊꯛ, ꯍꯥꯏꯕꯗꯤ ꯌꯨꯠꯁꯤꯡ ꯑꯁꯦ ꯀꯃꯥꯏꯅ ꯑꯩꯈꯣꯏꯕꯨ ꯅꯝꯊꯅꯕ, ꯅꯝꯊꯅꯕ ꯄꯥꯡꯒꯜ ꯁꯣꯛꯍꯟꯕꯒꯤ ꯃꯥꯏꯟꯁꯦ ꯍꯦꯛꯇ ꯑꯩꯈꯣꯏꯁꯦ ꯂꯣꯏ ꯇꯧꯈ꯭ꯔꯒꯗꯤ ꯏꯟꯗꯤꯌꯥ ꯀꯟꯇ꯭ꯔꯤꯁꯤꯡꯅ ꯑꯣꯏꯔꯣ, ꯑꯩꯈꯣꯏꯒꯤ ꯃꯅꯤꯄꯨꯔ ꯃꯨꯁꯂꯤꯝ ꯑꯣꯏꯔꯣ, ꯅꯥꯒꯥ ꯑꯣꯏꯔꯣ, ꯃꯩꯇꯩ ꯑꯣꯏꯔꯣ, ꯃꯅꯤꯄꯨꯔꯗ ꯑꯩꯈꯣꯏ ꯈꯨꯟꯗꯥꯔꯝꯃꯤ ꯍꯥꯏꯕꯁꯦ ꯆꯍꯤ 700 ꯑꯗꯨꯒꯨꯝꯕꯗꯒꯤ ꯍꯦꯟꯅ ꯃꯅꯤꯄꯨꯔꯗ ꯃꯨꯁꯂꯤꯝ ꯂꯩꯔꯝꯃꯤ ꯅꯠꯇ꯭ꯔꯒ ꯃꯩꯇꯩ ꯂꯩꯔꯝꯃꯤ, ꯅꯥꯒꯥ ꯂꯩꯔꯝꯃꯤ ꯍꯥꯏꯕꯁꯦ ꯃ꯭ꯌꯨꯖꯤꯌꯝꯗ ꯎꯠꯄ, ꯃꯣꯏꯅ ꯁꯤꯖꯤꯟꯅꯔꯝꯕ ꯑꯗꯨꯒꯨꯝꯕ ꯉꯥꯛꯇꯅꯤ ꯍꯥꯏꯕ ꯑꯩꯈꯣꯏꯁꯦ ꯂꯣꯏꯅꯃꯛ ꯃꯃꯤꯡꯇ ꯈꯪꯈꯤꯒꯅꯦꯕ꯫ ꯑꯗꯨꯅ ꯏꯆꯥꯁꯤꯡ ꯊꯕꯛꯀꯤ ꯋꯥꯐꯝꯁꯤ ꯉꯥꯛꯇ ꯈꯟꯗꯅ ꯏꯁꯥꯕꯨ ꯍꯥꯟꯅ ꯑꯀꯟꯕ ꯂꯟ, ꯍꯥꯏꯗꯤ ꯏꯁꯥ ꯍꯦꯜꯊ, ꯆꯤꯟꯖꯥꯛ ꯀꯥꯎꯅꯕ, ꯊꯛꯁꯤ ꯈꯥꯁꯤ ꯅꯥꯏꯕ, ꯑꯍꯜ ꯂꯃꯟꯅ ꯍꯥꯏꯕ ꯄꯥꯎꯇꯥꯛꯀꯨꯝꯕ, ꯑꯩꯅ ꯆꯠꯆꯔꯤꯕ ꯃꯥꯏꯀꯩꯗ ꯑꯩꯒꯤ ꯇꯤꯟꯅꯔꯤꯕ ꯏꯃꯥꯟꯅꯕ ꯏꯆꯤꯟ ꯏꯅꯥꯎ ꯄꯨꯝꯅꯃꯛꯄꯨ ꯊꯃꯣꯏ ꯁꯦꯡꯅ ꯅꯨꯡꯁꯤꯅꯕ, ꯅꯨꯡꯁꯤꯅꯕꯁꯦ ꯍꯥꯟꯅ ꯅꯨꯡꯁꯤꯅꯕ ꯐꯪꯗ꯭ꯔꯒꯗꯤ ꯑꯩꯈꯣꯏ ꯃꯥꯏ ꯄꯥꯛꯄ ꯉꯝꯃꯣꯏ꯫ ꯍꯧꯖꯤꯛ ꯑꯉꯥꯡꯁꯤꯡꯁꯤꯁꯨ ꯑꯍꯟ ꯑꯩꯈꯣꯏꯅ, ꯑꯗꯒꯤ ꯑꯩꯈꯣꯏꯒꯤ ꯃꯊꯛ ꯊꯣꯡꯕ ꯏꯄꯥ ꯏꯃꯥ ꯑꯍꯟꯁꯤꯡꯅ ꯉꯥꯡꯕꯗꯁꯨ ꯃꯣꯏꯁꯦ ꯀꯌꯥ ꯍꯧꯖꯤꯛꯇꯤ ꯑꯩꯈꯣꯏꯅ ꯑꯩꯈꯣꯏꯒꯤ ꯏꯁꯥ ꯍꯥꯏꯕꯒꯤ ꯋꯥꯈꯜꯂꯣꯟꯗ ꯐꯥꯎꯗꯦꯅ ꯅꯈꯣꯏꯗꯤ ꯃꯣꯕꯥꯏꯜ ꯃꯇꯝ ꯑꯩꯈꯣꯏꯒꯤ ꯃꯣꯕꯥꯏꯜꯁꯤꯗ ꯏꯟꯇꯔꯅꯦꯠꯇ ꯑꯩꯈꯣꯏꯅ ꯍꯦꯟꯅ ꯍꯩ ꯍꯥꯏꯕꯒꯤ ꯋꯥꯈꯜ ꯑꯃ ꯂꯩꯔꯦ꯫ ꯑꯗꯨꯕꯨ ꯑꯗꯨꯁꯨ ꯌꯥꯝ ꯐꯩ꯫ ꯑꯗꯨꯕꯨ ꯀꯟꯅ ꯏꯟꯇꯤꯒ꯭ꯔꯤꯇꯤ ꯂꯩꯇ꯭ꯔꯒꯗꯤ ꯑꯩꯈꯣꯏꯁꯦ ꯃꯥꯡꯖꯤꯟ ꯊꯥꯕꯁꯨ ꯁꯨꯡꯉꯝ ꯉꯝꯃꯣꯏ꯫ ꯑꯗꯨꯅ ꯆꯞ ꯆꯥꯅ ꯏꯊꯛ ꯊꯛꯆꯁꯤ, ꯊꯛꯁꯤ ꯈꯥꯁꯤ ꯐꯖꯁꯤ, ꯑꯩꯈꯣꯏꯒꯤ ꯃꯣꯔꯦꯜ ꯐꯖꯁꯤ, ꯁꯤꯒꯨꯝꯕ ꯐꯖꯕ, ꯑꯗꯒꯤ ꯏꯆꯤꯟ ꯏꯅꯥꯎ, ꯏꯅꯤ ꯇꯝꯃꯤ, ꯃꯨꯁꯂꯤꯝ ꯍꯥꯏꯕꯁꯦ ꯏ ꯑꯃꯠꯇꯅꯤ, ꯏꯃꯥ ꯑꯃꯠꯇꯒꯤ ꯃꯆꯥꯅꯤ꯫ ꯑꯩꯈꯣꯏ ꯃꯩꯇꯩꯅ ꯉꯁꯤ ꯃꯦꯘꯁꯤꯗꯒꯤ ꯍꯧꯔꯛꯄ ꯂꯥꯟ ꯑꯁꯤꯗ ꯃꯥꯡꯖꯤꯟ ꯊꯥꯅ ꯆꯪꯂꯛꯏꯕ ꯑꯁꯤꯗ ꯑꯩꯈꯣꯏꯁꯨ ꯃꯇꯨꯡꯗꯗꯤ ꯑꯩꯈꯣꯏꯁꯨ ꯏꯕꯨꯡ, ꯏꯄ꯭ꯋꯥ, ꯏꯆꯦ, ꯑꯗꯨꯒꯨꯝꯕꯒꯤ ꯇꯥꯟꯖꯥ ꯉꯥꯛꯇꯅꯤꯗꯅ꯫ ꯍꯧꯖꯤꯛꯇꯤ ꯆꯞ ꯃꯥꯟꯅꯅ ꯃꯅꯤꯄꯨꯔꯗ ꯈꯨꯟꯗꯥꯔꯤꯕ ꯄꯨꯝꯅꯃꯛꯁꯦ ꯂꯣꯏꯅ ꯄꯨꯟꯁꯤꯜꯂꯒ ꯆꯣꯡꯊꯣꯛꯃꯤꯟꯅꯔꯒ ꯅꯩꯅꯔꯒꯗꯤ ꯃꯤ ꯑꯃꯠꯇꯅ ꯍꯦꯟꯖꯤꯟꯕ ꯉꯝꯃꯣꯏ꯫ ꯏꯅꯥꯎ ꯕꯦꯝꯃꯅ ꯃꯃꯥꯡꯗ ꯍꯥꯏꯕꯤꯈꯤꯕ ꯇ꯭ꯔꯤꯄꯇꯤꯒꯤ ꯁꯥꯏꯟ ꯌꯥꯎꯔꯤꯁꯦ ꯆꯨꯝꯃꯦꯕ꯫ ꯇ꯭ꯔꯤꯄꯇꯤꯗ ꯕꯤꯍꯥꯔꯤꯁꯤꯡ ꯃꯩꯇꯩ ꯃꯨꯁꯂꯤꯝ ꯑꯣꯏꯕ ꯃꯤ ꯑꯃꯠꯇ ꯅꯨꯡꯁꯤꯗꯦꯕ꯫ ꯃꯈꯣꯏꯗꯤ ꯁꯦꯡꯅ ꯃꯅꯤꯄꯨꯔꯁꯦ ꯍꯥꯏꯔꯒ ꯂꯩꯔꯤꯕ ꯀꯥꯡꯕꯨꯅꯦꯕ꯫ ꯃꯣꯏ ꯑꯁꯤꯒꯨꯝꯕ ꯀꯩꯁꯨ ꯀꯥꯏꯗꯦꯕ꯫ ꯑꯩꯈꯣꯏꯒꯤ ꯅꯥꯒꯥꯒꯤ ꯊꯣꯛꯄꯗꯨꯒ ꯃꯩꯇꯩꯒꯤ ꯊꯣꯛꯄꯗꯨꯒ ꯃꯨꯁꯂꯤꯝꯒꯤ ꯏꯆꯤꯜ ꯏꯅꯥꯎ ꯈꯨꯗꯤꯡꯃꯛ ꯏꯃꯥ ꯂꯩꯕꯥꯛ, ꯏꯃꯥ ꯂꯩꯕꯥꯛꯀꯤꯗꯃꯛꯇ ꯅꯨꯄꯤ ꯑꯉꯥꯡ ꯑꯍꯜ ꯂꯃꯟ ꯑꯩꯈꯣꯏ ꯂꯤꯡꯖꯦꯜ ꯃꯥꯟꯅꯅ ꯄꯨꯟꯅ ꯄꯨꯟꯅ ꯂꯩꯔꯤ ꯍꯥꯏꯕ ꯃꯇꯝꯗꯅꯦ, ꯀꯅꯥꯝꯇꯅ ꯍꯦꯟꯅ ꯌꯥꯝ ꯁꯥꯡꯅ ꯂꯧꯖꯔꯔꯣꯏ꯫ ꯑꯉꯥꯡꯈꯩꯁꯤꯁꯨ ꯋꯥꯔꯝꯃꯅꯤ꯫ ꯑꯗꯨꯅ ꯇꯦꯟꯁꯤꯟꯖꯔꯒꯦ꯫ ꯁꯤꯒꯨꯝꯂꯕ ꯄ꯭ꯔꯣꯒ꯭ꯔꯥꯝ ꯑꯁꯤꯕꯨ ꯁꯤꯜꯂꯤꯕ, ꯂꯥꯡꯕꯤꯔꯤꯕ ꯏꯕꯨꯡ ꯏꯄ꯭ꯋꯥ ꯄꯨꯝꯅꯃꯛꯁꯨ ꯂꯣꯏꯁꯤꯜꯂꯛꯄꯁꯤꯗ ꯍꯟꯅ ꯍꯟꯅ ꯊꯥꯒꯠꯆꯔꯤ꯫ ꯏꯆꯥ ꯏꯅꯥꯎꯁꯤꯡ, ꯁꯤꯒꯨꯝꯕ ꯅꯣꯏꯒꯤ ꯇꯨꯡꯒꯤ ꯌꯨꯝꯕꯤꯔꯦꯟ ꯄꯤꯕꯤꯔꯤ, ꯇꯨꯡꯒꯤ ꯌꯨꯝꯕꯤꯔꯦꯟꯅꯤ ꯑꯩꯈꯣꯏ ꯑꯁꯥꯅꯤ꯫ ꯋꯥꯔꯁꯨ ꯋꯥꯅ ꯌꯨꯝꯗ ꯃꯈꯥꯗ ꯁꯤꯒꯨꯝꯕ ꯊꯕꯛꯁꯦ ꯌꯥꯎꯕ ꯂꯣꯏꯕ ꯇꯥꯛꯄꯤꯌꯨ, ꯇꯥꯛꯄꯤꯌꯨ, ꯂꯣꯏꯕ ꯌꯥꯎꯕꯤꯌꯨ꯫ ꯑꯗꯨꯒꯨꯝꯂꯕ ꯂꯣꯏꯕ ꯁꯣꯂꯨꯁꯟ ꯑꯃ ꯂꯩꯔꯛꯄꯗ ꯍꯥꯞꯄꯗ ꯆꯠꯂꯒ ꯑꯩꯒꯤ ꯃꯔꯨꯞ ꯀꯣꯂꯦꯖꯁꯤꯡꯗ ꯁꯤꯒꯨꯝꯕ ꯑꯃ ꯏꯕꯨꯡ ꯏꯄ꯭ꯋꯥ ꯏꯃꯥ ꯏꯟꯗꯣꯟ ꯑꯩꯈꯣꯏꯗꯒꯤ ꯍꯦꯟꯅ ꯈꯪꯕ ꯁꯤꯡꯕꯁꯤꯡꯗꯨꯅ ꯍꯥꯏꯔꯛꯏꯕ ꯇꯧꯔꯛꯏꯕꯁꯦ ꯑꯩꯈꯣꯏꯅꯦ ꯍꯟꯗꯛꯇꯤ ꯁꯤꯒꯨꯝꯕ ꯋꯥꯔꯤꯁꯤꯗ ꯑꯩꯈꯣꯏ ꯌꯥꯒꯗ꯭ꯔꯥ ꯌꯥꯔꯣꯏꯗ꯭ꯔꯥ ꯍꯥꯏꯕꯁꯦ ꯈꯟꯅꯕꯤꯔꯒ ꯀꯣꯛꯇ ꯍꯥꯞꯄ ꯇꯧꯕꯤꯌꯨ ꯍꯥꯏꯕ ꯃꯇꯥꯡꯁꯤꯗ ꯂꯣꯏꯁꯤꯟꯖꯔꯦ꯫ ꯊꯥꯒꯠꯆꯔꯤ꯫ ꯃꯁꯤ ꯑꯩꯈꯣꯏꯒꯤ PMW Manipur People's Disturbance Council ꯁꯤꯒ ꯃꯔꯤ ꯂꯩꯅꯅ ꯃꯅꯤꯄꯨꯔꯗ ꯈꯨꯗꯤꯡꯃꯛꯅ ꯊꯧꯗꯥꯡ ꯂꯧꯃꯤꯟꯅꯁꯦ ꯍꯥꯏꯅ ꯁꯤ ꯖꯒꯥꯗ ꯂꯩꯔꯤꯕ ꯁꯤꯗ ꯑꯩꯈꯣꯏ ꯍꯥꯏꯒꯗꯧꯕꯗ ꯂꯩꯕꯤꯔꯤꯕ ꯑꯩꯈꯣꯏ ꯃꯇꯝ ꯄꯨꯝꯅꯃꯛꯇ ꯏꯔꯩꯄꯥꯛꯁꯤꯒꯤ ꯏꯔꯝꯗꯝ ꯑꯁꯤꯒꯤ ꯃꯇꯝ ꯁꯥꯡꯅ ꯃꯤꯌꯥꯝꯒꯤ ꯊꯋꯥꯏ ꯑꯣꯏꯅ ꯂꯩꯄꯥꯛ ꯑꯁꯤ ꯌꯥꯏꯐꯅꯕ ꯍꯣꯠꯅꯔꯤꯕ ꯁ꯭ꯔꯤ ꯃꯣꯏꯔꯥꯡꯗ ꯆꯠꯂꯒ ꯗꯣꯛꯇꯔ ꯍꯣꯕꯤꯒꯤ ꯇꯥꯗ ꯃꯩꯇꯩꯕꯨꯁꯨ ꯑꯩꯈꯣꯏ ꯌꯥꯏꯐꯅꯕ ꯍꯣꯠꯅꯖꯔꯤ꯫ ꯂꯣꯏꯅꯅ ꯒ꯭ꯔꯨꯞ ꯑꯁꯤꯅ ꯃꯇꯝ ꯄꯨꯝꯅꯃꯛꯇ ꯏꯀꯥꯏ ꯈꯨꯝꯅꯖꯔꯤꯕ ꯑꯩꯈꯣꯏꯒꯤ ꯑꯪꯀꯜ, ꯑꯩꯈꯣꯏ ꯑꯪꯀꯜ ꯍꯥꯏꯅ ꯀꯧꯖꯔꯤꯕ ꯃꯣꯍꯝꯃꯗ ꯏꯁꯥ, ꯄ꯭ꯔꯣꯖꯦꯛ ꯑꯣꯐꯤꯁꯔ, ꯑꯦꯗꯃꯤꯅꯤꯁꯇ꯭ꯔꯦꯁꯟ ꯄꯥꯋꯔ ꯑꯩꯈꯣꯏ ꯒ꯭ꯔꯨꯞ ꯑꯁꯤꯒꯤ ꯃꯥꯏꯀꯩꯗꯒꯤ ꯏꯀꯥꯏ ꯈꯨꯝꯅꯕ ꯎꯠꯆꯕꯒ ꯂꯣꯏꯅꯅ ꯍꯣꯇꯦꯜ ꯀꯝꯄꯦꯟꯁꯟꯁꯤꯡ ꯄ꯭ꯔꯤꯟꯁꯤꯄꯥꯜ ꯍꯥꯏꯔꯤꯕ ꯑꯣꯖꯥꯁꯤꯡꯕꯨ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏꯅ ꯌꯥꯝꯅ ꯋꯥꯅ ꯑꯩꯈꯣꯏꯒꯤ ꯒ꯭ꯔꯨꯞ ꯑꯁꯤꯗꯒꯤ ꯆꯥꯎꯈꯠꯂꯛꯄꯗꯒꯤ ꯑꯩꯈꯣꯏ ꯁꯤꯗ ꯂꯥꯛꯑꯁꯨ ꯑꯩꯈꯣꯏ ꯍꯦꯛ ꯆꯦ ꯖꯨꯂꯤꯌꯥ ꯍꯥꯏꯗꯅ ꯑꯩꯈꯣꯏ ꯀꯧꯖꯩ꯫ ꯍꯥꯏꯔꯤꯕ ꯑꯁꯤ ꯑꯩꯈꯣꯏꯒꯤ ꯒ꯭ꯔꯨꯞꯁꯤꯗ ꯌꯥꯎꯕꯤꯅꯕ ꯑꯁꯤ ꯖꯨꯂꯥ ꯑꯁꯤ ꯂꯥꯛꯄꯁꯤ ꯌꯥꯝꯅ ꯅꯨꯡꯉꯥꯏꯕ ꯐꯥꯎꯏ꯫ ꯁꯤꯁꯇꯔ ꯖꯨꯂꯤꯌꯥꯕꯨꯁꯨ ꯏꯀꯥꯏ ꯈꯨꯝꯅꯕ ꯎꯠꯆꯔꯤ꯫ ꯑꯃꯗꯤ ꯃꯇꯝ ꯄꯨꯝꯅꯃꯛꯇ ꯑꯩꯈꯣꯏꯕꯨ ꯀꯗꯥꯏꯗꯒꯤ ꯁꯣꯏꯈꯤꯗꯒꯦ ꯍꯥꯏꯅ ꯉꯥꯛꯄꯤꯔꯤꯕ, ꯇꯥꯛꯄꯤꯔꯤꯕ ꯏꯆꯦ ꯍꯥꯏꯅ ꯈꯪꯅꯕ ꯑꯩꯈꯣꯏꯒꯤ ꯏꯆꯦ ꯇꯤ ꯃꯣꯅꯥ, ꯄ꯭ꯔꯁꯤꯗꯦꯟꯠ, ꯃꯅꯤꯄꯨꯔ ꯋꯨꯃꯦꯟ ꯐꯦꯗꯔꯦꯁꯟꯕꯨꯁꯨ ꯏꯀꯥꯏ ꯈꯨꯝꯅꯕ ꯎꯠꯆꯔꯤ꯫ ꯃꯤꯑꯣꯏ ꯑꯅꯤꯈꯛ ꯊꯥꯒꯠꯆꯈꯤꯕ ꯑꯩꯈꯣꯏꯒꯤ ꯃꯣꯏꯔꯥꯡ ꯆꯠꯄꯗ ꯗꯥꯛꯇꯔ ꯅꯤꯉꯣꯝꯕꯝ ꯔꯥꯖꯦꯟ ꯁꯤꯡꯍ, ꯑꯩꯈꯣꯏ ꯍꯤꯔꯝ ꯀꯌꯥꯗ ꯈꯟꯅ ꯅꯩꯅꯔꯕ ꯃꯇꯨꯡꯗ ꯑꯩꯈꯣꯏ ꯁꯤꯅꯤꯌꯔ ꯁꯤꯇꯤꯖꯦꯟ ꯑꯦꯋꯥꯔꯗ ꯄꯤꯖꯅꯕꯒꯤ ꯑꯩꯈꯣꯏ ꯒ꯭ꯔꯨꯞ ꯑꯁꯤꯅ ꯂꯥꯎꯊꯣꯛꯈꯤꯕ ꯍꯥꯏꯈꯤꯕꯒ ꯂꯣꯏꯅꯅ ꯃꯌꯥꯝꯒꯤꯗꯃꯛꯇ ꯆꯍꯤ ꯆꯥ ꯀꯌꯥ ꯀꯠꯊꯣꯛꯈ꯭ꯔꯕ ꯑꯃꯗꯤ ꯏꯔꯝꯗꯝ ꯑꯁꯤꯒꯤ ꯌꯥꯏꯐꯅꯕ ꯍꯣꯠꯅꯕꯗ ꯃꯁꯥꯒꯤ ꯑꯣꯏꯕ ꯊꯥꯗꯣꯛꯄ ꯂꯤꯂꯣꯡꯗ ꯄꯣꯛꯂꯨꯔꯕꯁꯨ ꯍꯤꯔꯝ ꯈꯨꯗꯤꯡꯃꯛꯇ ꯅꯤꯁꯥꯒꯤ ꯑꯣꯏꯔꯣ ꯑꯃꯕꯨ ꯑꯣꯏꯔꯣ ꯃꯁꯥꯒꯤ ꯐꯪꯉꯤꯕ ꯄꯦꯒꯤ ꯁꯦꯂꯔꯤ ꯃꯁꯥꯅ ꯄꯨꯊꯣꯛꯇꯨꯅ ꯏꯔꯝꯗꯝ ꯑꯁꯤꯒꯤ ꯀꯥꯡꯂꯨꯞ ꯐꯨꯔꯨꯞ ꯈꯥꯏꯗꯅ ꯃꯤꯑꯣꯏ 480 ꯍꯦꯟꯅ ꯊꯕꯛ ꯄꯤꯕ ꯉꯝꯈ꯭ꯔꯕ ꯃꯌꯥꯝꯅ ꯑꯣꯖꯥ ꯁꯅꯥꯇꯣꯝꯕ ꯍꯥꯏꯔꯤꯕ ꯃꯇꯝꯗ ꯃꯤꯑꯣꯏ ꯑꯁꯤ ꯑꯩꯈꯣꯏꯅꯁꯨ ꯁꯤꯅꯤꯌꯔ ꯁꯤꯇꯤꯖꯦꯟ ꯑꯦꯋꯥꯔꯗ ꯑꯁꯤꯗ ꯉꯁꯤ ꯈꯨꯗꯣꯜ ꯄꯤꯖꯒꯅꯤ꯫ ꯑꯩꯈꯣꯏꯅ ꯉꯁꯤ ꯀꯔꯤꯒꯤꯗꯃꯛꯇ ꯃꯁꯤꯒꯨꯝꯕ ꯂꯧꯈꯠꯂꯛꯏꯕꯅꯣ ꯍꯥꯏꯕꯁꯤ ꯇꯁꯦꯡꯅ ꯍꯥꯏꯔꯕ ꯃꯇꯝꯗ ꯏꯔꯝꯗꯝ ꯑꯁꯤꯗ ꯃꯦꯖꯣꯔꯤꯇꯤ ꯑꯣꯏꯔꯤꯕ ꯐꯨꯔꯨꯞꯁꯤ ꯑꯩꯈꯣꯏꯒꯤ ꯂꯩꯃꯤꯟꯅꯔꯤꯕ ꯂꯣꯟ ꯃꯥꯟꯅꯕ, ꯃꯥꯟꯅꯗꯕ ꯐꯤꯖꯦꯠ ꯆꯥꯛꯁꯨ ꯂꯣꯏꯅꯃꯛ ꯃꯥꯟꯅꯔꯕ, ꯑꯗꯨꯒ ꯇꯥꯡꯈꯨꯜ ꯏꯆꯤꯟ ꯏꯅꯥꯎ ꯑꯣꯏꯒꯦꯔꯥ, ꯀꯥꯡꯂꯨꯞ 34, 35ꯁꯤ ꯃꯁꯤꯅ ꯃꯇꯝ ꯈꯨꯗꯤꯡꯃꯛꯇ ꯏꯀꯥꯏ ꯈꯨꯝꯅꯕ ꯎꯠꯅꯩ, ꯎꯠꯆꯩ꯫ ꯇꯧꯕꯇꯕꯨ ꯃꯅꯤꯄꯨꯔ ꯀꯥꯏꯅꯕ ꯍꯣꯠꯅꯔꯛꯄ ꯇꯥꯔꯒꯗꯤ ꯀꯥꯏꯅꯕ ꯍꯣꯠꯅꯔꯛꯄ ꯃꯤꯑꯣꯏ ꯑꯗꯣ ꯑꯦꯅꯤ ꯐꯨꯔꯨꯞ ꯖꯥꯇꯤ ꯑꯣꯏꯕ ꯃꯔꯨ ꯌꯦꯡꯗꯕ ꯑꯩꯈꯣꯏꯒꯤ ꯃꯅꯤꯄꯨꯔꯒꯤ ꯑꯣꯏꯅꯗꯤ ꯌꯦꯡꯅꯕꯅꯤ ꯍꯥꯏꯅ ꯑꯩꯈꯣꯏꯅ ꯂꯧꯏ꯫ ꯑꯃꯗꯤ ꯃꯇꯝ ꯄꯨꯝꯅꯃꯛꯇ ꯑꯆꯨꯝꯕꯒꯤꯗꯃꯛꯇ ꯐꯨꯔꯨꯞ ꯈꯨꯗꯤꯡꯃꯛꯇ ꯁꯄꯣꯔꯠ ꯇꯧꯗꯨꯅ ꯂꯣꯏꯅ ꯍꯥꯏꯖꯩ꯫ ꯑꯩꯈꯣꯏꯅ ꯅꯤꯡꯖꯩ, ꯑꯩꯈꯣꯏꯅ ꯂꯥꯎꯖꯩ꯫ ꯑꯗꯨꯕꯨ ꯃꯤꯑꯣꯏꯕ ꯄꯣꯛꯄꯅꯤꯅ ꯑꯆꯧꯕ ꯑꯣꯏꯅꯤꯡꯕ, ꯈꯣꯡꯗꯥꯅꯤꯡꯕ, ꯑꯗꯒꯤ ꯂꯩꯉꯥꯛꯀ ꯃꯔꯤ ꯂꯩꯅꯅꯤꯡꯕ, ꯁꯤꯁꯨ ꯑꯆꯧ ꯑꯆꯧꯕ ꯀꯌꯥ ꯑꯃ ꯂꯩꯈꯤꯕ, ꯇꯧꯕꯇꯕꯨ ꯊꯕꯛꯇꯤ ꯄꯥꯡꯊꯣꯛꯇꯕ꯫ ꯑꯗꯨꯕꯨ ꯏꯆꯦ ꯏꯆꯥ ꯏꯆꯦ ꯄꯥꯡꯒꯤ ꯌꯥꯝꯅ ꯅꯛꯅꯅ ꯑꯇꯣꯞ ꯑꯇꯣꯞꯄꯗꯁꯨ ꯂꯩꯇꯦ ꯍꯥꯏꯕꯒꯤ ꯈꯨꯗꯝ ꯑꯃ ꯑꯩꯈꯣꯏꯒꯤ ꯇꯣꯜ ꯑꯣꯏꯔꯛꯀꯦ ꯑꯃꯗꯤ ꯄꯤꯖꯒꯦ꯫ ꯃꯗꯨꯗꯤ ꯍꯟꯗꯛ ꯁꯉꯥꯏ ꯐꯦꯁꯇꯤꯚꯦꯜꯗ ꯃꯤꯇꯩ ꯏꯆꯥꯕꯨ ꯃꯌꯥꯝ ꯄꯨꯟꯅ ꯕꯣꯏꯀꯣꯠ ꯇꯧꯗꯅ ꯆꯠꯈꯤꯗꯕ ꯃꯇꯝꯗ ꯃꯤꯇꯩ ꯄꯥꯉꯜ ꯀꯌꯥ ꯆꯠꯂꯨꯕꯅꯤ꯫ ꯃꯤꯇꯩ ꯄꯥꯉꯜ ꯃꯁꯨꯃꯥꯏꯅ ꯄꯨꯟꯅ ꯃꯌꯥꯝꯒꯤ ꯃꯅꯤꯄꯨꯔ ꯀꯟꯅꯕ ꯄ꯭ꯔꯣꯒ꯭ꯔꯥꯝ ꯇꯧꯔꯛꯄ ꯇꯥꯔꯒꯗꯤ ꯃꯤꯇꯩ ꯄꯥꯉꯜꯁꯨ ꯑꯗꯨꯃꯛ ꯇꯨꯡ ꯏꯜꯂꯛꯀꯅꯤ ꯍꯥꯏꯕ ꯂꯥꯏꯔꯕ ꯈꯨꯗꯝ ꯑꯃꯅꯤ ꯍꯥꯏꯕ ꯍꯥꯏꯖꯔꯤ꯫ ꯑꯗꯨꯅ ꯃꯦꯖꯣꯔꯤꯇꯤ ꯑꯣꯏꯔꯤꯕ ꯐꯨꯔꯨꯞꯁꯤꯡꯅ ꯑꯩꯈꯣꯏ ꯈꯛꯅ ꯃꯅꯤꯄꯨꯔ ꯀꯟꯕ ꯉꯝꯒꯗ꯭ꯔꯥ ꯉꯝꯃꯣꯏꯗ꯭ꯔꯥ ꯍꯥꯏꯕꯁꯤ ꯇꯠꯇꯅ ꯍꯪꯅꯕ ꯃꯊꯧ ꯇꯥꯏ꯫ ꯃꯗꯨꯒꯤ ꯃꯇꯨꯡ ꯏꯟꯅ ꯂꯩꯃꯤꯟꯅꯔꯤꯕ ꯑꯇꯩ ꯐꯨꯔꯨꯞꯁꯤꯡꯗꯁꯨ ꯋꯥ ꯉꯥꯡꯕ ꯗꯔꯀꯥꯔ ꯑꯣꯏ꯫ ꯇꯧꯕꯇꯕꯨ ꯃꯤꯇꯩ ꯏꯅꯥꯎꯁꯤꯡꯅ ꯍꯥꯟꯅꯗꯒꯤ ꯍꯧꯅ ꯑꯃꯗꯤ ꯄꯨꯛꯆꯦꯜ ꯆꯥꯎꯏ, ꯂꯣꯏꯅꯅ ꯏꯔꯝꯗꯝ ꯑꯁꯤꯗ ꯂꯩꯕ ꯄꯤꯛꯈ꯭ꯔꯕ ꯐꯨꯔꯨꯞ ꯑꯁꯤꯒꯤ ꯃꯤꯇꯩ ꯄꯥꯉꯜꯒꯤ ꯁꯦꯝꯕ ꯑꯣꯏꯍꯟꯈꯤꯕ ꯑꯃꯗꯤ ꯏꯁꯥ ꯀꯩꯁꯤꯡ ꯃꯇꯝ ꯑꯃꯗ ꯅꯤꯡꯁꯤꯡꯕ ꯉꯝꯕ ꯑꯗꯨꯒꯨꯝꯕ ꯁꯦꯝ ꯑꯣꯏꯔꯝꯂꯤꯕ ꯇꯣꯉꯥꯟ ꯇꯣꯉꯥꯟꯕ ꯑꯃꯗꯤ ꯃꯤꯇꯩ ꯏꯅꯥꯎ ꯄꯨꯛꯆꯦꯜ ꯄꯤꯛꯇꯦ, ꯀꯠꯊꯣꯛꯄꯗ ꯑꯍꯛꯄ ꯂꯩꯇꯦ ꯍꯥꯏꯕꯒꯤ ꯈꯨꯗꯝ ꯑꯃꯅꯤ ꯍꯥꯏꯕꯁꯤ ꯑꯩꯈꯣꯏꯅ ꯃꯁꯤꯅ ꯇꯧꯕ ꯉꯝꯃꯣꯏ꯫ ꯇꯧꯕꯇꯕꯨ ꯍꯧꯖꯤꯛꯇꯤ ꯂꯨꯞ ꯈꯔ ꯅꯠꯇ꯭ꯔꯒ ꯃꯤꯑꯣꯏ ꯈꯔ ꯊꯣꯛꯂꯛꯂꯦ꯫ ꯊꯣꯛꯂꯛꯂꯕ ꯃꯇꯧ ꯀꯔꯝꯅ ꯃꯔꯨ ꯑꯣꯏꯅ ꯂꯤꯠꯀꯗꯕꯒꯦ ꯍꯥꯏꯕ ꯑꯁꯤ ꯃꯅꯤꯄꯨꯔꯗ ꯂꯩꯕ CSO ꯑꯆꯧꯕꯁꯤꯡ, ꯃꯔꯨꯑꯣꯏꯅ ꯃꯤꯇꯩ ꯏꯅꯥꯎꯁꯤꯡꯒꯤ, ꯅꯥꯒꯥ ꯏꯅꯥꯎꯁꯤꯡꯒꯤ, ꯃꯤꯇꯩ ꯃꯆꯥꯁꯤꯡꯒꯤ ꯂꯣꯏꯅꯃꯛ ꯐꯠꯇꯕꯒꯤ ꯄ꯭ꯂꯦꯠꯐꯣꯝ ꯑꯃ ꯁꯦꯝꯕ ꯇꯉꯥꯏ ꯐꯗꯕ꯭ꯔꯥ ꯍꯥꯏꯅ ꯂꯧꯕꯁꯤꯅ ꯈꯟꯖꯕꯗꯒꯤ ꯉꯁꯤ ꯃꯅꯤꯄꯨꯔ ꯈꯨꯗꯤꯡꯃꯛꯅ ꯊꯧꯗꯥꯡ ꯂꯧꯗꯨꯅ ꯑꯩꯈꯣꯏꯅ ꯇꯤꯝ ꯑꯁꯤ ꯊꯝꯃꯒ ꯑꯩꯈꯣꯏ ꯀꯟꯚꯦꯟꯁꯟ ꯑꯁꯤ ꯄꯥꯡꯊꯣꯛꯆꯕꯅꯤ꯫ ꯑꯃꯗꯤ ꯉꯁꯤꯒꯤ ꯃꯇꯝ ꯑꯆꯤꯟꯕ ꯀꯌꯥ ꯀꯥꯏꯊꯣꯛꯇꯨꯅ ꯂꯦꯡꯕꯤꯔꯛꯏꯕ ꯃꯤꯡ ꯄꯟꯕ ꯄꯟꯗ ꯍꯥꯏꯔꯤꯕꯗ ꯂꯥꯛꯄꯤꯕ ꯈ꯭ꯋꯥꯏ ꯇꯔꯥꯃꯨꯛꯁꯨ ꯇꯦꯟꯗꯕ ꯃꯅꯤꯄꯨꯔꯒꯤ ꯃꯥꯏꯀꯩꯗꯒꯤ ꯊꯋꯥꯏ ꯍꯛꯆꯥꯡ ꯌꯥꯎꯅ ꯎꯠꯆꯕ ꯃꯇꯝ ꯄꯨꯝꯅꯃꯛꯇ ꯃꯤꯌꯥꯝꯒꯤꯗꯃꯛꯇ ꯃꯤꯌꯥꯝꯅ ꯁꯄꯣꯔꯠ ꯄꯤꯔꯤꯕ ꯇꯦꯟꯗꯕꯒꯤ ꯃꯤꯇꯤꯁꯤꯡꯒꯤ ꯋꯥꯔꯤ ꯆꯦꯟꯕꯗ ꯃꯅꯤꯄꯨꯔꯒꯤ ꯑꯄꯨꯟꯕ ꯁꯛꯇꯝ ꯄꯤꯔꯤꯕ ꯑꯃꯗꯤ ꯂꯩꯃꯤꯟꯅꯔꯤꯕ ꯑꯁꯤꯗ ꯁꯤꯡꯅꯔꯛꯄꯗ ꯑꯆꯨꯝꯕꯒꯤꯗꯃꯛ, ꯏꯃꯥ ꯂꯩꯕꯥꯛꯀꯤꯗꯃꯛ, ꯏꯆꯦ ꯏꯆꯟ ꯀꯌꯥꯒꯤ ꯃꯤꯔꯥꯡ ꯀꯣꯛꯅꯕꯒꯤꯗꯃꯛ ꯂꯦꯞꯄꯤ ꯍꯥꯏꯕꯁꯤꯃ ꯊꯃꯣꯏ ꯁꯦꯡꯅ ꯑꯩꯈꯣꯏꯅ ꯍꯥꯏꯖꯔꯤ꯫ ꯑꯃꯗꯤ ꯃꯤꯌꯥꯝꯅꯁꯨ ꯄꯥꯡꯊꯣꯛꯄꯤꯌꯨ꯫ ꯍꯧꯖꯤꯛ ꯃꯅꯤꯄꯨꯔꯗ ꯆꯠꯅꯕꯤ ꯑꯃ ꯂꯩꯔꯤ꯫ ꯀꯔꯤꯅꯣ ꯍꯥꯏꯕ ꯃꯇꯝꯗ ꯈꯨꯟꯅꯥꯏꯁꯤ ꯃꯤꯑꯣꯏ 100 ꯂꯩꯔꯒꯁꯨ ꯊꯕꯛ ꯇꯧꯕ ꯉꯝꯗꯕ, ꯑꯗꯨꯒ ꯀꯔꯤꯒꯨꯝꯕ ꯏꯔꯥꯡ ꯑꯃ ꯊꯣꯛꯄꯗꯅ ꯃꯌꯥꯝꯗꯒꯤ ꯃꯇꯦꯡ ꯑꯣꯏꯔꯣ, ꯃꯈꯣꯏ ꯃꯈꯣꯏꯒꯤ ꯈꯥꯏꯖꯤꯟꯅꯔꯒꯁꯨ ꯑꯣꯏꯔꯣ, ꯃꯤꯗꯨ ꯃꯁꯤꯡ ꯌꯥꯝꯅ ꯃꯌꯥꯝꯗꯨ ꯃꯗꯨꯒꯤ ꯏꯀꯥꯏ ꯈꯨꯝꯅꯕ ꯐꯪꯕ, ꯑꯗꯨꯒ ꯊꯕꯛ ꯌꯥꯝꯅ ꯇꯧꯕ ꯉꯝꯗꯕ, ꯃꯤꯁꯤꯡ ꯌꯥꯝꯗꯕ ꯂꯨꯞꯁꯤꯅ ꯀꯔꯤꯒꯨꯝꯕ ꯊꯕꯛ ꯑꯄꯥꯝꯕ ꯀꯌꯥ ꯑꯃ ꯇꯧꯔꯁꯨ ꯁꯤꯡꯒꯠꯄꯤꯗꯕ, ꯀꯜꯆꯔ ꯃꯣꯏꯒꯤ ꯀꯜꯆꯔ ꯍꯥꯏꯕ ꯂꯩꯕ ꯑꯁꯤꯗꯒꯤ ꯃꯔꯝ ꯑꯣꯏꯅ ꯇꯉꯥꯏ ꯐꯗꯕ ꯍꯥꯏꯅ ꯈꯜꯂꯤ꯫ ꯑꯗꯨꯅ ꯂꯦꯝꯅꯕꯒꯤ ꯃꯅꯤꯄꯨꯔꯒꯤ ꯃꯤꯑꯣꯏꯁꯤꯡ ꯈꯔꯅ ꯃꯁꯤ ꯃꯔꯨ ꯑꯣꯏꯅ ꯃꯩꯇꯩ ꯏꯅꯥꯎꯁꯤꯡꯗ ꯑꯩꯍꯥꯛꯀꯤ ꯑꯁꯤ ꯑꯄꯤꯜ ꯑꯃꯗꯤ ꯍꯥꯏꯖꯅꯤꯡꯉꯤꯕꯗꯤ ꯃꯤꯑꯣꯏ ꯀꯌꯥ ꯈꯪꯅꯤꯡꯕ ꯇꯥꯔꯒꯁꯨ ꯑꯩꯈꯣꯏꯒꯤ ꯕꯥꯏꯑꯣꯗꯥꯇꯥꯁꯤꯡꯗ ꯌꯦꯡꯕꯤꯕ ꯌꯥꯒꯅꯤ꯫ ꯑꯃꯗꯤ ꯍꯥꯏꯔꯤꯕꯁꯤꯡ ꯑꯁꯤ ꯃꯤꯇꯩ ꯏꯅꯥꯎꯁꯤꯡꯒꯤ ꯃꯔꯛꯇꯒꯤ ꯇꯣꯈꯤꯜ ꯑꯣꯏꯅ ꯂꯥꯛꯂꯒ ꯂꯝꯖꯦꯜ ꯑꯃ ꯌꯧꯔꯕ ꯄꯤ.ꯑꯥꯏ. ꯃꯔꯤꯋꯥ ꯉꯁꯤ ꯃꯍꯥꯛꯀꯤ ꯃꯔꯥꯜ ꯈꯪꯍꯧꯗꯕ ꯑꯃꯗꯒꯤ ꯃꯐꯝ ꯑꯁꯤꯗ ꯂꯥꯏꯁꯤꯜꯂꯛꯄ ꯃꯇꯝꯗ ꯃꯍꯥꯛꯀꯤ ꯂꯝꯖꯦꯜ ꯂꯝꯇꯥꯛꯇ ꯑꯩꯈꯣꯏ ꯆꯪꯁꯤꯜꯂꯤꯕꯅꯤ꯫ ꯑꯃꯗꯤ ꯑꯇꯣꯞ ꯑꯇꯣꯞꯄꯗꯁꯨ ꯑꯩꯈꯣꯏ ꯂꯨꯆꯤꯡꯕꯤ ꯄꯨꯂꯤꯁ ꯑꯣꯏꯅ ꯇꯥꯛꯄꯤ ꯇꯝꯕꯤꯔꯒ ꯆꯪꯁꯤꯜꯂꯤꯕ ꯂꯨꯞ ꯑꯃꯅꯤ ꯍꯥꯏꯕꯁꯤ ꯃꯌꯥꯝꯅ ꯈꯪꯕꯤꯌꯨ꯫ ꯃꯤꯑꯣꯏ 100 ꯑꯆꯧꯕ ꯊꯧꯗꯥꯡ ꯂꯧꯕ ꯉꯝꯒꯅꯤ ꯍꯥꯏꯕꯁꯤꯃ ꯑꯩꯈꯣꯏ ꯊꯥꯖꯕ ꯂꯩ꯫ ꯃꯔꯝꯗꯤ KMWꯗ ꯃꯁꯤꯡ ꯌꯥꯝꯗꯕꯅ ꯑꯩꯈꯣꯏ ꯇꯁꯦꯡꯅ ꯑꯗꯨꯝ ꯍꯥꯏꯔꯕꯗ 67 ꯈꯛꯇꯅꯤ꯫ ꯃꯁꯤꯗ ꯏꯅꯥꯎꯁꯤꯡꯁꯨ ꯌꯥꯎꯔꯤ꯫ ꯑꯗꯨ ꯃꯇꯝ ꯑꯃꯒꯤ ꯃꯃꯥꯡꯗ ꯑꯩꯈꯣꯏ ꯀꯨꯀꯤ ꯏꯅꯥꯎꯁꯤꯡꯁꯨ ꯌꯥꯎꯔꯤ꯫ ꯑꯗꯨꯕꯨ ꯍꯥꯏꯔꯤꯕ ꯑꯩꯈꯣꯏ ꯃꯅꯤꯄꯨꯔ ꯊꯨꯒꯥꯏꯕꯗ ꯃꯤꯑꯣꯏ ꯑꯃꯠꯇꯒ KMW ꯍꯥꯏꯕ ꯀꯪꯂꯩꯄꯥꯛ ꯃꯅꯤꯄꯨꯔ ꯌꯨꯅꯤꯌꯟ ꯑꯣꯔꯒꯅꯥꯏꯖꯦꯁꯟ ꯃꯅꯤꯄꯨꯔꯒ ꯀꯩꯗꯧꯅꯨꯡꯗ ꯃꯅꯤꯄꯨꯔꯒꯤ ꯑꯄꯨꯟꯕꯒꯤ ꯁꯛꯇꯝꯗ ꯁꯤꯖꯤꯟꯅꯕ ꯃꯤꯑꯣꯏ ꯑꯃꯠꯇꯒ ꯈꯨꯠꯁꯝꯅꯔꯣꯏ ꯑꯃꯗꯤ ꯃꯈꯣꯏꯗ ꯁꯄꯣꯔꯠ ꯄꯤꯔꯣꯏ꯫ ꯇꯨꯡ ꯇꯥꯔꯛꯄꯗꯁꯨ ꯉꯁꯤ ꯂꯦꯡꯕꯤꯔꯤꯕ ꯁꯨꯃꯥꯏꯅ ꯚꯥꯏ 10 ꯑꯩꯈꯣꯏ ꯚꯥꯏ ꯄꯨꯝꯅꯃꯛ ꯂꯧꯁꯤꯟꯖꯔꯒ ꯉꯥꯡꯅꯤꯡꯕ ꯍꯪꯅꯤꯡꯕ ꯄꯨꯝꯅꯃꯛ ꯑꯩꯈꯣꯏꯒꯤ ꯉꯁꯤꯒꯤ ꯂꯥꯏꯔꯤꯛ ꯑꯣꯏꯕ ꯑꯩꯈꯣꯏ ꯇꯥꯛꯄꯤ ꯇꯝꯕꯤꯕ ꯈꯨꯗꯤꯡꯃꯛꯅꯁꯨ ꯁꯤꯌꯥꯔ ꯇꯧꯕꯤꯔꯣ꯫ ꯑꯩꯈꯣꯏ ꯄꯨꯝꯅꯃꯛ ꯂꯧꯁꯤꯟꯖꯔꯒ KMW ꯃꯅꯤꯄꯨꯔꯒꯤ ꯄꯥꯏꯈꯠꯂꯛꯄꯗ ꯃꯌꯥꯝꯅ ꯍꯦꯟꯅ ꯍꯦꯟꯅ ꯁꯄꯣꯔꯠ ꯄꯤꯕꯤꯌꯨ ꯑꯃꯗꯤ ꯏꯔꯝꯗꯝꯒꯤꯗꯃꯛ ꯊꯋꯥꯏ ꯌꯥꯎꯅ ꯂꯥꯛꯄꯤꯕꯗ KMWꯒꯤ ꯊꯧꯃꯤ ꯀꯌꯥꯁꯨ ꯉꯥꯛꯊꯣꯛꯄ ꯉꯝꯒꯅꯤ ꯍꯥꯏꯕꯁꯤ ꯍꯥꯏꯖꯕ ꯂꯣꯏꯅꯅ ꯀꯪꯂꯩꯄꯥꯛ ꯏꯃꯥꯅ ꯌꯥꯏꯐꯔꯦ, ꯀꯪꯂꯩꯄꯥꯛ ꯏꯔꯝꯗꯝꯅ ꯌꯥꯏꯐꯔꯦ, ꯀꯪꯂꯩꯄꯥꯛ ꯑꯄꯨꯟꯕꯁꯤꯅ ꯌꯥꯏꯐꯔꯦ, KMWꯅ ꯌꯥꯏꯐꯔꯦ ꯍꯥꯏꯕ ꯃꯇꯥꯡꯁꯤꯗ ꯃꯥꯡꯖꯤꯜ ꯇꯦꯟꯁꯤꯟꯖꯔꯤ꯫ Thank you. ꯆꯍꯤ 50 ꯍꯦꯟꯅ ꯊꯕꯛ ꯀꯌꯥ ꯑꯃ ꯇꯧꯗꯨꯅ ꯂꯥꯛꯂꯤꯕ ꯍꯧꯖꯤꯛꯁꯨ ꯇꯣꯉꯥꯟ ꯇꯣꯉꯥꯟꯕ ꯂꯝꯁꯤꯡꯗ ꯑꯣꯖꯥꯅ ꯊꯕꯛ ꯊꯧꯗꯥꯡ ꯀꯌꯥ ꯇꯧꯕꯤꯔꯤ꯫ ꯃꯁꯤꯗ ꯅꯠꯇꯅ ꯑꯦꯊꯂꯦꯠꯇꯒꯤ ꯃꯤꯑꯣꯏ 700 ꯊꯕꯛ ꯐꯪꯕ ꯉꯝꯂꯦ꯫ ꯑꯣꯖꯥ ꯑꯁꯤꯕꯨ ꯑꯩꯈꯣꯏ ꯏꯀꯥꯏ ꯈꯨꯝꯅꯕ ꯎꯠꯆꯕ And he received various awards. Then Science Teacher Guide, 1989, Education Department, then Educationist Award, New Delhi, Railway of India Award, Dubai, Bharat Jyoti Puraskar Award, New Delhi, Rajiv Gandhi Education Excellence Award, New Delhi, Indian Education Award, New Delhi, National Academy Award for Inspired. ꯑꯣꯖꯥ ꯑꯁꯤꯕꯨ, ꯑꯣꯖꯥ ꯑꯁꯤꯒꯤ ꯈꯔ ꯇꯧꯕ ꯑꯦꯋꯥꯔꯗ ꯈꯨꯗꯤꯡ, ꯁꯦꯅꯤꯌꯔ ꯁꯤꯇꯤꯖꯦꯟ ꯑꯦꯋꯥꯔꯗ ꯑꯁꯤ ꯈꯨꯗꯣꯜ ꯇꯝꯕꯤꯅꯕꯒꯤꯗꯃꯛꯇ ꯄꯨꯊꯣꯛꯆꯔꯤ꯫ ꯑꯣꯖꯥ ꯃꯣꯍꯝꯃꯗ ꯏꯁꯂꯥꯝ, ꯄ꯭ꯔꯣꯖꯦꯛ ꯑꯣꯐꯤꯁꯥꯔ, WWF ꯕꯣꯔꯗ꯫